ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ JM ꯁꯩꯒꯨꯔꯖꯝꯅ ꯇꯔꯥꯝꯅ ꯑꯣꯛꯆꯕ ꯀꯣꯛꯂꯣꯟꯅ ꯈꯨꯔꯨꯝꯖꯔꯤ꯫ ꯏꯟꯁꯄꯦꯛꯇꯔ ꯇꯌꯥꯏ, ꯈ꯭ꯋꯥꯏꯗꯒꯤ ꯁꯥꯡꯕ ꯃꯣꯅꯣꯗ꯭ꯔꯃꯥ, ꯀ꯭ꯔꯥꯏꯝꯗ ꯌꯨꯝꯐꯝ ꯑꯣꯏꯕ, ꯂꯣꯏꯅꯅ ꯅꯨꯡꯁꯤ ꯅꯨꯡꯉꯣꯜ, ꯏꯃꯨꯡ ꯃꯅꯨꯡ, ꯊꯧꯗꯣꯛ ꯋꯥꯊꯣꯛ, ꯆꯠꯅꯕꯤ, ꯂꯣꯟꯆꯠ, ꯊꯧꯒꯜꯂꯣꯟ, ꯂꯥꯏꯁꯨ ꯄꯨꯝꯅꯃꯛ ꯌꯥꯎꯔꯕ ꯄꯔꯤꯡ ꯑꯃꯅꯤ꯫ ꯉꯁꯤꯒꯤ ꯇꯥꯡꯀꯛꯇ 1459ꯁꯨꯕ ꯇꯥꯡꯀꯛ, ꯂꯣꯏꯅꯅ ꯆꯠꯊꯖꯔꯛꯂꯤꯕ ꯊꯥꯖꯕ ꯇꯥꯡꯀꯛ ꯑꯁꯤꯒꯤꯅ ꯃꯉꯥꯁꯨꯕ꯫ ꯃꯃꯥꯡꯗ ꯇꯥꯕꯤꯈ꯭ꯔꯦ ꯃꯗꯨꯗꯤ ꯑꯃꯔ ꯖꯦꯜꯗꯒꯤ ꯄꯦꯔꯣꯜꯗ ꯊꯣꯛꯂꯛꯇꯨꯅ ꯊꯥ 3ꯒꯤꯗꯃꯛ ꯃꯍꯥꯛ ꯌꯨꯝꯗ ꯂꯩꯔꯝꯃꯤ꯫ ꯃꯇꯝ ꯑꯗꯨꯗ ꯃꯍꯥꯛꯀꯤ ꯃꯃꯥꯟꯅꯕ ꯅꯥꯎꯕꯅ ꯁꯟꯙ꯭ꯌꯥ ꯀꯧꯕꯤ ꯅꯨꯄꯤ ꯑꯃꯒ ꯈꯪꯅꯅꯕ ꯀꯟꯅ ꯁꯤꯜꯂꯝꯃꯤ꯫ ꯑꯃꯔꯣꯝꯗ ꯁꯟꯙ꯭ꯌꯥ ꯂꯩꯀꯥꯏ ꯑꯗꯨꯗ ꯂꯩꯕ ꯚꯨꯕꯣꯟꯅ ꯃꯤꯠꯌꯦꯡ ꯀꯥꯔꯟ ꯆꯠꯂꯝꯃꯤ꯫ ꯑꯃꯔꯣꯝꯗ ꯖꯦꯜꯗ IGP ꯂꯣꯏꯅꯅ ꯗꯦꯕꯤꯗ, ꯃꯗꯨ ꯈꯛꯇ ꯅꯠꯇꯅ ꯇꯣꯉꯥꯟ ꯇꯣꯉꯥꯟꯕ ꯏꯟꯁꯄꯦꯛꯇꯔ ꯇꯌꯥꯏꯅ ꯐꯥꯈꯤꯕꯁꯤꯡ ꯖꯦꯜꯗ ꯆꯪꯂꯛꯈꯤꯔꯝꯃꯤ꯫ ꯃꯈꯥ꯫ ꯑꯗꯨꯕꯨ ꯄꯨꯈ꯭ꯔꯤ ꯃꯄꯥꯟ ꯑꯗꯨꯗ ꯑꯗꯨꯝ ꯂꯩꯕꯨꯡ ꯐꯝꯗꯅ ꯅꯈꯣꯏꯅ ꯇꯧꯔꯤꯕꯁꯤꯕꯨ ꯀꯔꯤꯅꯣ? ꯍꯥ? ꯑꯩꯗꯤ ꯄꯥꯝꯗꯦꯅꯦ ꯃꯗꯣ꯫ ꯑꯩ ꯃꯥꯅꯅꯦ ꯊꯕꯛ ꯑꯃ ꯇꯧꯕ, ꯑꯗꯨꯒ ꯃꯗꯨꯒꯤꯗꯃꯛꯇ ꯑꯩꯅ ꯁꯦꯜ ꯊꯥꯗꯕ ꯑꯩ ꯄꯥꯝꯃꯤ꯫ ꯃꯗꯨ ꯅꯠꯇꯗꯅ ꯃꯥꯅ ꯇꯧꯔꯤꯗꯨꯕꯨ, ꯃꯁꯤ ꯁꯨꯝ ꯍꯥꯏꯗꯣꯛꯑꯒꯗ꯭ꯔꯥ ꯈꯪꯗꯦ, ꯀꯔꯤ ꯍꯥꯏꯒꯗꯕꯅꯣ ꯈꯪꯗꯦ, ꯕꯥꯆꯧ꯫ ꯋꯥꯐꯝꯁꯤ, ꯕꯥꯆꯧ, ꯋꯥꯐꯝ ꯑꯃꯈꯛꯇꯤ ꯂꯩ, ꯑꯩꯅ ꯁꯨꯝ ꯈꯪꯖꯕꯗ꯫ ꯋꯥꯐꯝꯁꯤ ꯀꯔꯤꯒꯨꯝꯕ ꯌꯥ ꯇꯥꯔꯒꯗꯤ, ꯕꯥꯆꯧ, ꯃꯁꯤ ꯄꯨꯝꯅꯃꯛꯁꯤ ꯏꯔꯥꯏ ꯂꯥꯏꯒꯗꯕ ꯑꯃꯈꯛꯇꯤ ꯂꯩ꯫ ꯊꯕꯛ ꯇꯧꯕꯁꯨ ꯌꯥꯅꯤ, ꯑꯗꯒꯤꯗꯤ ꯕꯥꯆꯧꯅ ꯍꯥꯏꯕꯗ ꯃꯥꯅ ꯂꯣꯏꯅ ꯏꯟꯒꯅꯤ꯫ ꯀꯔꯤ ꯍꯥꯏꯕ? ꯑꯩꯅ ꯃꯥꯅ ꯄꯥꯝꯕ ꯑꯃ ꯄꯥꯡꯊꯣꯛꯂꯕꯗꯤ ꯑꯩꯅ ꯍꯥꯏꯕꯗꯤ ꯌꯥꯒꯗꯧꯕ ꯂꯩ ꯍꯥꯏꯕ? ꯕꯥꯆꯧ, ꯑꯗꯨꯗꯤ ꯁꯣꯏꯗ꯭ꯔꯦ꯫ ꯃꯗꯨꯗꯤ ꯍꯦꯛꯇ 100% ꯐꯂꯥꯡꯗ ꯂꯩꯇꯨꯝ ꯊꯥꯕꯒ ꯆꯞ ꯃꯥꯟꯅꯒꯗꯧꯔꯤꯕꯅꯤ꯫ ꯀꯔꯤ ꯋꯥꯅꯣꯅꯦ ꯍꯥꯏꯌꯨꯅꯦ? ꯀꯔꯤ ꯋꯥꯅꯣ? ꯑꯇꯩ ꯀꯔꯤꯁꯨꯕꯨꯗꯤ ꯅꯠꯇꯦꯗ꯫ ꯁꯤꯗꯩꯗ ꯑꯩꯈꯣꯏꯒꯤ ꯑꯋꯥꯡ ꯂꯩꯀꯥꯏꯗ ꯂꯩꯕ ꯑꯩꯈꯣꯏꯒꯤ ꯁꯟꯙ꯭ꯌꯥ ꯔꯥꯅꯤ꯫ ꯁꯟꯙ꯭ꯌꯥ ꯔꯥꯅꯤ ꯍꯥꯏꯕꯗꯤ? ꯍꯟꯗꯛꯇ ꯃꯄꯥꯟ ꯂꯝꯗꯒꯤ ꯂꯥꯏꯔꯤꯛ ꯇꯝꯃꯨꯔꯒ ꯍꯜꯂꯛꯈꯤꯕ, ꯀꯩꯅꯣꯒꯤ, ꯊꯣꯛꯆꯣꯝꯒꯤ ꯅꯣꯗꯤꯌꯥ ꯆꯥꯟꯒꯤ ꯃꯆꯥꯅꯨꯄꯤ꯫ ꯅꯣꯗꯤꯌꯥ ꯆꯥꯟ? ꯀꯔꯤ? ꯑꯗꯨꯒ ꯃꯥꯒꯤ ꯂꯣꯏꯅꯕꯤ ꯁꯛ ꯏꯇꯥꯛ ꯇꯥꯛꯈꯠꯄꯤ ꯀꯔꯤ? ꯃꯪꯂꯦꯝꯕꯤ ꯍꯥꯏꯗꯨꯔꯣ? ꯃꯥꯅꯤ, ꯃꯥꯅꯤ꯫ ꯃꯪꯂꯦꯝꯕꯤꯒꯤ ꯃꯆꯥꯅꯨꯄꯤ ꯁꯟꯙ꯭ꯌꯥ ꯔꯥꯅꯤ꯫ ꯃꯗꯨ ꯑꯩꯈꯣꯏꯒꯤ ꯏꯇꯥꯎꯅ, ꯃꯥꯅ ꯈꯣꯏꯗꯥꯖꯕ ꯍꯥꯏꯒꯗ꯭ꯔꯥ? ꯈꯣꯏꯗꯥꯖꯕꯗꯨꯅ ꯃꯔꯝ ꯑꯣꯏꯔꯀꯥꯟꯗ ꯋꯥꯐꯝꯁꯤ ꯀꯔꯤꯒꯨꯝꯕ ꯄꯥꯕꯨꯡ ꯍꯣꯏꯅꯒ ꯍꯥꯏꯅ ꯁꯤꯡꯅꯗꯅ ꯀꯔꯤ ꯀꯔꯤꯅꯣ ꯁꯤꯟꯕꯤꯔꯕꯗꯤ, ꯃꯁꯤ ꯃꯥꯅ ꯍꯦꯛꯇ ꯍꯔꯥꯎꯖꯒꯗꯕ, ꯑꯁ, ꯍꯥꯏꯔꯨꯕꯗꯤ ꯍꯦꯛꯇ ꯌꯥꯔꯛꯀꯗꯕꯖꯥꯠꯅꯤ꯫ ꯑꯗꯒꯤꯗꯤ ꯊꯕꯛ ꯁꯤ ꯇꯧ, ꯁꯤ ꯇꯧ ꯀꯥꯏ ꯍꯥꯏꯕꯗ ꯂꯣꯏꯅ ꯌꯥꯒꯗꯧꯕ ꯑꯗꯨꯒꯨꯝꯕ ꯈꯔ ꯂꯩꯕ꯫ ꯀꯔꯤ ꯍꯥꯏꯕ? ꯅꯣꯗꯤꯌꯥꯆꯥꯟꯒꯤ ꯃꯆꯥꯅꯨꯄꯤ ꯃꯁꯛ ꯐꯖꯕꯤ ꯑꯃ ꯂꯩꯕꯗꯨ ꯃꯥꯅ ꯄꯥꯝꯃꯤ ꯍꯥꯏꯕ? ꯍꯩ, ꯑꯗꯨꯒꯤꯔꯅꯦ ꯃꯥꯅ ꯂꯨꯝꯗꯅ ꯅꯍꯥꯟꯗꯒꯤ ꯄꯨꯈ꯭ꯔꯤ ꯃꯄꯥꯟꯗꯨꯗ ꯂꯩꯔꯤꯕꯗꯨꯕꯨ? ꯍꯥ? ꯑꯗꯨꯒꯤꯔꯅꯦ? ꯕꯥꯆꯧ, ꯑꯗꯨꯒꯤꯅꯤ꯫ ꯑꯌꯥꯝꯕꯗꯤ ꯉꯁꯤꯗꯤ ꯍꯦꯛꯇ ꯍꯥꯏꯗꯣꯛꯆꯔꯦ, ꯕꯥꯆꯧ꯫ ꯊꯧꯒꯜꯂꯣꯟ ꯕꯦꯕꯥꯔ ꯀꯥꯏꯅ ꯋꯥꯔꯧꯕꯤꯕ ꯌꯥꯗꯦ꯫ ꯍꯩ, ꯍꯩ, ꯍꯩ꯫ ꯑꯗꯨꯗꯤ ꯑꯩ ꯃꯄꯥꯗ ꯋꯥꯔꯤ ꯁꯥꯒꯦ꯫ ꯃꯥꯅ ꯑꯗꯨꯒꯨꯝꯕ ꯂꯩ ꯈꯪꯂꯕꯗꯤ ꯑꯩꯅ ꯅꯍꯥꯟꯅ ꯀꯣꯛ ꯍꯥꯏꯔꯒ ꯂꯣꯏꯔꯦꯗꯅ꯫ ꯑꯦꯍꯦ꯫ ꯃꯄꯥꯗꯨ ꯈꯔꯗꯤ ꯇꯣꯅꯥꯟꯕꯅꯤ꯫ ꯅꯨꯡꯉꯥꯏ ꯌꯥꯏꯐꯅ ꯍꯧꯔꯛꯄꯅꯤ꯫ ꯌꯥꯏ꯫ ꯑꯩꯈꯣꯏꯒ ꯁꯪꯒ ꯇꯧꯕ, ꯑꯩꯈꯣꯏꯒ ꯄꯨꯟꯕꯗ ꯅꯣꯞꯀꯗꯕ ꯅꯠꯇꯦ꯫ ꯑꯗꯨꯕꯨ ꯃꯃꯥꯗꯨꯗꯤ ꯈꯖꯤꯛꯇꯪ ꯍꯩꯅꯕꯗꯤ ꯋꯥꯠꯂꯤ꯫ ꯏꯂꯦꯛꯁꯟꯒꯤ ꯃꯇꯝꯗ ꯀꯔꯤꯅꯣ ꯀꯔꯤꯅꯣ ꯈꯔ ꯉꯥꯡꯅ ꯂꯥꯎꯅꯈꯤꯕꯁꯨ ꯄꯪꯂꯩ ꯃꯔꯩꯕꯅꯤ꯫ ꯑꯣꯍꯣ, ꯑꯗꯨꯗꯤ ꯅꯈꯣꯏꯅ ꯈꯟꯅꯩ ꯆꯦꯟꯅꯩ ꯍꯥꯏꯔꯤꯕꯁꯤ, ꯄꯥꯕꯨꯡ, ꯑꯗꯨꯒ ꯃꯔꯤ ꯍꯥꯏꯐꯦꯠ ꯂꯩꯅꯩ꯫ ꯁꯣꯝꯗ ꯂꯥꯛꯏꯕ ꯀꯥꯡꯕꯨꯗꯨꯅ ꯑꯦꯇꯦꯛ ꯇꯧꯁꯜꯂꯛꯄꯗꯨꯗ ꯁꯣꯝꯗꯒꯤ ꯑꯃꯨꯛ ꯗꯤꯐꯦꯟ ꯇꯧꯅꯅꯕ ꯗꯤꯐꯦꯟꯗꯔ ꯑꯣꯏꯅ ꯍꯦꯛꯇ ꯁꯥꯟꯅꯖꯕꯅꯤ꯫ ꯑꯗꯩꯗ ꯈꯣꯠꯂꯧꯕ ꯄꯣꯔꯧꯕ ꯍꯦꯛ ꯅꯨꯡꯁꯤꯖꯕꯗꯨꯒꯤ ꯃꯥꯅ ꯄꯪꯂꯥꯡ ꯂꯥꯡꯖꯕꯗꯨꯒꯤ꯫ ꯃꯔꯛ ꯑꯁꯤꯗ ꯅꯪꯅ ꯀꯥꯡꯂꯝ ꯆꯦꯜꯂꯤꯕꯅꯤꯅꯦ꯫ ꯍꯣꯏ, ꯕꯥꯆꯧ꯫ ꯑꯗꯨꯃꯥꯏꯅ ꯍꯥꯏꯕ ꯇꯥꯔꯦ꯫ ꯀꯥꯡꯂꯝ ꯆꯦꯟꯖꯕ, ꯑꯦꯂꯥꯏꯁ ꯋꯥꯖꯕ, ꯑꯦꯂꯥꯏꯁ ꯃꯁꯨꯡ ꯂꯥꯡꯒꯦꯅ ꯍꯣꯠꯅꯖꯕ꯫ ꯅꯍꯥꯟ ꯑꯗꯨ ꯍꯥꯏꯔꯕꯗꯤ ꯑꯩꯅ ꯃꯄꯥꯗꯨ ꯋꯥꯔꯤ ꯁꯥꯔꯝꯕ ꯌꯥꯕꯅꯤ꯫ ꯑꯗꯨ ꯑꯩ ꯌꯦꯡꯒꯦ꯫ ꯀꯔꯤꯅꯣ ꯑꯩꯅ ꯇꯧꯕ ꯌꯥꯕꯗꯨ? ꯑꯗꯨꯒꯤꯗꯃꯛꯇꯗꯤ ꯋꯥꯔꯨꯅꯨ ꯍꯥꯏꯌꯨꯀꯣ꯫ ꯍꯣꯏ, ꯍꯣꯏ, ꯄꯥꯕꯨꯡ, ꯐꯅꯤ꯫ ꯑꯩ ꯃꯥꯕꯨꯁꯨ ꯈꯔ ꯇꯝꯃꯨ꯫ ꯄꯥꯕꯨꯡ, ꯐꯅꯤ ꯄꯥꯕꯨꯡ꯫ ꯑꯁ, ꯄꯥꯕꯨꯡ, ꯃꯗꯨꯃꯛ ꯍꯦꯛ ꯑꯣꯏꯔꯗꯤ ꯑꯣꯟꯊꯣꯛꯅ ꯅꯨꯡꯉꯥꯏꯖꯈ꯭ꯔꯅꯤ ꯄꯥꯕꯨꯡ꯫ ꯑꯩꯅ ꯍꯥꯏꯔꯤꯕꯁꯤꯅꯤꯅꯦ, ꯃꯄꯥ ꯅꯣꯗꯤꯌꯥꯆꯥꯟꯗꯨ ꯑꯩ ꯃꯍꯧꯁꯥꯗꯤ ꯈꯔ ꯈꯔ ꯀꯧꯅ ꯉꯥꯡꯅꯗꯅ ꯇꯧꯔꯝꯕꯅꯤ꯫ ꯃꯃꯥ ꯃꯪꯂꯦꯝꯕꯤꯗꯨꯗꯤ ꯚꯣꯠꯀꯤ ꯃꯇꯥꯡꯗꯨ, ꯐꯔꯦ, ꯄꯨꯝꯅꯃꯛꯁꯤ ꯍꯧꯈ꯭ꯔꯁꯅꯨ꯫ ꯃꯄꯥꯗꯨ ꯋꯥꯔꯤ ꯁꯥꯟꯅꯔꯒ ꯌꯦꯡꯒꯦ꯫ ꯀꯔꯤꯒꯨꯝꯕ ꯌꯥꯕ ꯇꯥꯔꯒꯗꯤ ꯌꯥꯝꯅ ꯆꯥꯎꯅ ꯙꯨꯝ ꯙꯥꯝ ꯇꯧꯗꯨꯅ ꯍꯣꯡꯂꯒ ꯃꯥꯒꯤ ꯑꯅꯤꯡꯕ ꯊꯨꯡꯅꯕ ꯑꯩꯅ ꯍꯣꯠꯅꯔꯒ ꯂꯣꯏꯔꯦꯗꯅ꯫ ꯃꯗꯨꯒꯤꯕꯨ ꯅꯍꯥꯟꯅ ꯅꯪꯅ ꯀꯣꯛ ꯍꯥꯏꯔꯁꯨ ꯌꯥꯏ꯫ ꯀꯔꯤꯁꯨ ꯅꯠꯇꯕꯗ ꯃꯗꯨꯒꯤꯗꯃꯛ ꯃꯤ ꯈꯠꯅ ꯆꯩꯅꯕ꯫ ꯕꯥꯆꯧ, ꯌꯥꯗꯗꯅ ꯇꯧꯕꯅꯤ꯫ ꯌꯥꯔꯒꯗꯤ ꯅꯨꯄꯤ ꯀꯧꯕꯅꯤꯅ ꯍꯦꯛ ꯊꯦꯝꯅꯧꯗꯅ ꯌꯦꯡꯉꯒ ꯃꯊꯃꯣꯏ ꯄꯦꯠꯅꯅꯕ ꯍꯥꯏꯗꯅ ꯄꯪꯍꯣꯠ ꯍꯣꯠꯅꯖꯕ ꯖꯥꯠꯅꯤ꯫ ꯑꯗꯨꯗ ꯅꯨꯄꯤꯒꯤ ꯍꯧꯅꯕꯤ ꯍꯥꯏꯖꯔꯦ ꯃꯇꯤꯛ ꯆꯥꯎꯊꯣꯛꯄꯒꯤ ꯃꯑꯣꯡꯗ꯫ ꯌꯥꯔꯦ, ꯋꯥꯗꯨ ꯑꯩ ꯃꯈꯥ ꯁꯥꯡꯊꯔꯨꯔꯅꯨ꯫ ꯑꯩ ꯍꯥꯏꯔꯒ ꯃꯄꯥꯗ ꯌꯦꯡꯒꯦ꯫ ꯆꯟꯗ꯭ꯔ ꯁꯤꯡꯒꯤ ꯃꯆꯥꯅꯨꯄꯥ, ꯆꯟꯗ꯭ꯔ ꯁꯤꯡꯒꯤ ꯏꯃꯨꯡ, ꯆꯟꯗ꯭ꯔ ꯁꯤꯡꯒꯤ ꯁꯥꯒꯩꯗ ꯃꯧ ꯑꯣꯏꯌꯨ ꯍꯥꯏꯕꯗ ꯌꯥꯔꯣꯏꯗꯧꯕ ꯀꯔꯤꯒꯤ? ꯑꯗꯨꯒ ꯃꯗꯨꯗ ꯌꯥꯗ꯭ꯔꯕ ꯍꯥꯏꯗꯨꯗꯤ ꯌꯥꯗ꯭ꯔꯕꯗꯨꯅꯤ꯫ ꯃꯈꯨꯠꯇ ꯍꯥꯝꯃꯒ ꯅꯨꯡꯉꯥꯏꯅ ꯂꯩꯖꯧ, ꯅꯨꯡꯉꯥꯏꯅ ꯆꯥꯖꯧ ꯊꯛꯆꯧ ꯂꯩꯖꯧ ꯍꯥꯏꯕꯗ ꯌꯥꯗ꯭ꯔꯕ ꯁꯅꯥ ꯂꯨꯄꯥꯅ ꯃꯈꯣꯡꯗꯒꯤꯅ ꯃꯀꯣꯛ ꯐꯥꯎꯕꯗ ꯁꯤꯅꯤꯡꯕ ꯃꯐꯝꯗ ꯁꯤꯕꯗ ꯃꯅꯤꯡ ꯊꯨꯡꯅ ꯂꯩꯖꯒꯗꯕ꯫ ꯑꯗꯨꯗ ꯌꯥꯗ꯭ꯔꯗꯤ, ꯍꯥ? ꯌꯥꯗ꯭ꯔꯕ ꯍꯥꯏꯗꯨꯅꯤꯗꯅ꯫ ꯑꯩ ꯆꯪꯉꯨ, ꯆꯪꯉꯨ, ꯆꯪꯉꯨ꯫ ꯑꯗꯨꯒ ꯑꯩ ꯍꯥꯏꯒꯦꯀꯣ, ꯈꯠꯅ ꯆꯩꯅꯕ ꯇꯧꯔꯨꯅꯨ꯫ ꯍꯧꯖꯤꯛꯀꯤ ꯃꯇꯝꯁꯤ ꯃꯤ ꯌꯥꯝ ꯐꯠꯇ꯭ꯔꯕꯅꯤ꯫ ꯑꯗꯨꯒ ꯈꯠꯅꯔꯤꯕ ꯃꯤꯁꯤꯡ ꯑꯗꯨ ꯌꯥꯗ ꯌꯥꯗ꯭ꯔꯕꯗꯤ ꯃꯈꯥ ꯇꯥꯅ ꯃꯣꯏꯅ ꯍꯧꯔꯛꯂꯕꯗꯤ ꯅꯪꯒꯤ ꯕꯥꯆꯧꯗ ꯍꯥꯏꯔꯣ꯫ ꯑꯩ ꯑꯗꯨꯝ ꯍꯣꯠꯅꯒꯦꯀꯣ꯫ ꯐꯅꯤ ꯕꯥꯆꯧ꯫ ꯆꯪꯉꯣ, ꯆꯪꯉꯣ, ꯆꯪꯉꯣ꯫ ꯐꯅꯤ ꯕꯥꯆꯧ꯫ ꯏꯇꯥꯎ, ꯏꯇꯥꯎ, ꯏꯇꯥꯎ꯫ ꯁꯤꯒꯤ ꯑꯣꯏꯔꯦ꯫ ꯆꯟꯗ꯭ꯔ ꯁꯤꯡꯅ ꯑꯩꯅ ꯑꯃꯨꯛ ꯊꯣꯛꯆꯣꯝ ꯅꯣꯗꯤꯌꯥꯆꯥꯟꯗ ꯑꯃꯨꯛ ꯍꯥꯏꯖꯕ ꯇꯥꯔꯤꯕ꯫ ꯍꯥꯏꯖꯕ ꯇꯥꯕ꯫ ꯏꯆꯥꯅꯨꯄꯥꯒꯤꯗꯃꯛ ꯍꯥꯏꯖꯕ ꯇꯥꯕꯅꯤ꯫ ꯃꯥꯒꯤ ꯑꯐꯕ ꯑꯣꯏꯒꯅꯤ ꯍꯥꯏꯔꯕꯗꯤ ꯍꯥꯏꯖꯕ ꯇꯥꯕꯅꯤꯗꯅ꯫ ꯌꯥꯔꯦ, ꯌꯥꯔꯦ, ꯌꯥꯔꯦ꯫ ꯂꯣꯏꯔꯦ꯫ ꯃꯐꯝ ꯑꯃꯅꯤꯗ ꯉꯥꯏꯔꯦꯁꯦ꯫ ꯀꯩꯅꯣ ꯏꯇꯥꯎ ꯇꯧꯔꯤꯁꯤꯗꯤ? ꯀꯔꯤꯅꯣ? ꯍꯩ, ꯅꯪꯅꯗꯤ ꯈꯪꯗ꯭ꯔꯤꯕ꯫ ꯅꯈꯣꯏ ꯉꯔꯥꯡ ꯈꯠꯅꯔꯨꯕꯗꯨꯒꯤ ꯇꯧꯔꯤꯕꯅꯤꯅꯦ꯫ ꯕꯔꯞ ꯊꯣꯝꯗꯨꯅ ꯃꯁꯤꯗ ꯍꯤꯒꯥ ꯌꯩꯗꯅ ꯇꯧꯔꯤꯁꯤ ꯎꯗ꯭ꯔꯣ? ꯀꯩꯗꯧꯕꯩꯅꯣ ꯅꯈꯣꯏꯅ ꯃꯤ ꯈꯠꯅꯔꯤꯗꯨꯕꯣ? ꯍꯥ? ꯀꯔꯤꯒꯤꯅꯣ ꯍꯥꯏꯕꯅꯤ ꯅꯣꯏꯅ ꯈꯠꯅꯔꯤꯗꯣ? ꯃꯥꯆꯧꯕꯤ, ꯃꯤ ꯈꯠꯅꯅꯤꯡꯗꯅ ꯈꯠꯅꯕ ꯅꯠꯇꯦ꯫ ꯃꯤꯅ ꯈꯟꯅꯅꯕꯒꯤ ꯃꯆꯥꯛꯇꯨ ꯁꯤꯜꯂꯛꯄꯗꯒꯤ ꯈꯟꯅꯈꯤꯕꯒꯤ ꯋꯥꯅꯤ꯫ ꯍꯩ, ꯀꯔꯤꯒꯤꯅꯣ ꯍꯥꯏꯕꯅꯤ ꯃꯤ ꯈꯟꯅꯔꯤꯗꯨꯕꯣ? ꯏꯃꯥ, ꯌꯥꯔꯦ꯫ ꯋꯥꯐꯝ ꯑꯗꯨ ꯇꯣꯛꯂꯁꯤ꯫ ꯋꯥꯐꯝ ꯑꯗꯨ ꯇꯣꯛꯂꯁꯤ꯫ ꯏꯁ, ꯀꯔꯤꯅꯣꯅꯦ ꯌꯦꯡꯉꯨꯅꯦ꯫ ꯃꯤ ꯈꯟꯅꯔꯨꯏꯅ ꯃꯁꯤꯗꯩꯗ ꯇꯧꯔꯤꯁꯦ ꯌꯦꯡꯉꯨ꯫ ꯃꯁꯥꯁꯤꯗ ꯗꯥꯛꯀꯤ ꯗꯥꯛ ꯉꯥꯛꯇ꯫ ꯍꯥꯏꯔꯨꯔꯒ ꯃꯥꯅꯁꯨ ꯃꯤꯗꯨ ꯐꯨꯔꯝꯃꯤ, ꯃꯤꯗꯨꯁꯨ ꯗꯥꯛ ꯂꯩꯔꯝꯒꯅꯤ ꯍꯥꯏ꯫ ꯁꯣꯝꯗꯅ ꯉꯁꯥꯏꯗꯒꯤ ꯍꯤꯒꯥꯏ ꯌꯩꯕꯗ ꯗꯥꯛ ꯃꯌꯥꯝꯁꯤ ꯇꯧꯔꯤꯁꯤ ꯌꯦꯡꯉꯨꯅꯦ꯫ ꯍꯩ, ꯒꯧꯔꯣ, ꯀꯅꯥꯒꯅꯣ ꯀꯔꯤꯒꯤꯅꯣ ꯍꯥꯏꯕꯅꯤ ꯈꯠꯅꯔꯤꯗꯣ ꯅꯣꯏꯕꯣ? ꯃꯤꯅ ꯉꯥꯡꯅꯔꯤꯁꯤ ꯆꯨꯝꯕ꯭ꯔꯥ ꯍꯥꯏꯕꯅꯤ ꯅꯣꯏꯕꯣ? ꯃꯥꯆꯧꯕꯤ, ꯅꯨꯄꯥ ꯅꯍꯥꯁꯤꯗꯤ ꯀꯩꯅꯣ, ꯁꯟꯗꯁꯨ ꯃꯆꯤ ꯍꯧꯒꯠꯂꯛꯄꯗ ꯐꯛꯂꯥꯡꯗ ꯄꯪꯋꯥꯏꯗ ꯋꯥꯏꯅꯤ꯫ ꯅꯨꯄꯥꯁꯨ ꯑꯗꯨ ꯃꯉꯥꯏ꯫ ꯏꯟꯈꯠꯂꯛꯄ ꯃꯇꯝꯗ, ꯄꯥꯈꯪꯒꯤ ꯖꯧꯕꯣꯟꯒꯤ ꯃꯇꯝꯗ ꯈꯠꯅ ꯆꯩꯅꯕ, ꯅꯨꯡꯁꯨ ꯅꯨꯡꯉꯣꯟꯒꯤ ꯑꯗꯨꯝ ꯌꯥꯎꯕ ꯍꯥꯏꯕꯁꯤꯗꯤ, ꯃꯥꯆꯧꯕꯤ, ꯑꯗꯨꯝ ꯌꯥꯎꯕꯅꯤ꯫ ꯀꯩꯗꯧꯔꯒꯦ ꯃꯥꯆꯧꯕꯤ? ꯑꯗꯨꯒꯤ ꯃꯇꯥꯡꯗ ꯀꯩꯁꯨ ꯈꯟꯕꯤꯔꯨꯅꯨꯗ ꯃꯥꯆꯧꯕꯤ꯫ ꯇꯨꯃꯤꯟ ꯂꯩꯌꯨ ꯍꯦ꯫ ꯃꯁꯤꯃꯅ ꯀꯔꯤꯅꯣ? ꯋꯥ ꯑꯃꯇ ꯑꯁꯦꯡꯕꯁꯨ ꯉꯥꯡꯗꯦ꯫ ꯀꯔꯤꯅꯣ ꯈꯪꯗꯦ꯫ ꯃꯥꯆꯧꯕꯤ, ꯑꯇꯩꯒꯤ ꯅꯠꯇꯦꯕ꯫ ꯑꯩꯅ ꯑꯩꯈꯣꯏ ꯕꯥꯆꯧꯗ ꯋꯥꯗꯣ ꯂꯣꯏꯅ ꯍꯧꯗꯣꯛꯆꯔꯝꯃꯕꯅꯤ꯫ ꯕꯥꯆꯧꯒ ꯑꯗꯨꯝ ꯇꯥꯟꯅꯕꯤꯔꯣ꯫ ꯕꯥꯆꯧꯒ ꯇꯥꯟꯅꯔꯒ ꯂꯣꯏꯅ ꯈꯪꯉꯅꯤ꯫ ꯀꯔꯤꯅꯣꯅꯦ ꯍꯥꯏꯔꯤꯁꯤꯕꯣ? ꯕꯥꯆꯧꯒ ꯇꯥꯟꯅꯔꯒ ꯍꯥꯏꯔꯤꯁꯤꯕꯣ? ꯃꯥꯆꯧꯕꯤ, ꯂꯣꯏꯅ ꯃꯔꯝꯗꯨ ꯂꯣꯏꯅ ꯈꯪꯉꯅꯤ ꯀꯩꯗꯧꯔꯒꯦ? ꯁꯦ, ꯕꯔꯞ ꯊꯣꯝꯃꯤꯅꯦ ꯇꯧꯔꯤꯁꯦ꯫ ꯁꯦ, ꯑꯩ ꯈꯔ ꯊꯣꯝꯃꯒꯦ꯫ ꯁꯦ, ꯃꯥꯆꯧꯕꯤ ꯁꯦ, ꯃꯔꯣꯟꯁꯤꯡꯗꯨ ꯈꯪꯅꯤꯡꯉꯗꯤꯅꯦ, ꯕꯥꯆꯧꯗ ꯑꯝꯇ ꯍꯪꯕꯤꯔꯨꯔꯣ꯫ ꯁꯦ, ꯑꯩ ꯑꯝꯇ ꯇꯧꯒꯦꯁꯦ, ꯀꯗꯥꯏ? ꯁꯦ, ꯑꯩ ꯇꯧꯒꯦ꯫ ꯁꯦ, ꯀꯔꯤꯅꯣꯅꯦ ꯇꯧꯔꯤꯁꯤꯕꯣ? ꯑꯩꯕꯨ ꯍꯧꯖꯤꯛꯄꯨ ꯍꯪꯉꯨ ꯇꯥꯔꯤꯕ꯭ꯔꯥꯅꯦ ꯇꯧꯔꯤꯁꯤꯕꯣ? ꯃꯥꯆꯧꯕꯤ, ꯑꯝꯇ ꯍꯥꯏꯐꯦꯠꯇ ꯍꯪꯉꯨ ꯀꯩꯗꯧꯔꯒꯦ? ꯑꯣꯟꯊꯣꯛꯄꯅꯤ ꯑꯩꯈꯣꯏ ꯃꯥꯆꯧꯕꯤꯁꯤꯁꯨ꯫ ꯁꯩꯇ ꯑꯣꯏꯕ꯫ ꯍꯥꯏꯐꯦꯠꯇ ꯆꯠꯄꯤꯔꯣ꯫ ꯑꯗꯨꯒꯅꯦ, ꯍꯦꯛꯇ ꯍꯪꯕꯤꯔꯣꯁꯦ꯫ ꯑꯩꯅ ꯃꯔꯝ ꯄꯨꯝꯅꯃꯛꯇꯨ ꯂꯣꯏꯅ ꯍꯥꯏꯖꯔꯝꯃꯕꯅꯤ꯫ ꯂꯣꯏꯅ, ꯑꯁ, ꯀꯔꯤꯝ ꯈꯟꯕꯤꯔꯨꯔꯅꯨꯁꯦ꯫ ꯁꯦ, ꯕꯔꯞꯇꯣ, ꯁꯦ, ꯑꯩ ꯑꯝꯇ ꯊꯣꯝꯒꯦꯁꯦ꯫ ꯏꯇꯥꯎ, ꯕꯔꯞꯇꯣ ꯑꯝꯇ ꯊꯣꯝꯖꯔꯛꯀꯦ꯫ ꯁꯦ, ꯑꯩ, ꯀꯔꯤꯅꯣꯅꯦ ꯏꯇꯥꯎ? ꯄꯨꯡꯊꯣꯝꯃꯛꯁꯨ ꯊꯣꯝꯗ꯭ꯔꯤꯁꯦ꯫ ꯑꯝꯇ ꯁ꯭ꯄ꯭ꯔꯦ ꯑꯝꯇ ꯇꯧꯈꯤꯁꯦ꯫ ꯀꯔꯤꯅꯣ ꯑꯁꯤ, ꯑꯁ, ꯁꯤ ꯃꯨꯞꯀꯤ ꯁ꯭ꯄ꯭ꯔꯦꯔ ꯀꯩꯅꯣꯁꯦ? ꯊꯣꯝꯃꯣ, ꯊꯣꯝꯃꯣ꯫ ꯃꯊꯪ ꯊꯦꯡꯅꯕꯗꯗꯤ, ꯃꯊꯪ ꯊꯦꯡꯅꯕꯗꯗꯤ ꯃꯍꯥꯛ ꯈꯪꯒꯅꯤꯗꯅ, ꯃꯍꯥꯛ ꯈꯪꯒꯅꯤ ꯍꯥꯏꯔꯤꯁꯤꯅꯤ꯫ ꯑꯁ, ꯏꯇꯥꯎ, ꯈꯠꯅ ꯆꯩꯅꯕꯒꯤ ꯋꯥꯐꯝꯁꯤ ꯇꯣꯛꯑꯁꯤ ꯀꯩꯗꯧꯔꯒꯦ? ꯑꯩꯅ ꯕꯥꯆꯧꯗ ꯋꯥꯐꯝ ꯈꯔ ꯍꯧꯗꯣꯛꯑꯝꯃꯕꯅꯤ꯫ ꯑꯩꯅ ꯃꯥꯆꯧꯕꯤꯗ ꯍꯥꯏꯕꯒꯤ ꯑꯩꯅ ꯅꯨꯡꯉꯥꯏꯇꯕꯒꯤ ꯇꯧꯕꯅꯤ꯫ ꯀꯔꯤ ꯍꯥꯏꯔꯤꯕ? ꯅꯪꯅ ꯀꯔꯤ ꯑꯃꯨꯛ ꯍꯥꯏꯔꯤꯕ? ꯑꯁ, ꯑꯩꯅꯅꯦ, ꯑꯇꯩꯁꯦ ꯃꯔꯝꯗꯣ ꯀꯔꯤꯒꯤ ꯈꯠꯅꯔꯤꯅꯣ ꯍꯥꯏ ꯃꯇꯝꯗ, ꯑꯩ ꯃꯔꯝꯗꯣ ꯑꯩꯅ ꯍꯥꯏꯔꯝꯃꯕꯅꯦꯃꯤ꯫ ꯁꯤꯗ ꯁꯦꯡꯅꯤꯗ ꯍꯥꯏꯗꯣꯛꯑꯒꯦꯅ ꯀꯩꯗꯧꯔꯨꯗꯣꯏꯅꯣ ꯂꯣꯠꯂꯒ? ꯀꯔꯤ ꯃꯇꯥꯡꯗ? ꯀꯔꯤ ꯃꯇꯥꯡ ꯑꯣꯏꯅꯤ? ꯁꯟꯙ꯭ꯌꯥꯒꯤ ꯃꯇꯥꯡꯗꯅꯤꯗꯅ꯫ ꯁꯟꯙ꯭ꯌꯥꯒꯤ ꯃꯇꯥꯡꯗ ꯑꯁꯦꯡꯕꯗꯨ ꯂꯣꯏꯅ ꯍꯥꯏꯗꯣꯛꯑꯝꯃꯕꯅꯤ꯫ ꯀꯔꯤ? ꯁꯟꯙ꯭ꯌꯥꯒꯤ ꯃꯇꯥꯡꯗ? ꯑꯗꯨꯗꯤ ꯄꯥꯕꯨꯡꯅꯗꯤ ꯀꯔꯤ ꯍꯥꯏꯔꯤ? ꯈꯨꯃꯤꯠ ꯈꯨꯗꯥꯡꯗꯒꯤ ꯍꯧꯔꯛꯏ, ꯃꯈꯣꯏꯒ ꯂꯣꯏꯅꯕ ꯌꯥꯔꯣꯏ, ꯌꯨꯝ ꯑꯁꯤꯒꯤ ꯁꯥꯒꯩ ꯑꯁꯤꯒꯤ ꯃꯧ ꯑꯣꯏꯕ ꯌꯥꯔꯣꯏ ꯍꯥꯏꯗꯅ ꯁꯣꯏꯗꯅ ꯍꯥꯏꯔꯝꯒꯅꯤ꯫ ꯅꯪꯅ ꯍꯩꯄꯥ ꯁꯥꯈꯤꯕꯗꯨꯅꯤ ꯏꯇꯥꯎ, ꯍꯦꯛꯇ ꯍꯥꯏꯖꯤꯜꯂꯤ꯫ ꯑꯁ, ꯑꯃꯨꯛꯇ ꯉꯥꯏꯈꯣ, ꯀꯩꯗꯧꯕꯒꯦ? ꯄꯨꯝꯅꯃꯛꯁꯤꯡ ꯑꯗꯨ ꯐꯅꯕ ꯂꯣꯏꯅ ꯍꯥꯏꯔꯝꯃꯕꯅꯤ꯫ ꯀꯔꯤꯒꯤ ꯄꯥꯈꯠꯂꯤꯕꯅꯣ? ꯁꯤ, ꯃꯗꯨꯒꯤꯗꯃꯛꯇ ꯑꯣꯏꯔꯕꯗꯤ ꯕꯥꯆꯧꯅ ꯃꯥ ꯍꯥꯏꯔꯨꯒꯦ꯫ ꯊꯣꯛꯆꯣꯝ ꯅꯨꯗꯤꯁ꯭ꯌꯥꯟꯗꯤ ꯈꯔ ꯇꯣꯅꯥꯟꯕꯅꯤ꯫ ꯃꯥꯒꯤ ꯅꯨꯄꯤꯗꯨꯕꯨꯗꯤ ꯃꯪꯂꯦꯝꯕꯤꯗꯤ ꯈꯔ ꯍꯥꯏ ꯐꯥꯏ꯫ ꯑꯗꯨꯃꯥꯏꯅꯁꯨ ꯕꯥꯆꯧꯅꯁꯨ ꯍꯥꯏꯍꯧꯏꯁꯦ꯫ ꯁ꯭ꯄ꯭ꯔꯦꯁꯦ ꯑꯝꯇ ꯀꯥꯞꯄꯤꯒꯦ꯫ ꯁꯦ, ꯅꯅꯥ ꯀꯩꯅꯣ ꯑꯣꯟꯊꯣꯛꯁꯦ꯫ ꯀꯔꯤꯅꯣ, ꯉꯔꯥꯡꯗꯤ ꯆꯩꯐꯝꯁꯤꯡꯁꯦ ꯑꯁꯨꯛ ꯌꯥꯝꯅꯗꯤ ꯂꯩꯍꯧꯗꯕꯅꯤ꯫ ꯀꯩꯅꯣ ꯉꯁꯤ ꯆꯩꯐꯝꯁꯤꯕꯨ ꯁꯨꯝ ꯂꯩꯔꯝꯃꯤꯁꯨ ꯀꯩꯅꯣ? ꯑꯍꯤꯡꯗ ꯑꯃꯨꯛ ꯂꯥꯛꯑ ꯐꯨꯔꯝꯃꯕ꯭ꯔꯣ ꯇꯧꯔꯤꯁꯤꯕꯣ? ꯀꯩꯅꯣ ꯒꯣꯔꯣ, ꯅꯪꯅ ꯍꯥꯏꯗꯨ ꯀꯔꯤꯅꯣ? ꯅꯠꯇꯦ, ꯁꯨꯝ ꯋꯥꯔꯤꯅꯤꯀꯣ꯫ ꯑꯍꯤꯡꯗ ꯂꯥꯛꯑꯒ ꯃꯪꯗꯒ ꯐꯨꯔꯝꯃꯕ꯭ꯔꯕ ꯀꯩꯅꯣ? ꯗꯥꯛꯐꯝꯁꯤꯕꯨ ꯑꯣꯟꯊꯣꯛꯅ ꯌꯥꯝꯅ ꯂꯩꯔꯝꯈ꯭ꯔꯦ꯫ ꯉꯔꯥꯡꯗꯤ ꯁꯨꯃꯥꯏꯅꯗꯤ ꯂꯩꯍꯧꯗꯕꯅꯤ ꯑꯗꯨꯕꯨ꯫ ꯅꯠꯇꯦ, ꯀꯔꯤꯅꯣꯕ ꯁꯤ ꯗꯥꯛꯐꯝ ꯃꯌꯥꯝꯁꯨ ꯀꯩꯅꯣ ꯇꯧꯔꯝꯃꯤꯁꯤꯕꯣ? ꯃꯥꯒꯤ ꯃꯁꯥꯗꯁꯨ ꯂꯩꯔꯝꯒꯅꯤ꯫ ꯑꯩꯅ ꯃꯉꯣꯟꯗ ꯈꯨꯠ ꯊꯥꯈꯤꯕꯗꯣ ꯑꯔꯥꯏꯕ ꯅꯠꯇꯦ꯫ ꯑꯩꯁꯨ ꯃꯨꯛꯅꯥ ꯖꯇ꯭ꯔꯥꯅꯤꯗꯅ꯫ ꯑꯗꯨꯒ ꯃꯥꯒ ꯀꯔꯤꯁꯨ ꯅꯠꯇꯕ꯫ ꯄꯨꯂꯤꯁ ꯂꯥꯛꯂꯒ ꯈꯥꯝꯂꯝꯗ꯭ꯔꯕꯗꯤ ꯑꯩꯒꯤ ꯏꯇꯤꯛ ꯏꯒꯨꯟ ꯁꯣꯏꯗꯅ ꯈꯪꯂꯝꯒꯗꯕꯅꯤ꯫ ꯀꯨꯏꯔ ꯀꯨꯏꯔꯒ ꯁꯥꯊꯤꯔꯛꯄ, ꯀꯨꯏꯔ ꯀꯨꯏꯔꯒ ꯇꯝꯊꯤꯕ ꯚꯨꯕꯣꯟ꯫ ꯚꯨꯕꯣꯟꯒꯤ ꯂꯝꯕꯥ ꯄꯥꯅꯕ ꯀꯅꯥꯁꯨ ꯂꯩꯇ꯭ꯔꯤ꯫ ꯂꯩꯀꯥꯏ ꯂꯝꯗꯝ ꯑꯁꯤꯗ ꯚꯨꯕꯣꯟꯒꯤ ꯂꯝꯕꯥ ꯄꯥꯅꯕ ꯀꯅꯥꯁꯨ ꯂꯩꯇ꯭ꯔꯤ ꯍꯥꯏꯕꯁꯦ ꯆꯞ ꯆꯥꯕꯗ ꯑꯩꯅ ꯁꯣꯏꯗꯅ ꯑꯣꯜꯂꯝꯒꯗꯕꯅꯤ꯫ ꯑꯗꯨꯕꯨ ꯑꯁ, ꯑꯝꯇ ꯉꯥꯏꯈꯣꯁꯤ ꯏꯇꯥꯎ, ꯑꯃꯨꯛꯇ ꯇꯞꯊꯈꯣ꯫ ꯅꯪꯅ ꯁꯥꯎꯈꯤꯕꯁꯤꯅ ꯃꯦꯟ ꯃꯥꯟ ꯑꯃꯠꯇ ꯇꯥꯗꯦ꯫ ꯑꯩꯅ ꯕꯥꯆꯧꯗꯅꯦ ꯄꯨꯝꯅꯃꯛ ꯍꯥꯏꯔꯝꯂꯕꯅꯤ꯫ ꯀꯔꯤꯝꯇ ꯋꯥꯔꯨꯔꯅꯨ꯫ ꯃꯥ ꯃꯌꯨꯝꯗ ꯆꯠꯂꯒ ꯍꯥꯏꯔꯨꯔꯒꯦ꯫ ꯀꯔꯤꯒꯨꯝꯕ, ꯑꯩꯅ ꯕꯥꯆꯧꯗ ꯍꯥꯏꯕꯅꯤ, ꯅꯤꯡꯕꯕꯨ ꯊꯨꯡꯍꯜꯂꯕꯗꯤ ꯕꯥꯆꯧ, ꯊꯕꯛꯀꯤ ꯑꯣꯏꯔꯁꯨ, ꯏꯃꯨꯡ ꯃꯅꯨꯡꯒꯤ ꯌꯦꯡꯁꯤꯟꯕꯒꯤ ꯑꯣꯏꯔꯁꯨ, ꯕꯥꯆꯧꯒꯤ ꯂꯩꯔꯤꯕ ꯕꯤꯖꯤꯅꯦꯁꯀꯤ ꯑꯣꯏꯔꯁꯨ, ꯂꯣꯏꯅꯃꯛ ꯄꯨꯝꯅꯃꯛꯁꯤ ꯌꯦꯡꯁꯤꯟꯕꯗ ꯂꯣꯏꯅꯃꯛ ꯁꯔꯨꯛ ꯌꯥꯖꯒꯅꯤ꯫ ꯃꯥꯒꯤ ꯃꯅꯤꯡ ꯊꯨꯡꯕꯗꯤ ꯁꯟꯙ꯭ꯌꯥꯕꯨ ꯌꯨꯝ ꯑꯁꯤꯒꯤ ꯃꯧ ꯑꯣꯏꯅ ꯄꯨꯁꯤꯜꯂꯛꯄ ꯃꯇꯝꯗ ꯃꯥ ꯀꯔꯤꯝꯇ ꯍꯥꯏꯖꯔꯣꯏ꯫ ꯑꯗꯨꯒ ꯌꯨꯝ ꯑꯁꯤꯒꯤꯗꯃꯛꯇ ꯂꯣꯏꯅ ꯍꯣꯠꯅꯒꯅꯤ ꯁꯤꯅꯤ꯫ ꯑꯩꯅ ꯂꯣꯏꯅ ꯀꯂꯔ ꯀꯥꯞꯁꯤꯜꯂꯒꯅꯦ, ꯕ꯭ꯂꯦꯛ ꯋꯥꯏꯠꯇꯨ ꯄꯨꯔꯥ ꯀꯂꯔ ꯑꯣꯟꯊꯣꯛꯑꯒ ꯑꯩꯅ ꯂꯣꯏꯅ ꯍꯥꯏꯔꯝꯃꯕꯅꯤꯁꯦ꯫ ꯐꯩ꯫ ꯄꯥꯕꯨꯡꯅ ꯋꯥꯐꯝꯗꯨ ꯀꯔꯤ ꯍꯥꯏꯍꯧꯔꯕ? ꯄꯥꯕꯨꯡꯅ ꯍꯥꯏꯔꯤꯅꯦ, ꯆꯠꯂꯒ ꯃꯥ ꯍꯥꯏꯅꯔꯒ ꯌꯦꯡꯒꯦ ꯍꯥꯏꯗꯅ ꯍꯥꯏꯍꯧꯔꯕꯅꯤ꯫ ꯁꯣꯏꯗꯅ ꯌꯥꯖꯔꯗꯝ꯫ ꯅꯪꯅ ꯁꯣꯝꯗꯗꯤ ꯅꯍꯥꯟ ꯃꯈꯩ ꯋꯥꯅ ꯍꯣꯠꯅꯔꯤ, ꯐꯨꯅꯕꯅꯦ, ꯆꯩꯅꯕꯅꯦ, ꯂꯥꯎꯅꯕꯅꯦ꯫ ꯄꯥꯕꯨꯡꯅꯗꯤ ꯏꯔꯥꯏ ꯂꯥꯏꯅ ꯋꯥꯔꯤ ꯃꯆꯥ ꯑꯃ ꯁꯥꯟꯅꯔꯒ ꯍꯦꯛꯇ ꯌꯥꯅꯅꯕ ꯁꯤꯟꯒꯅꯤ ꯍꯥꯏꯔꯤꯁꯤꯕꯨ꯫ ꯅꯠꯇꯦ, ꯅꯪ ꯑꯗꯨꯒꯤ ꯀꯔꯤ ꯋꯥꯔꯤꯅꯣꯕ? ꯍꯥ? ꯑꯗꯨꯒꯤꯗꯃꯛꯇ ꯅꯪ ꯀꯔꯤ ꯋꯥꯔꯤꯅꯣꯕ? ꯋꯥꯕꯗꯤ ꯅꯠꯇꯦ꯫ ꯍꯧꯖꯤꯛ ꯋꯥꯐꯝꯗꯨꯅ ꯑꯣꯏꯔꯕꯗꯤ ꯐꯩ꯫ ꯋꯥꯐꯝ ꯑꯗꯨꯅ ꯑꯣꯏꯔꯛꯇ꯭ꯔꯕꯗꯤ ꯁꯛꯈꯪꯗꯕ ꯃꯤꯅꯥꯏ ꯃꯆꯥꯗꯨꯅ ꯄꯨꯔꯒ ꯆꯠꯈ꯭ꯔꯕꯗꯤ ꯋꯥꯍꯧꯒꯗꯧꯔꯤꯕꯁꯤ ꯀꯅꯥꯅꯣ? ꯑꯃꯨꯛ ꯍꯥꯏꯌꯨ꯫ ꯋꯥꯍꯧꯒꯗꯧꯔꯤꯕꯁꯤ ꯀꯅꯥꯅꯣ? ꯑꯩ ꯅꯠꯇ꯭ꯔꯣ? ꯑꯁ, ꯆꯨꯝꯃꯤꯅꯦ, ꯅꯪꯗ ꯅꯠꯇꯦꯅꯦ, ꯑꯩꯁꯨ ꯋꯥꯗꯧꯔꯤꯕꯅꯤ꯫ ꯏꯇꯥꯎ ꯋꯥꯕꯗ ꯑꯩ ꯌꯥꯎꯗꯧꯔꯤꯁꯤꯗꯤ꯫ ꯑꯗꯨꯕꯨꯅꯦ, ꯍꯥꯏꯅꯒꯗꯧꯔꯤꯗꯅ꯫ ꯌꯦꯡꯉꯁꯤ꯫ ꯀꯩꯁꯨ ꯊꯣꯏꯗꯣꯛꯄ ꯋꯥꯔꯨꯅꯨꯗ, ꯏꯇꯥꯎ꯫ ꯑꯩꯗꯤ ꯊꯣꯏꯅ ꯋꯥꯅꯤꯡꯉꯥꯏ ꯂꯩꯇꯕ꯭ꯔꯥ ꯍꯥꯏꯗꯅ ꯑꯃꯨꯛ ꯈꯜꯂꯤ꯫ ꯀꯔꯤꯒꯤ ꯋꯥꯔꯣꯏꯗꯧꯔꯤꯕ? ꯁꯤꯅꯤꯗ, ꯖꯦꯜꯗꯒꯤ ꯊꯣꯔꯛꯄ ꯊꯥ 3-4 ꯈꯛꯀꯤ ꯅꯠꯇꯦ, ꯀ꯭ꯔꯤꯃꯤꯅꯦꯜ ꯑꯃꯗꯕꯨ ꯍꯦꯛꯇ ꯁꯟꯙ꯭ꯌꯥꯅ ꯂꯨꯍꯣꯡꯕꯗꯨ ꯃꯃꯥ ꯃꯄꯥꯅꯁꯨ ꯀꯩꯁꯨ ꯌꯥꯔꯣꯏꯗ꯫ ꯏꯇꯥꯎ, ꯂꯦꯝꯅ ꯈꯨꯜꯂꯗꯧ ꯄꯣꯠ꯫ ꯃꯣꯏꯅ ꯇꯧꯖ ꯁꯥꯔꯤꯗꯨꯗꯤ ꯁꯨꯝ ꯇꯧꯖꯔꯤꯕ ꯑꯗꯨꯅꯤ꯫ ꯄꯨꯝꯅꯃꯛꯁꯤꯡ ꯑꯁꯤ ꯍꯧꯖꯤꯛ ꯄꯥꯕꯨꯡ ꯆꯪꯉꯒ ꯃꯐꯝ ꯑꯗꯨꯗ ꯀꯥꯏꯍꯧꯕ ꯍꯧꯗꯣꯔꯕꯅꯤꯗꯅ꯫ ꯑꯗꯒꯤꯗꯤ ꯋꯥꯐꯝꯁꯤ ꯏꯃꯥꯁꯨ ꯍꯧꯖꯤꯛ ꯆꯠꯈ꯭ꯔꯦ꯫ ꯏꯃꯥꯅꯁꯨ ꯋꯥꯔꯤ ꯁꯣꯏ ꯁꯥꯔꯝꯃꯅꯤ꯫ ꯑꯗꯨ ꯑꯣꯏꯔꯒꯗꯤ ꯅꯪꯒꯤ ꯑꯅꯤꯡꯕ ꯑꯄꯥꯝꯕꯗꯨ ꯊꯨꯡꯅꯅꯕꯒꯤꯗꯃꯛꯇ ꯏꯃꯥꯒ ꯄꯥꯕꯨꯡꯒꯅ ꯍꯣꯠꯅꯔꯛꯄꯗꯨ ꯌꯦꯡꯉꯁꯤ ꯍꯥꯏꯕꯒꯤ ꯋꯥꯅꯤꯗ꯫ ꯅꯪꯅ ꯋꯥꯈꯤꯕꯁꯤꯅ ꯋꯥꯈꯤꯕꯁꯤꯅ ꯃꯦꯟ ꯑꯃ ꯇꯥꯗꯦ꯫ ꯇꯨ, ꯇꯨ, ꯏꯃꯥ ꯂꯥꯛꯑꯦ, ꯏꯃꯥ ꯂꯥꯛꯑꯦ꯫ ꯍꯩꯃꯥ, ꯍꯩ, ꯉꯥꯏꯈꯣꯅꯦ ꯅꯣꯏꯕꯨ ꯑꯃꯨꯛꯇ꯫ ꯅꯣꯏꯅ ꯍꯥꯏꯔꯤꯗꯨꯕꯨ ꯆꯨꯝꯃꯕ꯭ꯔꯥꯅꯦ? ꯍꯥ? ꯊꯣꯛꯆꯣꯝ ꯅꯥꯎꯇꯦꯆꯥꯟꯒꯤ ꯃꯆꯥꯅꯨꯄꯤ ꯁꯟꯙ꯭ꯌꯥꯔꯥꯅꯤꯗꯨ ꯃꯁꯛ ꯃꯇꯧꯕꯨ ꯐꯅꯌꯥꯝ ꯐꯖꯕꯅꯤ꯫ ꯑꯩꯗꯤ ꯈꯟꯕꯨ ꯈꯜꯂꯨꯗꯦ꯫ ꯃꯥꯗꯤ ꯃꯄꯥꯟ ꯂꯝꯗ ꯂꯥꯏꯔꯤꯛ ꯇꯝ ꯂꯩ ꯍꯥꯏꯕ꯭ꯔꯥ ꯀꯩꯅꯣ ꯇꯧꯕꯗꯣ, ꯃꯥꯗꯤ ꯊꯣꯛꯂꯛꯑ ꯃꯥꯜꯂꯦꯅꯦ꯫ ꯃꯥꯆꯧꯕꯤ, ꯊꯣꯛꯂꯛꯑꯕꯅꯤ, ꯊꯣꯛꯂꯛꯑꯕꯅꯤ꯫ ꯄꯨꯝꯅꯃꯛꯁꯤ ꯏꯆꯥꯅꯨꯄꯥꯅ ꯀꯨꯏꯔꯕꯅꯤ ꯈꯣꯏꯗꯥꯖꯕ꯫ ꯑꯩꯈꯣꯏ ꯏꯇꯥꯎꯅꯅꯦ, ꯃꯥꯕꯨꯗ ꯁꯣꯜꯂꯒ ꯂꯩꯕ꯫ ꯑꯩꯗꯤ ꯀꯔꯤꯒꯨꯝꯕ ꯀꯥꯟꯗ ꯃꯣꯏ ꯃꯆꯥꯅꯨꯄꯤꯗꯣ ꯀꯔꯝ ꯀꯥꯟꯗ ꯊꯣꯛꯂꯛꯀꯅꯤ, ꯀꯔꯝ ꯀꯥꯟꯗ ꯆꯪꯉꯛꯀꯅꯤ, ꯀꯔꯤ ꯅꯨꯃꯤꯠꯇ ꯂꯥꯛꯀꯅꯤ, ꯀꯔꯤ ꯍꯥꯏꯈ꯭ꯔꯦ, ꯀꯩꯗꯧꯈ꯭ꯔꯦ, ꯃꯣꯏ ꯏꯃꯨꯡꯗ ꯆꯪꯉ ꯍꯪꯉꯝꯕꯗꯅ ꯃꯃꯥꯒ ꯃꯄꯥꯒꯅ ꯑꯩꯁꯦ ꯅꯨꯡꯁꯤꯗ꯭ꯔꯕꯅꯤ꯫ ꯑꯗꯨꯗꯤ ꯈꯪꯍꯧꯗꯅ ꯊꯕꯥꯟ ꯀꯧꯕ ꯅꯨꯄꯤ ꯑꯃ ꯍꯦꯛꯇ ꯃꯣꯏ ꯏꯃꯨꯡꯗ ꯁꯥꯠ ꯂꯥꯛꯏ꯫ ꯃꯗꯨ ꯁꯠ ꯂꯥꯛꯄꯗꯒꯤ ꯖꯦꯜꯗꯒꯤ ꯊꯣꯔꯛꯄ ꯅꯨꯄꯥ ꯑꯃ ꯐꯠ ꯍꯦꯛꯇ ꯆꯪꯁꯤꯜꯂꯛꯏ꯫ ꯃꯗꯒꯤꯗꯤ ꯍꯦꯛꯇ ꯍꯣꯇꯦꯜꯗ ꯍꯦꯛꯇ ꯎꯅꯩ, ꯐꯝꯃꯤꯟꯅꯩ, ꯆꯥꯃꯤꯟꯅꯩ, ꯊꯛꯃꯤꯟꯅꯩ, ꯀꯣꯏꯃꯤꯟꯅꯩ꯫ ꯃꯗꯨꯗꯗꯤ ꯅꯆꯥꯅꯨꯄꯥꯅ ꯈꯥꯝꯕ ꯀꯧꯕ ꯉꯝꯗ꯭ꯔꯕꯅꯤꯅ ꯍꯦꯛꯇ ꯃꯣꯏ ꯃꯌꯥꯝꯗꯨꯅ ꯑꯣꯟꯁꯤꯜꯂꯒ ꯈꯨꯠ ꯊꯥꯕꯒꯤ ꯊꯧꯗꯣꯛꯇꯨ ꯑꯗꯨꯃꯥꯏꯅ ꯇꯧꯗꯅ ꯊꯣꯛꯈꯤꯕꯒꯤ ꯋꯥꯅꯤ ꯃꯤ ꯃꯥꯆꯧꯕꯤ꯫ ꯑꯩꯈꯣꯏꯅ ꯄꯪꯂꯥ ꯂꯥꯜꯂꯨꯕ ꯅꯠꯇꯦ ꯃꯤ꯫ ꯄꯨꯝꯅꯃꯛꯁꯤꯡ ꯑꯁꯦ ꯄꯥꯝꯖꯔꯨꯕꯗꯒꯤ ꯊꯣꯛꯂꯤꯕ ꯉꯥꯛꯇꯅꯤ ꯃꯥꯆꯧꯕꯤ꯫ ꯄꯥꯝꯖꯔꯝꯗ꯭ꯔꯕ, ꯅꯨꯡꯁꯤꯔꯝꯗ꯭ꯔꯕ ꯃꯥꯆꯧꯕꯤ ꯁꯨꯡꯊꯣꯛ ꯊꯣꯛꯂꯝꯃꯣꯏ꯫ "ꯑꯣ, ꯑꯗꯨꯒꯤ ꯑꯣꯏꯔꯦ꯫ ꯅꯪꯒꯤ ꯃꯪꯂꯦꯝꯕꯤꯗꯨꯗꯤ ꯀꯩꯔꯣꯜ ꯂꯩꯀꯥꯏꯒꯤ ꯊꯕꯛ ꯄꯨꯟꯕꯗꯁꯨ ꯁꯛꯇꯤ ꯇꯥꯈꯠꯈ꯭ꯔꯕꯅꯤꯗ꯫ ꯂꯥꯏ ꯍꯔꯥꯎꯕꯗꯅ ꯃꯔꯣꯜ ꯑꯃ ꯃꯔꯩ ꯌꯦꯠꯂꯤꯕ, ꯂꯩꯀꯥꯏꯒꯤ ꯊꯕꯛ ꯊꯧꯔꯝꯗꯅ ꯃꯔꯣꯜ ꯑꯃ ꯃꯔꯩ ꯌꯦꯠꯂꯤꯕ꯫ ꯐꯩ, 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 ꯐꯩ꯫ ꯃꯥꯅꯕꯨ ꯄꯥꯝꯕꯨ ꯄꯥꯝꯖꯔꯕꯗꯤ ꯍꯥꯏꯅꯕ ꯇꯥꯔꯦꯗꯅ, ꯍꯥꯏꯅꯕ ꯇꯥꯕꯅꯤ꯫ ꯑꯗꯨꯕꯨ ꯍꯌꯦꯡ ꯍꯥꯏꯅꯔꯨꯔꯒ ꯑꯃꯨꯛ ꯅꯪꯅ ꯑꯃꯨꯛ ꯄꯥꯝꯗꯦ ꯍꯥꯏꯔꯗꯤ ꯀꯝꯗꯧꯕ? ꯍꯥ? ꯅꯪꯅ ꯄꯥꯝꯗꯦ ꯍꯥꯏꯔꯗꯤ ꯀꯝꯗꯧꯕ?" "ꯏꯃꯥ, ꯀꯔꯤꯝ ꯍꯥꯏꯔꯣ꯫ ꯑꯩꯈꯣꯏ ꯏꯇꯥꯎꯅꯗꯤ ꯀꯔꯤꯝꯇ ꯍꯥꯏꯔꯣꯏꯁꯦ꯫ ꯏꯃꯥꯗꯕꯨ ꯀꯃꯥꯏ ꯍꯥꯏꯗꯣꯏꯅꯣ? ꯏꯀꯥꯏꯗꯅ ꯇꯧꯖꯔꯤꯅꯤ꯫ ꯃꯥꯆꯧꯕꯤ ꯍꯣꯏꯅꯅꯦ, ꯐꯅꯕꯗꯣ ꯑꯗꯨꯝ ꯁꯤꯟꯕꯤꯔꯣ꯫ ꯑꯗꯨꯗꯒꯤꯗꯤ ꯑꯗꯨꯝ ꯄꯨꯝꯅꯃꯛ ꯂꯣꯏꯅ ꯌꯥꯖꯔꯒꯗꯧꯗꯨꯕꯨ꯫ ꯃꯥꯆꯧꯕꯤ꯫" "ꯍꯣꯏ, ꯍꯣꯏ, ꯍꯣꯏ꯫ ꯃꯃꯥꯗꯨꯗꯤ ꯈꯔꯗꯤ ꯃꯣꯏ ꯄꯥꯕꯨꯡꯅ ꯍꯥꯏꯕꯗ ꯚꯣꯠꯀꯤ ꯃꯇꯥꯡꯗ ꯈꯟꯅꯕ ꯂꯥꯎꯅꯕ ꯈꯔꯗꯤ ꯂꯩꯈꯤ ꯃꯥꯜꯂꯦ꯫ ꯑꯗꯨꯕꯨ ꯄꯥꯔꯁꯣꯅꯦꯜ ꯑꯣꯏꯅ ꯂꯥꯎꯅꯕꯗꯤ ꯅꯠꯇ ꯃꯥꯜꯂꯦ꯫ ꯍꯥꯏꯖꯕ ꯇꯥꯔꯦꯗꯅ꯫ ꯅꯤꯉꯣꯜ ꯄꯣꯛꯄꯒꯤ ꯃꯐꯝꯗ ꯄꯤꯕꯥ ꯄꯣꯛꯄꯅ ꯍꯥꯏꯖꯕ ꯍꯥꯏꯕꯁꯤꯗꯤ ꯍꯥꯏꯖꯅꯩ, ꯅꯣꯟꯖꯅꯩ꯫ ꯍꯌꯦꯡ ꯈꯨꯗꯨꯝ ꯆꯟꯈ꯭ꯔꯒ ꯆꯟꯈ꯭ꯔꯦꯗꯅ꯫ ꯆꯟꯕꯗꯨꯁꯨ ꯌꯨꯝ ꯑꯁꯤꯗ꯫ ꯑꯗꯨꯁꯨ ꯏꯄꯨꯔꯣꯏꯕ, ꯏꯆꯥꯅꯨꯄꯥ, ꯊꯣꯏꯗꯣꯛ ꯍꯦꯟꯗꯣꯛꯅ ꯃꯤꯌꯥꯝꯅ ꯈꯪꯅꯔꯤꯕ ꯁꯥꯒꯩ ꯑꯁꯤꯗ ꯇꯤꯟꯖꯧ ꯍꯥꯏꯕꯗ ꯌꯥꯗ꯭ꯔꯗꯤ ꯌꯥꯗ꯭ꯔꯕ ꯍꯥꯏꯕꯗꯨꯅꯤꯗ꯫ ꯃꯥꯆꯧꯕꯤ, ꯃꯥꯆꯧꯕꯤ ꯑꯩꯈꯣꯏꯅ ꯈꯔ ꯐꯅꯕ ꯑꯗꯨꯝ ꯁꯤꯟꯕꯤꯔꯣ꯫ ꯃꯥꯆꯧꯕꯤ, ꯑꯗꯨ ꯑꯣꯏꯔꯗꯤ ꯁꯤꯗꯩꯗ ꯐꯨꯅ ꯆꯩꯅꯕ, ꯈꯠꯅ ꯆꯩꯅꯕ ꯄꯨꯝꯅꯃꯛꯁꯤꯡ ꯑꯁꯤ ꯌꯥꯎꯗꯕꯤꯗ ꯍꯦꯛꯇ ꯀꯣꯏꯌꯦꯠ ꯌꯦꯠꯂꯒ ꯍꯦꯛꯇ ꯗꯪ ꯇꯗ ꯗꯪ ꯇꯗ ꯗꯪ, ꯇꯗ ꯗꯪ ꯇꯗ ꯗꯪ ꯇꯗ ꯗꯪ, ꯇꯠ ꯇꯠ ꯇꯠ, ꯗꯪ ꯇꯗ ꯗꯪ ꯇꯗ ꯗꯪ꯫ ꯁꯤ ꯌꯥꯔꯕ ꯅꯠꯇ꯭ꯔꯣ, ꯃꯥꯆꯧꯕꯤ?" ꯑꯗ ꯇꯥꯏ꯫ ꯑꯁ, ꯇꯟꯕꯨ ꯇꯜꯂꯦꯗ꯫ ꯀꯔꯤ ꯍꯥꯏꯗꯧꯅꯣ ꯈꯪꯗꯦ꯫ ꯈꯣꯡ ꯊꯥꯡꯖꯜꯂꯨꯕꯁꯨ ꯍꯧꯒꯨꯝ ꯇꯧ, ꯑꯗꯒꯤ ꯃꯣꯏ ꯑꯅꯤꯒꯤꯗꯃꯛꯇ ꯋꯥꯕꯤꯕꯁꯨ ꯍꯧꯔꯨꯒꯨꯝ ꯇꯧ꯫ ꯍꯧꯖꯤꯛꯅ ꯑꯃꯨꯛ ꯃꯣꯏ ꯏꯃꯨꯡꯒꯤ ꯃꯑꯣꯡ ꯃꯇꯧꯗꯨꯒ꯫ ꯑꯩꯗꯤ, ꯑꯁ, ꯁꯟꯙ꯭ꯌꯥꯅ ꯐꯣꯟ ꯇꯧꯔꯛꯄꯗꯅꯦ, ꯇꯟꯕꯨ ꯇꯜꯂꯦ꯫ ꯃꯣꯏꯗ ꯆꯪꯗꯧꯕꯁꯨ ꯇꯜꯂꯦ, ꯑꯗꯨꯒ ꯀꯔꯤꯅꯣꯕ ꯍꯧꯖꯤꯛ ꯃꯈꯥ ꯇꯧꯗꯣꯏꯁꯤꯕꯨ? ꯑꯁ, ꯀꯩꯝꯇ ꯋꯥꯔꯨꯅꯨꯍꯦ꯫ ꯅꯨꯡꯁꯤ ꯅꯨꯡꯉꯣꯟ ꯍꯥꯏꯁꯤꯗꯤꯅꯦ, ꯑꯗꯨꯃꯥꯏꯅ ꯂꯣꯏꯊꯣꯛꯄꯅꯤ꯫ ꯍꯦꯛ ꯅꯨꯡꯁꯤꯅꯕꯗꯨꯕꯨ, "ꯑꯁ, ꯌꯥꯔꯦ, ꯌꯥꯔꯦ, ꯅꯣꯏ ꯀꯣꯏꯅꯔꯣ, ꯅꯣꯏ ꯊꯨꯡꯅꯔꯣꯅ" ꯀꯅꯥ ꯍꯥꯏꯅꯒꯦ? ꯑꯩꯁꯨ ꯅꯪ ꯅꯨꯡꯁꯤꯅ ꯍꯥꯏ ꯀꯥꯟꯗꯨꯗ, ꯅꯣꯏꯒꯤ ꯅꯕꯨꯡꯅꯦꯅ ꯀꯩꯅꯣꯝꯃ ꯂꯩꯗꯥꯏ, ꯄꯪꯇꯛ ꯁꯨꯡꯇꯛ ꯇꯧꯕꯗꯣ, ꯊꯣꯡꯒꯥꯟꯗ ꯉꯥꯏꯔ ꯑꯩ ꯐꯨꯗꯣꯔꯤꯅꯤ ꯀꯥꯏꯅ ꯊꯠꯇꯅꯒ ꯑꯩꯉꯣꯟꯗꯒ ꯇꯧꯔꯛꯏꯗꯨꯗꯤ꯫ ꯑꯁ, ꯌꯥꯔꯦ꯫ ꯑꯗꯨꯗꯤ ꯅꯪꯅ ꯉꯥꯏꯍꯥꯛ ꯂꯩꯇ ꯉꯥꯏꯍꯥꯛ ꯂꯩꯇ ꯑꯩꯈꯣꯏ ꯊꯣꯡꯒꯥꯟꯗ ꯍꯨꯏꯁꯦꯜ ꯄꯪꯈꯣꯡꯗ ꯈꯣꯡꯉꯦ꯫ ꯑꯗꯨꯒ ꯒꯥꯔꯤ ꯍꯣꯔꯣꯟ ꯄꯤꯞ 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 ꯈꯣꯡꯉꯦ꯫ ꯑꯗꯨꯗꯤ ꯁꯥꯎꯗꯅ ꯑꯩꯈꯣꯏ ꯇꯥꯃꯣꯅ ꯊꯣꯛꯑꯒ ꯐꯨꯒꯦ ꯇꯧꯕꯅꯤꯗꯅ꯫ ꯑꯩꯅ ꯍꯥꯏꯕꯗꯤ ꯆꯨꯝꯅ ꯁꯤ, ꯑꯗꯨꯒꯨꯝꯕꯁꯦ ꯑꯗꯨꯝ ꯊꯣꯛꯏ ꯍꯥꯏꯕꯅꯤꯗ꯫ ꯅꯣꯏ ꯏꯃꯨꯡꯗ ꯑꯩꯅ ꯅꯪ ꯀꯣꯏꯕ ꯂꯥꯛꯑꯦꯅ ꯅꯣꯏ ꯏꯃꯨꯡꯅ, "ꯂꯥꯛꯑꯣ, ꯂꯥꯛꯑꯣ, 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 ꯑꯁ, ꯄꯥꯝꯃꯦ, ꯑꯩꯈꯣꯏ ꯏꯆꯥꯅꯨꯄꯤꯁꯦ ꯂꯥꯛꯑꯣ, ꯀꯣꯏꯕꯤꯔꯣ, ꯂꯥꯛꯑꯣ, ꯀꯣꯏꯕꯤꯔꯣ, ꯑꯁ, ꯄꯥꯝꯃꯦ, ꯄꯥꯝꯃꯦ, ꯂꯥꯛꯑꯣ, ꯀꯣꯏꯕꯤꯔꯣꯅ" ꯍꯥꯏꯕ꯭ꯔꯣ? ꯑꯩꯅ ꯍꯥꯏꯕꯗꯤ ꯁꯤꯅꯤꯗ, ꯅꯨꯡꯁꯤ ꯅꯨꯡꯉꯣꯟ ꯍꯥꯏꯁꯤꯗꯤꯅꯦ, ꯊꯣꯛꯄꯅꯦꯕ꯫ ꯍꯌꯦꯡꯅꯦ, ꯆꯥꯛꯀꯧꯕ ꯂꯣꯏꯔꯕ, ꯃꯉꯥꯅꯤ ꯆꯥꯛꯀꯧꯕꯗꯨ ꯂꯣꯏꯔꯕ ꯃꯇꯨꯡꯗꯗꯤ ꯁꯦ, ꯖꯩ, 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 ꯖꯩ ꯈꯨꯔꯨꯝꯅꯔꯀꯥꯟꯗ ꯅꯨꯡꯁꯤꯅꯈꯤꯕ ꯉꯥꯛꯇꯅꯤ꯫ ꯂꯣꯏꯅ ꯑꯣꯟꯁꯤꯟꯅꯔ ꯌꯥꯅꯈꯤꯕ ꯉꯥꯛꯇꯅꯦꯕ꯫ ꯑꯍꯧꯕꯗꯨꯗꯤ ꯀꯩꯁꯨ ꯌꯥꯅꯗꯕꯅꯦꯃꯤ꯫ ꯑꯗ ꯌꯥꯗ꯭ꯔꯕꯅꯤ ꯈꯣꯠꯄꯅꯤ꯫ ꯑꯃꯁꯤꯅ ꯃꯔꯣꯟ ꯑꯃ, ꯑꯁ, ꯇꯟꯕꯨ ꯇꯜꯂꯦ꯫ ꯃꯥꯅ ꯈꯔꯒ ꯌꯥꯅꯤꯡꯗ ꯂꯩꯔꯤꯉꯩꯗꯨꯗꯅꯦ, ꯃꯃꯥ ꯃꯄꯥꯅ ꯌꯥꯗ꯭ꯔꯗꯤ ꯐꯔꯦ, ꯃꯥꯒꯤ ꯊꯣꯛꯄ ꯑꯗꯨꯝ ꯇꯧꯔꯁꯅꯨ ꯀꯥꯏ꯫ ꯀꯔꯤꯅꯣ ꯋꯥ ꯉꯥꯡꯅꯕꯒ ꯑꯝꯇ ꯌꯥꯗꯦ, ꯃꯦꯟ ꯃꯥꯟ ꯑꯃ ꯇꯥꯗꯦ, ꯀꯔꯤ ꯍꯥꯏꯗꯣꯏꯅꯣ ꯈꯪꯗꯦ꯫ ꯑꯗꯨꯒꯤ ꯋꯥꯕꯨꯗꯤ ꯑꯩꯅ ꯁꯣꯝꯗ ꯁꯟꯙ꯭ꯌꯥ ꯊꯦꯝꯅꯕ ꯀꯟꯅ ꯍꯣꯠꯅꯔꯤ꯫ ꯗꯥ ꯅꯥꯎꯕꯅ ꯗꯥ ꯑꯃꯔ ꯊꯦꯝꯕꯤꯔꯣ꯫ ꯍꯟꯗꯛꯀꯤ ꯃꯇꯥꯡꯁꯤꯗꯤ ꯈꯪꯗꯦꯀꯣ, ꯌꯥꯍꯟꯒꯗꯧꯕꯅꯤꯀꯣ꯫ ꯗꯥ ꯑꯃꯔꯒꯤ ꯄꯨꯟꯁꯤꯗ ꯃꯥꯒꯤꯅꯦ, ꯑꯋꯥꯕ ꯉꯥꯛꯇꯒꯤ꯫ ꯑꯁ, ꯑꯩ ꯌꯦꯡꯕ ꯉꯝꯗꯦ ꯍꯥꯏꯔꯤꯕꯁꯤꯅꯤ꯫ ꯑꯗꯨꯗꯅꯤꯅꯦ ꯑꯩꯅ ꯍꯣꯠꯅꯔꯤꯁꯦ, ꯕꯦꯝꯃ꯫ ꯄꯨꯝꯅꯃꯛꯁꯤꯡ ꯑꯁꯦ ꯈꯪꯖꯜꯂꯨꯅꯦ ꯅꯪꯕꯣ, ꯕꯦꯝꯃ꯫ ꯅꯪꯒꯤ ꯑꯩꯒꯤꯗꯤ ꯑꯔꯥꯏꯕ ꯍꯥꯏꯕꯗꯨ ꯑꯣꯏꯔꯦ꯫ ꯑꯍꯥꯟꯕꯗ ꯅꯣꯏ ꯏꯃꯨꯡꯅ ꯌꯥꯔꯝꯗꯕꯗꯨ ꯍꯧꯖꯤꯛꯇꯤ ꯑꯩꯒ ꯆꯠꯈꯤ ꯍꯥꯏꯕ ꯃꯇꯝꯗ ꯅꯣꯏ ꯅꯕꯨꯡ ꯄꯪꯇꯛ ꯁꯤꯡꯇꯛ ꯇꯧꯕꯗꯨꯁꯨ ꯍꯧꯖꯤꯛꯇꯤ ꯀꯩꯁꯨ ꯍꯥꯏꯗ꯭ꯔꯦꯗꯅ꯫ ꯂꯝꯕꯤꯗꯒ ꯊꯦꯡꯅꯕꯗ ꯑꯩꯒ ꯂꯩꯕꯁꯤ ꯑꯩꯁꯨ ꯏꯕꯥꯏ ꯑꯃ ꯂꯩꯅ ꯀꯣꯏꯇꯛ ꯀꯣꯏꯇꯛ ꯇꯧꯏ꯫ ꯃꯥꯁꯨ ꯑꯗꯨꯝ ꯀꯣꯏꯇꯛ ꯀꯣꯏꯇꯛ ꯇꯧꯏ꯫ ꯃꯃꯤꯠꯇꯨ ꯀꯤꯇꯤꯛ ꯀꯤꯔꯨꯝ ꯀꯤꯇꯤꯛ ꯀꯤꯔꯨꯝꯒ ꯌꯦꯡꯉꯗꯅꯕꯀꯣ꯫ ꯅꯨꯡꯗꯤ ꯅꯨꯡꯁꯤꯕꯖꯥꯠꯅꯤꯗ꯫ ꯁꯦ, ꯑꯗꯨ ꯀꯩꯁꯨ ꯈꯜꯂꯨꯅꯨꯀꯣ꯫ ꯁꯦ, ꯌꯥꯅꯗꯕꯁꯤꯡ ꯑꯁꯦ ꯑꯗꯨꯝ ꯌꯥꯁꯟꯅꯔꯛꯄꯅꯦ ꯍꯥꯏꯕ ꯋꯥꯅꯤ꯫ ꯑꯗꯣ ꯑꯃꯔꯗꯣ ꯑꯩ ꯑꯗꯨꯝ ꯊꯦꯝꯒꯦ꯫ ꯀꯔꯤꯝ ꯈꯜꯂꯨꯅꯨ꯫ ꯑꯗꯣ ꯃꯣꯏ ꯄꯥꯕꯨꯡꯅꯗꯤ ꯊꯥ ꯑꯁꯤꯒꯤ ꯃꯅꯨꯡꯗ ꯃꯃꯥꯗ ꯀꯨꯊꯤ ꯌꯦꯡꯉꯨ, ꯑꯇꯣꯞꯄ ꯑꯃꯗ ꯂꯨꯍꯣꯡꯒꯅꯤ ꯀꯥꯏꯅ ꯍꯥꯏ꯫ ꯑꯁ, ꯀꯔꯤꯒꯨꯝꯕ ꯑꯗꯣꯝꯗꯒ ꯑꯃꯨꯛ ꯂꯨꯍꯣꯡꯈ꯭ꯔꯗꯤ? ꯑꯗꯨ ꯑꯣꯏꯔꯒꯅ ꯍꯌꯦꯡ ꯑꯁꯤ ꯀꯣꯛ ꯆꯦꯟꯁꯤꯜꯍꯜꯂ ꯂꯣꯏꯔꯦ ꯀꯩꯗꯧꯔꯒꯦ? ꯑꯩꯈꯣꯏꯁꯨ ꯊꯥ ꯑꯃ ꯃꯈꯥꯏꯗꯤ ꯂꯩꯔꯤ꯫ ꯊꯥ ꯑꯃ ꯃꯈꯥꯏꯗꯨ ꯂꯨꯍꯣꯡꯖꯜ ꯃꯊꯣꯛ ꯊꯝꯃꯝꯃ ꯂꯣꯏꯔꯦ꯫ ꯀꯩꯗꯧꯋꯦꯒꯦ? ꯃꯊꯣꯡ ꯃꯔꯝ ꯈꯪꯗꯦ꯫ ꯑꯗꯩꯗꯤ ꯖꯦꯜꯗꯨ ꯀꯔꯤꯅꯣ, ꯕꯦꯜꯗ ꯊꯣꯛꯅꯅꯕ ꯀꯔꯤꯅꯣ ꯌꯥꯝ ꯀꯟꯅꯁꯨ ꯁꯣꯝꯗꯁꯨ ꯍꯣꯠꯅꯔꯤ꯫ ꯀꯩꯅꯣ, ꯑꯗꯨꯝ ꯇꯧꯕ ꯌꯥꯕ ꯀꯔꯤꯅꯣ ꯇꯧ ꯂꯣꯏꯔꯦ꯫ ꯑꯁ, ꯀꯥꯟꯅ ꯋꯥꯅꯤꯁꯦ, ꯑꯗꯨꯒꯤꯗꯃꯛꯇ ꯀꯣꯛ ꯁꯥꯒꯨꯝꯁꯦ꯫ ꯀꯥꯟꯅꯗꯦ꯫ ꯃꯣꯏ ꯑꯅꯤꯅ ꯆꯦꯜꯂꯕ, ꯃꯣꯏ ꯑꯅꯤꯅ ꯍꯣꯡꯉꯕ, ꯏꯕꯥꯅꯤ ꯑꯗꯨꯝ ꯍꯣꯡꯒꯗꯧꯅꯤꯀꯣ꯫ ꯑꯁ, ꯉꯥꯏꯈꯣꯍꯦ, ꯀꯔꯤꯅꯣ ꯈꯪꯗꯦ, ꯍꯩꯔꯥꯡꯉꯤꯉꯩꯗ ꯑꯃꯨꯛ ꯌꯨꯔꯥꯡ ꯁꯜꯂꯛꯏꯁꯤꯕꯣ꯫ ꯑꯗꯨ ꯅꯠꯇꯗꯤ ꯀꯩꯅꯣ ꯅꯪ ꯍꯥꯏꯁꯤꯕꯣ? ꯑꯗꯨꯒꯤ ꯅꯠꯇꯦꯕ, ꯃꯣꯏ ꯑꯅꯤꯒꯤꯁꯦ ꯑꯝꯇ ꯀꯟꯐꯥꯔꯝ ꯇꯥꯈꯤꯁꯦ ꯍꯥꯏꯕꯅꯤ꯫ ꯀꯔꯤꯅꯣ ꯈꯪꯗꯦ꯫ ꯁꯣꯝꯗꯅꯅꯦ, ꯃꯣꯏ ꯄꯥꯕꯨꯡꯒ ꯃꯣꯏꯒꯤ ꯃꯃꯥꯒꯅꯅꯦ, ꯀꯅꯥ ꯎꯅꯔꯤꯅꯣ, ꯀꯅꯥ ꯀꯔꯤꯒꯤ ꯆꯠꯂꯤꯅꯣ, ꯅꯨꯄꯤ ꯑꯃ ꯂꯥꯛꯏꯗꯨ ꯀꯔꯤꯅꯣ, ꯑꯩꯒꯁꯦ ꯌꯥꯝ ꯍꯪꯉꯤ꯫ ꯑꯗꯨ ꯈꯛꯇꯁꯨ ꯅꯠꯇꯦ, ꯅꯍꯥꯟꯒꯤ ꯈꯠꯅ ꯆꯩꯅꯕꯗꯣ, ꯑꯗꯨꯒꯤ ꯈꯠꯅ ꯆꯩꯅꯕꯗꯨꯗꯒꯤꯅꯦꯕ꯫ ꯑꯁ, ꯃꯗꯨ ꯈꯠꯅ ꯆꯩꯅꯕꯗꯣ ꯑꯩꯅ ꯈꯜꯂꯕꯅꯤ, ꯑꯩ ꯇꯧꯔꯅꯦꯅ ꯈꯜꯂꯕꯅꯦꯕ꯫ ꯃꯗꯨꯒꯤꯅꯦ, ꯃꯣꯏꯒꯤ ꯑꯗꯨꯒꯤ ꯅꯨꯄꯥꯗꯨꯁꯨ ꯌꯥꯝ ꯐꯠꯇꯕ ꯅꯨꯄꯥꯅꯦꯃꯤ꯫ ꯂꯝꯕꯤꯗ ꯍꯦꯛꯇ ꯊꯠꯂꯤ, ꯈꯥꯝꯃꯨ, ꯈꯥꯝꯃꯨ, ꯈꯥꯝꯃꯨ ꯀꯥꯏꯅ ꯍꯦꯛꯇ ꯇꯣꯛ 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 ꯃꯈꯨꯠ ꯃꯁꯥꯒ ꯑꯗꯨꯗ ꯇꯧꯔꯒ ꯍꯥꯏꯔꯨꯔ ꯃꯣꯏ ꯃꯉꯥꯏꯔꯦ ꯃꯣꯏ ꯂꯩꯀꯥꯏꯗꯨꯗ ꯍꯥꯏꯅ꯫ ꯅꯠꯇꯦ, ꯀꯔꯝꯕ ꯂꯩꯀꯥꯏꯗꯕꯨ ꯆꯠꯅꯒꯦ? ꯂꯩꯀꯥꯏ ꯅꯨꯄꯤ ꯀꯣꯏꯕ, ꯂꯩꯀꯥꯏꯒꯤ ꯃꯆꯟ ꯃꯆꯦꯁꯤꯡꯅ ꯈꯨꯗꯩꯗ ꯏꯁꯇꯤ ꯇꯛꯄꯒꯤ ꯇꯥꯏꯞꯇꯨꯗ ꯍꯦꯛꯇ ꯇꯧꯗꯨꯅ ꯍꯦꯛꯇ ꯂꯩꯔꯝꯃꯤ꯫ ꯌꯥꯝꯅ ꯍꯦꯛꯇ ꯃꯑꯣꯡ ꯇꯥꯗꯕ ꯆꯥꯎꯈꯠꯇꯕ ꯏꯃꯨꯡꯗꯨ ꯇꯧ ꯂꯩꯔꯝꯃꯦꯕ꯫ ꯑꯁ, ꯀꯥꯟꯅꯗꯦꯁꯦ꯫ ꯀꯔꯤꯅꯣ ꯍꯧꯖꯤꯛ ꯑꯩꯈꯣꯏꯅ ꯇꯧꯗꯣꯏꯁꯦ? ꯑꯩꯈꯣꯏꯅ ꯈꯟꯅꯗꯣꯏꯁꯦ ꯀꯔꯤꯅꯣ? ꯑꯝꯇ ꯈꯟꯅꯕ ꯐꯩꯁꯦ꯫ ꯈꯟꯅꯕ ꯍꯥꯏꯕꯨꯅꯦ, ꯀꯩꯁꯨ ꯂꯩꯇꯦꯁꯦ꯫ ꯅꯪꯒꯤ ꯑꯃꯔꯗꯨꯗ ꯋꯥꯗꯨ ꯍꯦꯛ ꯍꯧꯗꯣꯛ ꯃꯇꯝꯗꯨꯗ ꯃꯥꯒꯤ ꯊꯣꯛꯄ ꯇꯧꯔꯁꯅꯨ, ꯃꯗꯨꯒꯤ ꯋꯥꯐꯝꯗꯣ ꯃꯥꯅ ꯈꯔ ꯇꯟꯕꯒ ꯋꯥꯗꯣ ꯊꯩꯗꯣꯛ ꯊꯩꯖꯤꯟ ꯇꯧ ꯂꯩꯔꯦꯕ꯫ ꯑꯗꯨꯒꯤ ꯋꯥꯗꯨꯗꯒꯤ ꯊꯩꯗꯣꯛꯑꯒ, ꯑꯁ, ꯈꯪꯗꯦꯁꯦ꯫ ꯃꯤꯒꯤ ꯑꯋꯥꯕꯗꯨꯗꯅꯦ ꯈꯔ ꯑꯝꯇ ꯌꯥꯎꯁꯟ ꯈꯣꯠꯆꯟꯗꯅ ꯇꯧꯁꯤ꯫ ꯃꯤꯒꯤ ꯑꯋꯥꯕꯗ ꯌꯥꯎꯁꯟꯕ ꯌꯥꯎꯁꯟꯗꯕꯒꯤ ꯅꯠꯇꯦꯕ, ꯗꯥ ꯅꯥꯎꯕ꯫ ꯗꯥ ꯑꯃꯔꯅ ꯋꯥꯗꯨ ꯂꯩꯊꯣꯛꯈ꯭ꯔꯗꯤ, ꯑꯁ, ꯍꯧꯖꯤꯛꯅꯦ, ꯌꯥꯝ ꯀꯟꯅ ꯁꯟꯙ꯭ꯌꯥꯅ ꯍꯥꯏꯔꯤꯕ ꯋꯥꯐꯝꯁꯦ, ꯂꯨꯍꯣꯡꯕ ꯇꯥꯔꯒꯗꯤ ꯃꯍꯥꯛꯇꯤ ꯃꯍꯥꯛꯅ ꯈꯪꯕ ꯃꯤ ꯅꯠꯇꯗꯤ ꯂꯨꯍꯣꯡꯕ ꯇꯜꯂꯤ꯫ ꯑꯗꯨꯒ ꯃꯣꯏ ꯄꯥꯕꯨꯡꯅ ꯗꯣꯛꯇꯔ ꯑꯃ ꯍꯥꯏ, ꯃꯣꯏ ꯃꯃꯥꯅ ꯑꯃꯨꯛ ꯃꯈꯥ ꯂꯩꯀꯥꯏꯒꯤ ꯃꯤ ꯑꯃ ꯍꯥꯏ ꯍꯥꯏ꯫ ꯑꯁ, ꯈꯪꯗꯦ, ꯀꯨꯊꯤ ꯌꯦꯡꯕꯒ ꯆꯠꯂꯒꯗꯤ ꯃꯇꯝꯒ ꯂꯦꯞꯁꯟꯅꯈ꯭ꯔꯒꯗꯤꯅ ꯍꯥꯏ꯫ ꯁꯣꯝ ꯅꯥꯀꯟꯗꯅ ꯑꯃꯨꯛ ꯅꯨꯡꯁꯤꯅꯕꯐꯥꯎ ꯅꯨꯡꯁꯤꯅꯗ꯭ꯔꯤ, ꯅꯨꯡꯁꯤꯅꯕ ꯍꯧꯗ꯭ꯔꯤꯉꯩꯗ ꯀꯥꯏꯅꯕ ꯍꯥꯟꯅ ꯍꯧꯖꯤꯜꯂꯛꯄꯗꯣ ꯃꯥꯗꯤ ꯋꯥꯔꯦꯃꯤ꯫ ꯁꯣꯝꯗꯅ ꯅꯨꯡꯁꯤ ꯃꯩꯆꯥꯛꯅ ꯆꯥꯛꯂꯤꯕ, ꯑꯁꯣꯝ ꯅꯥꯀꯟꯗꯅ ꯅꯨꯡꯁꯤꯕꯤꯒꯗꯕ ꯃꯍꯥꯛꯅ ꯀꯔꯤꯝꯇ ꯈꯪꯗ꯭ꯔꯤ꯫ ꯐꯅ ꯑꯗꯨꯝ ꯐꯔꯦ, ꯃꯃꯥ ꯃꯄꯥꯅ ꯂꯨꯍꯣꯡꯅꯤ ꯍꯥꯏꯔꯒꯗꯤ ꯑꯇꯣꯞꯄꯗ ꯍꯣꯡꯈ꯭ꯔꯁꯅꯨ ꯍꯥꯏꯕꯒꯤ ꯃꯑꯣꯡꯗꯨꯗ ꯂꯩꯈꯠꯂꯦ꯫ ꯑꯁ, ꯈꯪꯗꯦꯗ ꯀꯔꯤ ꯍꯥꯏꯗꯧꯅꯣ, ꯃꯦꯟ ꯑꯃ ꯇꯥꯗꯦ꯫ ꯃꯈꯨꯗꯥꯡꯗꯣ ꯇꯥꯞ ꯄꯥꯏꯔꯒꯅꯦ ꯃꯌꯨꯝꯗꯅꯦ "ꯁꯦ, ꯆꯦꯜꯂꯛꯑꯕꯅꯤ ꯁꯦ"ꯅ ꯑꯩꯈꯣꯏ ꯑꯅꯤ ꯆꯪꯉꯒ ꯊꯤꯜꯂꯨꯗꯧꯗꯣ ꯉꯥꯏꯔꯦ꯫ ꯑꯁ, ꯇꯜꯂꯦꯗ, ꯑꯗꯨꯗꯤ ꯒ꯭ꯌꯥꯟ ꯇꯥꯗꯦꯗ꯫ ꯁꯥꯏꯔꯒ ꯏꯟꯕ ꯍꯥꯏꯗꯣ ꯃꯗꯨ ꯇꯥꯔꯣꯏꯗ꯭ꯔꯣ ꯑꯗꯨꯗꯤ? ꯍꯣꯏꯅꯦꯍꯦ, ꯑꯗꯨꯒꯤ ꯋꯥꯅꯤꯅꯦ꯫ ꯅꯪ ꯑꯩꯒꯅꯗꯤ ꯁꯣꯝꯗ ꯋꯥꯗꯅ ꯇꯧꯔꯤꯕ꯫ ꯑꯁ, ꯀꯥꯟꯗꯦꯁꯦ, ꯑꯩꯅꯦ, ꯁꯟꯙ꯭ꯌꯥꯗꯣ ꯄꯥꯎꯗꯣ ꯑꯝꯇ ꯐꯥꯎꯅꯒꯦ꯫ ꯗꯥ ꯅꯥꯎꯕ, ꯗꯥ ꯅꯥꯎꯕ꯫ ꯑꯁ, ꯀꯔꯤꯅꯣ? ꯋꯥꯗꯣ ꯑꯗꯨꯝ ꯍꯥꯏꯌꯨ, ꯀꯩꯗꯧꯔꯒꯦ? ꯅꯪꯅ ꯃꯔꯣꯜ ꯑꯃ, ꯑꯩꯅ ꯃꯔꯣꯜ ꯑꯃ ꯃꯊꯥ ꯁꯥꯔꯤꯉꯩꯁꯤꯗ꯫ ꯑꯝꯇ ꯍꯥꯏꯌꯣꯕ ꯗꯥ ꯑꯃꯔꯗ꯫ ꯋꯥꯈꯜ ꯇꯥꯅꯕ ꯑꯝꯇ ꯍꯥꯏꯌꯨ, ꯀꯩꯗꯧꯔꯒꯦ? ꯍꯥꯏꯒꯗꯧꯔꯤꯕꯅꯤ, ꯍꯥꯏꯒꯗꯧꯔꯤꯕꯅꯤ꯫ ꯋꯥꯈꯜ ꯇꯥꯅꯅꯕꯅꯦ ꯍꯥꯏꯒꯗꯧꯔꯤꯁꯦ꯫ ꯃꯈꯣꯏꯒꯤꯗꯃꯛꯇꯅꯤ꯫ ꯈꯪꯗ꯭ꯔꯦꯅꯦ꯫ ꯈꯪꯕꯤꯒꯗꯕꯅ ꯈꯪꯗ꯭ꯔꯕꯗ, ꯇꯥꯕꯤꯒꯗꯕꯅ ꯇꯥꯗ꯭ꯔꯕꯗ, ꯌꯦꯡꯕꯤꯒꯗꯕꯅ ꯌꯦꯡꯗ꯭ꯔꯕꯗ, ꯀꯅꯥꯗꯅꯣ ꯍꯥꯏꯒꯗꯧꯔꯤꯁꯤꯕꯣ? ꯑꯁ, ꯈꯪꯗ꯭ꯔꯦꯗ, ꯗꯥ ꯅꯥꯎꯕ꯫ ꯑꯩꯅꯅꯦ, ꯗꯥ ꯅꯥꯎꯕꯒ ꯈꯔ ꯇꯥꯟꯅꯔꯒꯅ ꯊꯑꯣꯏꯅ ꯀꯧꯔꯒ, ꯑꯃꯠꯇꯅꯦ, ꯋꯥꯈꯜꯒ ꯑꯝꯇ ꯇꯥꯗ꯭ꯔꯦ꯫ ꯋꯥꯈꯜ ꯇꯥꯗꯕ ꯂꯥꯏꯔꯤ꯫ ꯑꯩ ꯑꯝꯇ ꯆꯠꯂꯨꯈꯤꯒꯦ꯫ ꯑꯗꯨꯒꯅꯦ, ꯑꯩ ꯋꯥꯐꯝꯁꯤ ꯑꯩ ꯄꯥꯕꯨꯡ ꯑꯅꯤꯗ ꯍꯦꯛꯇ ꯍꯧꯗꯣꯛꯑꯒꯦ꯫ ꯄꯥꯕꯨꯡ ꯑꯅꯤꯒꯤ ꯄ꯭ꯔꯦꯁꯔ ꯑꯃ ꯄꯤꯗ꯭ꯔꯗꯤꯅꯦ, ꯁꯨꯡꯌꯥ ꯌꯥꯔꯔꯣꯏ꯫ ꯃꯉꯣꯟꯗ ꯈꯛ ꯍꯥꯏꯖꯕꯁꯦ ꯁꯨꯡꯌꯥ ꯌꯥꯔꯣꯏ꯫ ꯅꯨꯡ ꯄꯦꯠꯊꯔꯛꯅꯕꯅꯦ, ꯏꯁꯤꯡ ꯆꯥꯏꯔꯛꯄꯗ ꯅꯨꯡ ꯄꯦꯠꯊꯕ ꯉꯥꯏꯕ꯭ꯔꯥ ꯍꯥꯏꯕꯕꯨ ꯌꯥꯔꯔꯣꯏ꯫ ꯄꯦꯠꯊꯧ ꯌꯥꯗ꯭ꯔꯕ ꯅꯨꯡꯗꯣ ꯑꯆꯧꯕ ꯅꯨꯡꯊꯪ ꯃꯥꯔꯇꯨꯟ ꯑꯃ ꯄꯥꯏꯔꯒ ꯇꯨꯡ, ꯇꯨꯡ ꯇꯨꯡꯅ ꯌꯩꯗ꯭ꯔꯕꯗꯤꯅꯦ ꯁꯨꯡꯌꯥ ꯌꯥꯔꯣꯏ ꯍꯥꯏꯔꯤꯕꯁꯤꯅꯤ꯫ ꯑꯩꯅꯦ, ꯑꯩ ꯑꯝꯇ ꯍꯤꯒꯥꯏ ꯋꯥ ꯑꯝꯇ ꯇꯧꯔꯒꯦ꯫ ꯑꯩ ꯑꯝꯇ ꯆꯠꯂꯨꯈꯤꯒꯦꯀꯣ꯫ ꯗꯥꯅꯥꯎꯕ, ꯋꯥꯗꯣ ꯐꯖꯅ ꯀꯟꯐꯥꯔꯝ ꯇꯧꯕꯤꯔꯛꯎꯀꯣ꯫ ꯍꯣꯏ, ꯇꯥꯔꯛꯀꯗꯣꯏꯅꯤꯅꯦ ꯍꯩ꯫ ꯑꯩꯅ ꯆꯠꯂꯤꯁꯦ ꯐ꯭ꯔꯤ ꯑꯣꯏ ꯄꯣꯟꯇꯦꯅꯦ ꯍꯩ꯫ ꯍꯩ, ꯆꯦꯛꯁꯜꯂꯣ, ꯅꯪ ꯆꯦꯛꯁꯜꯂꯣ꯫ ꯃꯣꯏ ꯂꯩꯀꯥꯏ ꯆꯠꯄꯗꯣ ꯆꯦꯛꯁꯜꯂꯨꯀꯣ꯫ ꯅꯨꯄꯥ ꯑꯅꯤꯗꯣ ꯍꯟꯗꯛꯃꯨꯛꯇꯤ ꯈꯪꯅꯤ ꯃꯣꯏ꯫ ꯑꯁ, ꯀꯔꯤꯅꯣ ꯇꯧꯒꯗꯧꯔꯤꯁꯤꯕꯣ? ꯃꯣꯏ ꯏꯃꯨꯡꯗ ꯆꯪꯅꯤ ꯈꯟꯕꯗ ꯇꯜꯂꯦꯅꯦ ꯇꯧꯔꯤꯁꯦ꯫ ꯑꯩꯕꯨ ꯃꯥ ꯉꯥꯏꯍꯥꯛꯇꯪ ꯊꯣꯛꯂꯛꯑꯣ ꯍꯥꯏꯅ ꯀꯧꯁꯤꯔꯥ? ꯑꯁ, ꯇꯜꯂꯦꯗ꯫ ꯀꯧꯊꯣꯛꯎꯔꯒ ꯑꯃꯨꯛ ꯃꯣꯏ ꯅꯨꯄꯥ ꯑꯅꯤꯗꯨ ꯑꯃꯨꯛ ꯊꯦꯡꯅꯗꯅ ꯑꯃꯨꯛ ꯐꯥꯔ ꯄꯨꯔ ꯆꯠꯈ꯭ꯔꯗꯤ, ꯆꯥꯅꯤꯡꯃꯟꯕꯗꯒꯤꯅꯦ ꯆꯥꯕꯁꯨ ꯐꯪꯗꯅ ꯍꯥꯎꯃꯟꯗꯅ ꯁꯤꯗꯣ ꯇꯧꯔꯅꯤ ꯑꯩ ꯑꯃꯨꯛ꯫ ꯑꯁ, ꯈꯪꯗꯦ, ꯑꯝꯇ ꯆꯠꯂꯒ ꯐꯣꯟꯗꯒ ꯑꯝꯇ ꯋꯥꯔꯤ ꯁꯥꯔꯒ ꯑꯝꯇ ꯌꯦꯡꯒꯦꯁꯦ꯫ ꯀꯔꯤꯅꯣ ꯈꯪꯗꯦꯗ, ꯃꯣꯏꯒꯤꯗꯃꯛꯇ ꯋꯥꯕꯗꯅꯦ, ꯋꯥꯕꯗ, ꯋꯥꯕꯗ꯫ ꯕꯦꯝꯁꯅꯥ, ꯅꯪꯗꯤ ꯀꯔꯤꯃꯠꯇ ꯈꯪꯗ꯭ꯔꯦꯗꯣ꯫ ꯄꯨꯝꯅꯃꯛꯁꯤꯡ ꯑꯁꯦ ꯂꯣꯏꯅꯃꯛ ꯑꯩꯒꯤ ꯏꯊꯛꯇ ꯇꯥꯍꯧꯔꯦꯅꯦ, ꯏꯕꯦꯝꯃ꯫ ꯑꯗꯨꯕꯨ ꯑꯩ ꯀꯔꯤ ꯎꯄꯥꯏ ꯂꯩ? ꯑꯩ ꯀꯔꯤꯒꯨꯝꯕ ꯑꯃꯠꯇ ꯎꯄꯥꯏ ꯂꯩꯇꯦ꯫ ꯅꯆꯥꯅꯨꯄꯥꯁꯦ ꯅꯨꯡꯒꯨꯝ ꯀꯟꯁꯤꯟꯗꯨꯅ ꯂꯩꯈ꯭ꯔꯦꯅꯦ, ꯏꯕꯦꯝꯁꯅꯥ꯫ ꯑꯩꯅ ꯍꯥꯏꯕꯗ, ꯑꯩꯅ ꯉꯥꯡꯕꯗ ꯃꯍꯥꯛ ꯂꯧꯗ꯭ꯔꯦ꯫ ꯖꯦꯜꯗ ꯑꯗꯨꯝ ꯂꯩꯔꯒꯅꯤ ꯍꯥꯏꯗꯨꯅ ꯈꯥꯡꯗꯨꯅ ꯂꯩꯈ꯭ꯔꯕꯅꯤ꯫ ꯑꯗꯨꯕꯨ ꯃꯍꯥꯛꯅ ꯊꯣꯔꯛꯂꯦ ꯍꯥꯏꯗꯨꯅ ꯑꯩꯅ ꯀꯔꯤ ꯍꯔꯥꯎꯅꯤꯡꯉꯥꯏ ꯂꯩꯔꯤꯕꯒꯦ? ꯅꯍꯥꯛꯅ ꯂꯩꯔꯝꯂꯕꯗꯤ ꯅꯆꯥꯅꯨꯄꯥ ꯑꯁꯤ ꯊꯦꯝꯗꯨꯅ ꯅꯪꯅ ꯀꯔꯤꯒꯨꯝꯕ ꯈꯔꯗꯪꯗꯤ ꯍꯥꯏꯕ ꯌꯥꯔꯝꯕꯅꯤ꯫ ꯑꯗꯨꯕꯨ ꯌꯨꯝ ꯄꯥꯜꯂꯔꯣꯏ, ꯌꯨꯝ ꯄꯥꯜꯂꯔꯣꯏ ꯍꯥꯏꯗꯨꯅ ꯃꯨꯛꯇꯅ ꯂꯩꯈ꯭ꯔꯦ꯫ ꯑꯁꯣꯝꯗꯁꯨ ꯁꯣꯅꯤꯌꯥꯒꯤ ꯃꯄꯥꯅ ꯑꯃꯔꯕꯨꯗꯤ ꯌꯨꯝ ꯄꯥꯜꯍꯟꯅꯤꯡꯏ꯫ ꯍꯣꯏ, ꯊꯣꯛꯂꯛꯂꯤꯕ ꯈꯣꯡꯆꯠ ꯂꯥꯛꯂꯤꯕꯁꯤꯗ ꯃꯥꯕꯨ ꯂꯨꯍꯣꯡꯕ ꯌꯥꯕ ꯅꯠꯇ꯭ꯔꯕꯁꯨ, ꯃꯍꯥꯛꯀꯤ ꯐꯤꯔꯦꯞꯇꯨꯃꯇꯪ ꯈꯪꯂꯕꯗꯤ ꯑꯩꯒꯤ ꯄꯨꯟꯁꯤ ꯑꯁꯤꯅ ꯈꯔ ꯅꯨꯡꯉꯥꯏꯕ ꯍꯥꯏꯕꯗꯨ ꯑꯣꯏꯒꯗꯕꯅꯤꯅꯦ꯫ ꯄꯥꯕꯨꯡ! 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 ꯍꯩ, ꯅꯥꯎꯕ, ꯀꯔꯤ ꯇꯧꯔꯦ, ꯅꯥꯎꯕ? ꯄꯥꯕꯨꯡ, ꯑꯁ, ꯄꯥꯕꯨꯡꯗꯤ ꯁꯤꯗ ꯃꯉꯣꯟꯗ, ꯑꯣ, ꯏꯃꯥꯒꯤ ꯐꯣꯇꯣꯗ ꯀꯔꯤꯅꯣ, ꯄꯥꯕꯨꯡ? ꯃꯤꯠꯂꯨ ꯄꯤꯔꯥꯡ ꯁꯤꯟꯊꯔꯒ ꯂꯩꯔꯝꯃꯤꯁꯤꯕꯨ? ꯉꯁꯤꯕꯨ ꯏꯃꯥ ꯂꯩꯈꯤꯗꯕꯒꯤ ꯅꯨꯃꯤꯠ ꯇꯥꯕ꯭ꯔꯥ? ꯅꯠꯇ꯭ꯔꯒ ꯏꯃꯥꯒꯤ ꯃꯄꯣꯛ ꯅꯨꯃꯤꯠ? ꯅꯠꯇ꯭ꯔꯒ ꯄꯥꯕꯨꯡꯒ ꯏꯃꯥꯒ ꯂꯨꯍꯣꯡꯈꯤꯕ ꯅꯨꯃꯤꯠ ꯇꯥꯕ꯭ꯔꯥ? ꯅꯠꯇ꯭ꯔꯒ ꯀꯔꯤ ꯇꯧꯔꯒꯦ, ꯄꯥꯕꯨꯡ? ꯃꯤꯠꯇꯒꯤ ꯄꯤ ꯇꯥꯕ ꯃꯈꯩ ꯀꯞꯄꯒ꯫ ꯅꯥꯎꯕ, ꯀꯔꯤꯒꯤ ꯀꯞꯂꯣꯏꯗꯒꯦꯅꯦ ꯍꯩ? ꯀꯔꯤꯒꯤꯅꯣꯅꯦ ꯑꯩꯅ ꯀꯞꯂꯣꯏꯗꯧꯔꯤꯁꯤꯕꯣ? ꯅꯪꯒꯤ ꯃꯔꯨꯞꯁꯤꯅ ꯀꯔꯤꯃꯠꯇ ꯍꯥꯏꯅ ꯇꯥꯟꯅꯕ ꯌꯥꯗ꯭ꯔꯤꯕꯁꯤ ꯅꯪꯕꯨ ꯈꯪꯂꯕ ꯅꯠꯇ꯭ꯔꯅꯦ? ꯄꯥꯕꯨꯡ, ꯃꯥꯅꯒꯅꯦ ꯍꯥꯏꯅ ꯇꯥꯟꯅꯕ ꯌꯥꯗꯕꯒ ꯌꯥꯄꯣꯟꯇꯦꯗ꯫ ꯃꯥꯅ ꯍꯦꯛꯇ ꯇꯧꯅꯤꯡꯕ ꯇꯧ ꯌꯥꯕ꯭ꯔꯣ? ꯃꯍꯩ ꯇꯝꯃꯣꯅ ꯊꯝꯃꯦ꯫ ꯃꯍꯩ ꯇꯝꯕꯗꯨꯗꯒꯤ ꯃꯥ ꯗꯦꯜꯂꯤꯗ ꯇꯨꯃꯤꯟꯅ ꯊꯣꯛꯂꯛꯑꯒ ꯁꯤꯗꯩꯗ ꯃꯤ ꯍꯥꯠꯂꯒ ꯖꯦꯜꯗ ꯂꯩꯔꯝꯃꯦ꯫ ꯅꯠꯇꯦ, ꯁꯣꯝꯗꯅ ꯏꯃꯥꯅ ꯂꯥꯏꯃꯟ ꯑꯣꯏꯗꯅ, ꯑꯗꯨꯒ ꯁꯣꯝꯗ ꯄꯥꯕꯨꯡꯅ, ꯑꯗꯩ ꯑꯁꯣꯝ ꯅꯥꯀꯟꯗꯁꯨ ꯍꯥꯏꯔꯨꯔꯒ ꯃꯥꯅ ꯊꯣꯛꯄ ꯑꯃ ꯇꯧꯏ꯫ ꯄꯥꯕꯨꯡ, ꯑꯁ, ꯑꯩꯗꯤ ꯋꯥꯐꯝꯁꯦ ꯄꯥꯕꯨꯡꯒ ꯇꯥꯟꯅꯔꯒꯦꯅ ꯑꯩ ꯍꯦꯛꯇ ꯂꯥꯛꯆꯔꯕꯅꯤ꯫ ꯃꯥꯕꯨ ꯀꯗꯥꯏ ꯆꯠꯈꯤꯒꯦ? ꯍꯧꯖꯤꯛꯇ ꯂꯩꯔꯝꯕꯅꯤ꯫ ꯑꯁ꯭ꯋꯥꯏꯐꯥꯎꯗꯪ ꯊꯣꯛꯎꯒꯦꯅ ꯊꯣꯛꯈꯤꯕꯅꯤ꯫ ꯑꯁ, ꯌꯥꯝ ꯇꯥꯟ ꯆꯞ ꯆꯥꯔꯦ ꯃꯥ ꯊꯣꯛꯈꯤꯕꯁꯦ꯫ ꯄꯥꯕꯨꯡ, ꯑꯇꯩꯁꯦ ꯀꯔꯤꯝꯇ ꯅꯠꯇꯦꯁꯦ꯫ ꯊꯣꯛꯆꯣꯝꯒꯤ ꯅꯣꯗꯤꯌꯥꯆꯥꯟꯒꯤ ꯃꯆꯥꯅꯨꯄꯤ ꯑꯃ ꯂꯩꯌꯦꯕ, ꯑꯁꯣꯝꯒꯤ ꯑꯋꯥꯡ ꯂꯩꯀꯥꯏꯒꯤꯗꯣ꯫ ꯑꯗꯨ ꯅꯣꯗꯤꯌꯥꯆꯥꯟꯒꯤ ꯃꯆꯥꯅꯨꯄꯤ ꯃꯃꯤꯡ ꯁꯟꯙ꯭ꯌꯥ ꯀꯧꯕꯅꯤ꯫ ꯑꯗꯣ ꯑꯩꯈꯣꯏꯅ ꯍꯟꯗꯛꯁꯤ ꯈꯪꯅꯍꯟꯗꯅ, ꯋꯥꯔꯤ ꯋꯥꯇꯥꯏ ꯁꯥꯟꯅꯍꯟꯗꯅ, ꯊꯥ ꯑꯃꯅꯤꯁꯤ, ꯑꯁ, ꯍꯦꯛꯇ ꯋꯥꯔꯤꯁꯤ ꯇꯛꯈꯥꯏꯗꯅ ꯍꯦꯛꯇ ꯋꯥꯔꯤꯁꯤ ꯁꯥꯍꯟꯒꯦꯅ ꯇꯧꯀꯥꯟꯗ, ꯊꯥ ꯑꯃ ꯈꯔ ꯍꯦꯜꯂꯛꯄ ꯐꯥꯎꯕꯗꯅꯦ, ꯅꯨꯡꯁꯤ ꯍꯥꯏꯌꯨ ꯌꯥꯗ꯭ꯔꯦꯕ, ꯄꯥꯕꯨꯡ꯫ ꯅꯆꯥꯒꯤꯁꯦ ꯙꯔꯃ ꯀꯥꯏꯔꯦꯀꯣ, ꯋꯥꯔꯧꯕꯤꯅꯨꯀꯣ꯫ ꯍꯩ, ꯀꯔꯤꯅꯣꯅꯦ ꯍꯥꯏꯔꯤꯁꯤꯕꯣ? ꯅꯨꯄꯤ ꯃꯆꯥꯗꯨꯅ ꯃꯥꯒꯤ ꯐꯤꯕꯝ ꯈꯪꯉꯕ꯭ꯔꯅꯦ? ꯄꯥꯕꯨꯡ, ꯃꯥꯒꯤ ꯐꯤꯕꯝꯁꯦ ꯂꯣꯏꯅ ꯈꯪꯉꯕꯅꯤ꯫ ꯑꯍꯥꯟꯕꯗꯤ ꯅꯨꯄꯤꯗꯨꯅ ꯀꯔꯤꯝ ꯌꯥꯔꯝꯗꯦꯕ꯫ ꯀꯗꯥꯏꯗ ꯖꯦꯜꯗꯒꯤ ꯊꯣꯔꯛꯄ ꯃꯤ, ꯊꯥ 3 ꯈꯛꯇꯪ ꯊꯣꯛꯂꯛꯄ ꯃꯤꯗꯨ ꯀꯃꯥꯏꯅ ꯈꯪꯅꯗꯣꯏꯅꯣ, ꯀꯃꯥꯏꯅ ꯀꯣꯏꯅꯗꯣꯏꯅꯣꯅ꯫ ꯑꯗꯩꯗꯤ ꯃꯔꯨꯞꯇꯪ ꯑꯣꯏꯕꯤꯌꯨ, ꯇꯤꯟꯗ ꯇꯤꯟꯅꯕꯤꯌꯨ, ꯃꯥꯒꯤ ꯄꯨꯛꯆꯦꯜꯁꯦ ꯈꯤꯇꯪꯗꯁꯨ ꯍꯣꯡꯂꯛꯅꯕ ꯍꯥꯏꯅ ꯑꯩꯈꯣꯏꯅ ꯒꯤꯔꯤ ꯒꯤꯔꯤ ꯇꯛꯁꯟꯗꯅ ꯍꯣꯠꯅꯕꯅꯤ꯫ ꯁꯤꯗꯩꯗꯁꯨ ꯅꯃꯧ ꯅꯨꯄꯤ ꯊꯝꯕꯥꯜꯁꯨ ꯌꯥꯝ ꯀꯟꯅ ꯍꯣꯠꯅꯖꯕꯅꯤ꯫ ꯍꯩ, ꯊꯝꯕꯥꯜ ꯍꯥꯏꯕꯨ ꯀꯅꯥꯅꯣꯅꯦ? ꯑꯁ, ꯊꯝꯕꯥꯜ ꯍꯥꯏꯗꯤ ꯅꯃꯧ ꯅꯨꯄꯤ ꯑꯣꯏꯒꯗꯕꯗꯣ꯫ ꯀꯔꯤꯅꯣꯅꯦ ꯍꯥꯏꯔꯤꯁꯦ? ꯄꯥꯕꯨꯡ, ꯊꯝꯕꯥꯜ ꯑꯅ ꯑꯩꯒ ꯁꯨꯝ ꯈꯪꯅꯖꯕ, ꯑꯁ, ꯃꯈꯥ ꯂꯩꯀꯥꯏꯒꯤ, ꯑꯁ, ꯃꯕꯨꯡ ꯏꯄꯪ ꯄꯪꯕ ꯑꯃ ꯂꯩꯕꯗꯣ, ꯑꯗꯨ ꯁꯦ ꯑꯩꯈꯣꯏ ꯑꯁꯤꯒꯤ ꯁꯟ ꯒꯥꯔꯤꯒꯤ ꯍꯦꯛ ꯊꯧꯕ ꯅꯍꯥꯟꯋꯥꯏ꯫ ꯑꯣ, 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 ꯑꯣ꯫ ꯐꯔꯦ꯫ ꯖꯨꯒꯦꯁꯣꯔꯒꯤ ꯃꯆꯥꯅꯨꯄꯤꯗꯣ꯫ ꯃꯥꯅꯦ, ꯃꯥꯅꯦ꯫ ꯖꯨꯒꯦꯁꯣꯔꯅ ꯅꯍꯥꯟꯋꯥꯏ, ꯀꯔꯤꯅꯣ ꯃꯣꯏꯗ, ꯒꯟꯖꯥꯒ ꯌꯥꯝ ꯀꯩꯅꯣ ꯇꯧꯕ, ꯃꯤ ꯂꯥꯛꯑ ꯂꯥꯛꯑꯒ ꯌꯥꯝ ꯌꯣꯟꯕ꯫ ꯀꯔꯤꯅꯣꯅꯦꯍꯦ? ꯉꯥꯏꯈꯣ꯫ ꯅꯪꯕꯨ ꯑꯗꯨ ꯀꯩꯗꯧꯔꯒꯦꯅꯦ? ꯍꯥ? ꯑꯗꯨ ꯀꯩꯗꯧꯔꯒꯦ ꯍꯥꯏꯕ? ꯑꯇꯩ ꯀꯩꯁꯨ ꯅꯠꯇꯦꯗ, ꯄꯥꯕꯨꯡ꯫ ꯍꯧꯖꯤꯛꯀꯤ ꯁꯟꯙ꯭ꯌꯥ ꯍꯥꯏꯗꯨꯒ ꯋꯥꯔꯤ ꯋꯥꯇꯥꯏ ꯁꯥꯟꯅꯍꯟꯗꯅ ꯑꯩꯈꯣꯏꯅꯗꯤ ꯌꯥꯝ ꯀꯟꯅ ꯍꯣꯠꯅꯕ꯫ ꯅꯨꯄꯤ ꯃꯆꯥꯗꯨꯅꯗꯤ ꯅꯨꯡꯁꯤꯕꯒꯤ ꯃꯑꯣꯡꯁꯤ ꯂꯩꯖꯔꯕ, ꯃꯥꯅꯗꯤ ꯐꯣꯡꯗꯣꯛꯆꯕꯗꯤ ꯉꯝꯗꯕ꯫ ꯑꯗꯨꯕꯨ ꯄꯥꯕꯨꯡ, ꯅꯨꯄꯤꯒ ꯅꯨꯄꯥꯒꯁꯤ ꯅꯨꯄꯥꯅ ꯐꯣꯡꯗꯣꯛꯇꯧ ꯅꯠꯇ꯭ꯔꯣ? ꯑꯩꯈꯣꯏꯒꯤꯗꯤ ꯅꯨꯄꯤꯅ ꯐꯣꯡꯗꯣꯛꯄꯒꯤ ꯐꯤꯕꯝ ꯂꯩꯔꯕꯅꯤ꯫ ꯍꯩ, ꯅꯪꯕꯨ ꯐꯤꯕꯝ ꯑꯗꯨꯗ ꯃꯃꯥ ꯃꯄꯥꯅ ꯌꯥꯕ꯭ꯔꯥꯅꯦ? ꯍꯥ? ꯃꯃꯥ ꯃꯄꯥꯅ ꯀꯩꯁꯨ ꯌꯥꯅꯤꯡꯉꯝꯃꯣꯏ꯫ ꯖꯦꯜꯗ ꯂꯩꯕ ꯃꯤ ꯍꯥꯠꯂꯨꯕꯒꯤꯗꯃꯛ, ꯑꯗꯨꯒ ꯊꯥ 3ꯒꯤ ꯄꯦꯔꯣꯜꯗ ꯊꯣꯛꯂꯒ ꯂꯩꯔꯤꯕ ꯃꯤ ꯑꯃꯗ ꯃꯇꯧ ꯀꯔꯝꯅ? ꯑꯁ, ꯄꯥꯕꯨꯡ, ꯍꯧꯖꯤꯛ ꯍꯣꯡꯗꯧꯁꯨ ꯅꯠꯇꯕꯗꯨꯕꯨ꯫ ꯅꯨꯡꯁꯤꯅꯕꯗꯤ ꯀꯩꯗꯧꯋꯦ ꯍꯥꯏꯅꯣ? ꯖꯦꯜꯗ ꯂꯩꯔꯁꯨ ꯅꯨꯡꯁꯤꯅꯕ ꯌꯥꯏ, ꯖꯦꯜꯗ ꯂꯩꯇ꯭ꯔꯁꯨ ꯅꯨꯡꯁꯤꯅ ꯌꯥꯏ꯫ ꯅꯨꯡꯁꯤꯅꯕꯒꯤ ꯅꯨꯡꯁꯤꯅꯕ, ꯅꯨꯡꯁꯤꯅꯕꯒꯤ ꯅꯨꯡꯁꯤꯅꯕ ꯉꯥꯛꯇꯅꯤ꯫ ꯅꯨꯡꯁꯤꯅꯕꯗꯨꯒꯤ ꯊꯣꯛꯐꯝꯗꯨ ꯅꯨꯡꯁꯤꯅꯔ ꯂꯣꯏꯔꯦ꯫ ꯑꯗꯨ ꯀꯔꯤꯅꯣ ꯑꯗꯨꯗꯕꯨ ꯋꯥ ꯑꯣꯏꯅ? ꯁꯦ, ꯄꯥꯕꯨꯡ, ꯑꯩ ꯂꯣꯏ ꯁꯝꯖꯜꯂꯀꯥꯟꯗꯅꯦ ꯋꯥꯁꯦ ꯑꯩ ꯍꯥꯏꯖꯔꯒꯦ, ꯄꯥꯕꯨꯡ꯫ ꯑꯝꯇꯪꯅꯦ, ꯃꯣꯏꯒꯤ ꯊꯣꯛꯆꯣꯝ ꯅꯣꯇꯤꯁꯥꯟꯗꯨꯗ ꯇꯧꯔꯒ, ꯐꯤꯕꯝꯗꯨꯗ ꯍꯧꯖꯤꯛꯁꯦ ꯃꯆꯥꯅꯨꯄꯤꯗꯨ ꯂꯨꯍꯣꯡꯅꯕ ꯃꯤ ꯑꯇꯣꯞꯄꯒ ꯀꯣꯏꯊꯤ ꯊꯤ ꯍꯥꯏꯕ꯭ꯔꯥ ꯀꯩꯅꯣꯝ ꯍꯥꯏ꯫ ꯄꯥꯕꯨꯡ, ꯏꯀꯥꯏ ꯑꯀꯤ ꯋꯥꯡꯃ ꯂꯥꯟꯊꯣꯛꯑꯒ ꯍꯥꯏꯐꯦꯠꯇꯪ ꯆꯪꯉꯒ ꯍꯥꯏꯖꯔꯒ ꯌꯦꯡꯁꯤꯔꯕ, ꯄꯥꯕꯨꯡ? ꯏꯁ, ꯋꯥꯐꯝ ꯑꯁꯤꯗꯤ ꯂꯨꯈ꯭ꯔꯦꯗ꯫ ꯅꯥꯎꯕ, ꯑꯃꯔꯅ ꯖꯦꯜꯗ ꯂꯩꯔꯝꯗ꯭ꯔꯕ, ꯑꯗꯨꯒ ꯃꯍꯥꯛꯅ ꯏꯆꯝ ꯆꯝꯅ ꯂꯩꯕ ꯑꯣꯏꯔꯝꯂꯕꯗꯤ ꯆꯪꯂꯨꯔꯒ ꯍꯥꯏꯔꯨꯕꯗ ꯀꯔꯤꯁꯨ ꯏꯀꯥꯏꯕ ꯂꯩꯇꯦꯅꯦꯍꯦ꯫ ꯑꯗꯨꯕꯨ ꯖꯦꯜꯗ ꯂꯩꯕ ꯃꯆꯥꯒꯤꯗꯃꯛ ꯃꯄꯥꯅ ꯃꯤꯒꯤ ꯌꯨꯝꯗ ꯆꯠꯂꯒ ꯃꯆꯥ ꯃꯃꯧ ꯃꯈꯨꯠ ꯇꯤꯡꯊꯣꯛꯄ ꯅꯤꯔ, ꯃꯗꯨꯕꯨ ꯃꯤꯅ ꯅꯨꯡꯉꯥꯏꯒꯗ꯭ꯔꯥ ꯅꯨꯡꯁꯤꯒꯗ꯭ꯔꯅꯦ? ꯄꯥꯕꯨꯡ, ꯄꯤꯔꯛꯇ꯭ꯔꯁꯨ ꯃꯍꯨꯅꯤ ꯀꯩꯗꯧꯕꯒꯦ? ꯍꯥꯏꯗꯗꯤ ꯍꯥꯏꯁꯦ, ꯅꯤꯔꯒꯗꯤ ꯌꯦꯡꯁꯤ ꯀꯩꯗꯧꯔꯒꯦ? ꯄꯥꯕꯨꯡ, ꯑꯩꯒꯤ ꯋꯥꯗꯤꯅꯦ, ꯑꯗꯨꯃꯥꯏꯅꯒ ꯍꯥꯏꯔꯦ ꯈꯣꯠꯂꯦ ꯍꯥꯏꯔꯗꯤ ꯃꯥꯅꯁꯨ ꯀꯅꯥꯅ ꯈꯪ, ꯌꯥꯔꯛꯇ꯭ꯔꯃꯛꯁꯨ, ꯄꯥꯕꯨꯡꯅ ꯄꯥꯝꯖꯩ ꯍꯥꯏꯕꯗꯨꯁꯨ ꯈꯪꯉꯅꯤ꯫ ꯃꯥꯒꯤꯁꯨ ꯐꯤꯔꯦꯞ ꯑꯃꯗꯤ ꯁꯣꯏꯗꯅ ꯂꯥꯛꯆꯔꯅꯤꯗꯅ꯫ ꯅꯪꯅ ꯍꯥꯏꯔꯤꯕꯁꯤ ꯆꯨꯝꯗꯤ ꯆꯨꯝꯃꯤ꯫ ꯑꯗꯨꯕꯨ ꯊꯕꯛꯁꯤꯗꯤ ꯃꯥꯏ ꯄꯥꯛꯀꯗꯕ ꯃꯥꯟꯗꯦ꯫ ꯖꯦꯜꯗ ꯂꯩꯔꯤꯕ ꯏꯆꯥꯅꯨꯄꯥꯒꯤꯗꯃꯛꯇ ꯃꯤꯒꯤ ꯃꯆꯥꯅꯨꯄꯤ ꯂꯩꯁꯥꯕꯤꯒꯤ ꯃꯈꯨꯠ ꯇꯤꯡꯊꯣꯛꯇꯨꯅ ꯃꯈꯨꯠ ꯄꯤꯌꯨ ꯍꯥꯏꯔꯨꯕꯗꯨꯕꯨ ꯏꯕꯨꯡꯉꯣ, ꯄꯥꯕꯨꯡꯉꯣ, ꯍꯥꯏꯅꯤꯡꯕ ꯃꯈꯩ ꯍꯥꯏꯖꯁꯅꯨ, ꯌꯥꯗꯕ ꯃꯈꯩ ꯌꯥꯗꯁꯅꯨ ꯄꯥꯕꯨꯡ꯫ ꯃꯍꯨꯟꯗꯤ ꯀꯩꯗꯧꯕꯒꯦ ꯄꯥꯕꯨꯡ? ꯍꯥꯏꯔꯒ ꯌꯦꯡꯒꯗꯕ ꯉꯥꯏꯔꯦ꯫ ꯑꯗꯨꯕꯨ ꯅꯥꯎꯕ, ꯃꯥꯏꯗꯤ ꯄꯥꯛꯀꯗꯕ ꯃꯥꯟꯗꯦ꯫ ꯏꯆꯥꯅꯨꯄꯥꯅ ꯄꯥꯝꯖꯩ ꯍꯥꯏꯔꯨꯕꯗꯨꯒꯤꯗꯤ ꯀꯔꯤꯁꯨ ꯀꯥꯏꯕ ꯂꯩꯇꯦ꯫ ꯑꯗꯨꯕꯨ ꯖꯦꯜꯗ ꯂꯩꯔꯤꯕ ꯅꯆꯥꯒꯤꯗꯃꯛ ꯃꯧ ꯍꯥꯏꯕ ꯆꯪꯉꯛꯑꯦ ꯍꯥꯏꯗꯨꯅ ꯃꯤꯅ ꯇꯊꯤ ꯇꯊꯤ ꯇꯧꯔꯛꯀꯗ꯭ꯔꯥ ꯈꯟꯕꯒꯤꯅꯤ꯫ ꯄꯥꯕꯨꯡ, ꯍꯥꯏꯔꯒ ꯑꯝꯇ ꯌꯦꯡꯁꯤꯁꯦ ꯄꯥꯕꯨꯡ꯫ ꯑꯇꯩ ꯀꯥꯟꯗꯦꯁꯦ ꯄꯥꯕꯨꯡ꯫ ꯑꯃꯨꯛꯇꯅꯦ, ꯑꯃꯨꯛꯇ ꯍꯥꯏꯔꯒ ꯑꯃꯨꯛꯇ ꯌꯦꯡꯁꯤꯕ, ꯄꯥꯕꯨꯡ꯫ ꯁꯦ, ꯄꯥꯕꯨꯡ꯫ ꯌꯦꯡꯕ ꯇꯥꯔꯦꯗꯅ꯫ ꯍꯩ, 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 ꯆꯪꯁꯤꯜꯂꯣ꯫ ꯑꯃꯠꯇ ꯉꯥꯡꯅꯕꯗ ꯇꯥꯒꯗꯕ ꯅꯠꯇꯦꯅꯦ꯫ ꯍꯣꯏ, my name is Gopi, my name is Gopi. ꯍꯣꯏ, ꯍꯣꯏ, ꯍꯣꯏ꯫ ꯁꯣꯝꯗ, ꯁꯣꯝꯗ꯫ ꯅꯪꯒꯤ ꯄꯨꯟꯅꯗ ꯂꯩꯒꯗꯕꯅꯤ, ꯄꯨꯟꯅ꯫ ꯊꯕꯛ ꯃꯆꯥ ꯈꯔ ꯁꯨꯕ ꯇꯥꯔꯦ꯫ ꯁꯣꯡꯖꯜꯂꯛꯏꯕ ꯈꯣꯠꯆꯜꯂꯛꯏꯕꯁꯤ ꯁꯦꯡꯗꯣꯛꯇꯕꯗꯤ ꯌꯥꯗꯦꯗꯣ꯫ ꯍꯥ? ꯅꯣꯏ ꯄꯨꯟꯁꯤꯜꯂꯒ ꯀꯥꯔꯟ ꯇꯨꯔꯟ ꯇꯧꯕꯗꯤ ꯌꯥꯔꯣꯏ꯫ ꯍꯣꯔꯦꯟ ꯊꯕꯛ ꯁꯨꯕ ꯂꯣꯏꯔꯒ ꯅꯈꯨꯠ ꯅꯁꯥ ꯄꯨꯝꯅꯃꯛꯇꯣ ꯄꯔꯦꯡ ꯂꯦꯞꯍꯜꯂꯒ ꯁꯤꯗ ꯂꯣꯏꯅ ꯆꯦꯛ ꯇꯧꯒꯗꯧꯔꯤꯕ꯫ ꯌꯣꯠ ꯃꯆꯩ ꯄꯥꯏꯔꯝꯃꯕ, ꯌꯣꯠꯇꯨꯝ ꯄꯥꯏꯔꯝꯃꯕ, ꯆꯦꯛꯇꯨꯝ ꯄꯥꯏꯔꯝꯂꯕ꯫ ꯃꯗꯩꯗ, "ꯁꯦ, ꯁꯦ, my name is Gopi, my name is Gopi." ꯒꯣꯄꯤꯅ ꯁꯥꯟꯊꯔꯛꯄꯗꯤ, ꯍꯥ? ꯏꯁꯤꯡ ꯐꯣꯔꯁ ꯀꯟꯕꯗ ꯄꯤꯁ ꯀꯥꯞꯄꯒ ꯅꯈꯣꯡ ꯅꯈꯨꯠꯇꯨ ꯄꯨꯟꯖꯜꯂꯔꯒ ꯅꯐꯤ ꯅꯔꯣꯟꯒ ꯑꯝꯇ ꯌꯥꯎꯒꯗꯕ ꯅꯠꯇꯦ꯫ ꯐꯨꯕꯗ, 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 ꯍꯩ! ꯑꯩꯅ ꯍꯥꯏꯔꯤꯁꯤꯅꯤꯀꯣ, ꯁꯣꯝꯗ, ꯁꯣꯝꯗ, ꯁꯣꯝ ꯆꯪꯁꯤꯜꯂꯨꯅꯦ꯫ ꯍꯩ! ꯃꯁꯤꯅ ꯃꯈꯣꯟ ꯏꯆꯥꯎ ꯆꯥꯎꯅ ꯀꯣꯏꯂꯥꯎ ꯂꯥꯎꯔ ꯂꯩ꯫ ꯃꯊꯤꯕꯣꯡꯅ ꯆꯥꯔꯤꯕ꯫ ꯆꯪꯁꯤꯜꯂꯣ, ꯁꯣꯝ ꯆꯪꯁꯤꯜꯂꯨꯅꯦ꯫ ꯍꯩ, ꯆꯪꯁꯤꯜꯂꯣ ꯍꯥꯏꯔꯒ꯫ ꯀꯔꯤꯝꯇ ꯇꯥꯗꯦ꯫ ꯇꯣ, ꯁꯣꯝꯗ ꯑꯃꯨꯛ ꯉꯥꯡꯅꯔꯤꯉꯩꯗ ꯑꯁꯣꯝꯗ ꯑꯃꯨꯛ ꯌꯥꯗ꯭ꯔꯕꯅꯤ꯫ ꯍꯣꯏ, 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 ꯅꯣꯏꯒꯤꯗꯣ ꯑꯗꯨꯝ ꯁꯥꯏꯠꯇꯣ꯫ ꯑꯩ ꯁꯣꯝꯗ, ꯁꯣꯝꯗ꯫ ꯑꯩ ꯊꯕꯛ ꯁꯨꯒꯗꯣꯏꯅꯤꯅꯦ꯫ ꯍꯣꯔꯦꯟ ꯈꯨꯠꯁꯨ ꯈꯨꯠꯂꯥꯏꯗꯣ ꯂꯣꯏꯅ ꯇꯣꯉꯥꯟꯅ ꯄꯤꯔꯛꯀꯅꯤ ꯀꯣ꯫ ꯃꯗꯨ ꯄꯥꯏꯔꯒ ꯅꯈꯨꯠꯇ ꯌꯣꯝꯄꯥꯛ ꯄꯥꯏꯔꯒ ꯌꯣꯝꯄꯥꯛꯅ ꯃꯤ ꯌꯥꯟꯕ ꯌꯥꯗꯧ ꯖꯥꯠ ꯅꯠꯇꯦ꯫ ꯈꯪꯉꯕ꯭ꯔꯥ? ꯁꯣꯝꯗ, ꯁꯣꯝꯗ꯫ ꯅꯥꯀꯣꯡ ꯑꯁꯤ ꯁꯤꯡꯖꯥ ꯌꯩꯔꯦ ꯇꯧꯔꯤꯁꯤ꯫ ꯃꯐꯝ ꯑꯁꯤꯗ ꯀꯌꯥꯝ ꯀꯨꯏꯅ ꯂꯩꯈꯤꯒꯗꯣꯏꯅꯣ? ꯁꯥꯔ, ꯑꯁꯤ ꯅꯨꯄꯥꯁꯦ ꯆꯠꯈ꯭ꯔꯦ꯫ ꯃꯐꯝ ꯑꯁꯤꯗ ꯂꯩꯔꯤꯕ ꯃꯤꯁꯤꯡ ꯑꯁꯤ ꯀꯅꯥ ꯀꯅꯥꯅ ꯃꯀꯣꯛ ꯑꯣꯏꯅ ꯂꯩꯔꯤꯕ? ꯃꯐꯝ ꯑꯁꯤꯗ ꯑꯩꯈꯣꯏꯕꯨ ꯌꯥꯕ ꯃꯤꯅ ꯀꯅꯥ? ꯑꯩꯈꯣꯏꯕꯨ ꯈꯪꯕꯅ ꯀꯅꯥ? ꯑꯩꯈꯣꯏꯕꯨ ꯈꯪꯗꯕꯅ ꯀꯅꯥ ꯍꯥꯏꯗꯨ ꯃꯨꯟꯅ ꯌꯦꯡꯒꯗꯕꯅꯤꯅꯦ꯫ ꯁꯥꯔ, ꯃꯗꯨꯒꯤꯗꯤ ꯁꯥꯔ, ꯏꯔꯥꯏ ꯂꯥꯏꯒꯅꯤ꯫ ꯅꯣꯡꯃ ꯅꯤꯅꯤ ꯂꯩꯔꯛꯄꯁꯤꯗ ꯑꯩꯈꯣꯏꯕꯨ ꯀꯤꯗꯨꯅ ꯑꯩꯈꯣꯏꯒꯤ ꯃꯄꯥ ꯂꯥꯟꯕ ꯐꯥꯎꯕ ꯆꯠꯄ ꯀꯤꯕ ꯉꯥꯛꯇꯅꯤ꯫ ꯑꯗꯨꯕꯨ ꯃꯐꯝ ꯑꯁꯤꯗ ꯂꯩꯔꯤꯕꯁꯤꯡ ꯑꯁꯤ ꯀꯅꯥ ꯀꯅꯥꯅꯣ, ꯀꯔꯤꯅꯣ, ꯃꯈꯣꯏ ꯀꯗꯥꯏꯗꯒꯤꯅꯣ ꯍꯥꯏꯕꯗꯨꯗꯤ ꯈꯪꯗꯣꯛꯄꯒꯤ ꯑꯃ ꯂꯩꯔꯤ꯫ ꯃꯗꯨꯅꯤ ꯍꯧꯖꯤꯛ ꯇꯉꯥꯏ ꯐꯗ꯭ꯔꯤꯕꯁꯤꯡ ꯑꯁꯤ꯫ ꯃꯁꯤꯗꯩꯗ ꯑꯃ ꯀꯤꯊꯤꯛ ꯀꯤꯔꯨꯝ ꯂꯦꯞꯄꯤꯁꯤ ꯀꯧꯁꯜꯂꯨ꯫ ꯐꯅꯤ, ꯁꯥꯔ꯫ ꯑꯩ ꯚꯥꯁꯀꯔ꯫ ꯁꯥꯔ, ꯑꯩꯈꯣꯏ ꯃꯐꯝ ꯑꯁꯤꯗ ꯑꯩꯈꯣꯏ ꯀꯅꯥꯅꯣ ꯍꯥꯏꯕꯗꯨ ꯃꯁꯛ ꯈꯪꯍꯟꯗꯕ ꯌꯥꯗꯕꯅꯤꯀꯣ꯫ ꯐꯅꯤ, ꯁꯥꯔ꯫ ꯈꯨꯠ ꯑꯁꯤꯗꯪ ꯅꯥꯕ ꯐꯔꯛꯂꯕꯗꯤ ꯈꯪꯒꯗꯕꯅꯤ꯫ ꯑꯗꯨꯕꯨ ꯈꯨꯠ ꯌꯦꯠꯇꯤ ꯌꯥꯔꯤꯗꯅ꯫ ꯏꯟꯁꯄꯦꯛꯇꯔ ꯇꯌꯥꯏ, ꯅꯪꯅ ꯑꯩꯒꯤ ꯈꯨꯠ ꯈꯣꯡ ꯄꯨꯝꯅꯃꯛ ꯁꯤꯡꯉꯁꯤ꯫ ꯁꯥꯔ, ꯀꯔꯤ ꯍꯥꯏꯕꯤꯒꯗꯕ, ꯁꯥꯔ? ꯅꯪ ꯃꯐꯝ ꯑꯁꯤꯗ ꯀꯔꯝꯅ ꯖꯦꯜꯗ ꯆꯪꯉꯛꯈꯤ? ꯁꯥꯔ, ꯑꯩ ꯀꯦꯁ ꯑꯃꯒꯤ꯫ ꯑꯩ, ꯀꯔꯤ ꯀꯦꯁꯀꯤ ꯆꯪꯉꯛꯄꯅꯣ? ꯑꯩ ꯅꯨꯄꯤꯒ ꯅꯤꯡꯉꯥꯏ ꯁꯪꯗꯥꯅꯕꯒꯤ ꯈꯠꯅꯕ꯫ ꯑꯗꯩꯗ ꯌꯨ ꯉꯥꯎꯃꯟꯗꯅ ꯑꯩ ꯌꯦꯅꯈꯥꯗ ꯂꯩꯕ ꯑꯩꯈꯣꯏ ꯆꯦꯡ ꯁꯨꯅꯕ, ꯐꯧ ꯁꯨꯅꯕ ꯁꯨꯛꯇꯣ, ꯑꯗꯨꯅ ꯃꯀꯣꯛꯇ ꯑꯩꯅ ꯊꯥꯔꯨꯕꯗꯒꯤ ꯅꯨꯄꯤꯗꯨ ꯁꯤꯗꯣꯛꯈꯤꯕ꯫ ꯑꯗꯨꯗꯒꯤ ꯃꯤ ꯍꯥꯠꯄꯒꯤ ꯆꯥꯔꯖꯇ IPCꯒꯤ ꯁꯦꯛꯁꯟ 302ꯒꯤ ꯃꯇꯨꯡ ꯏꯟꯅ ꯑꯩ ꯖꯦꯜꯁꯤꯗ ꯆꯪꯖꯔꯛꯄꯅꯤ꯫ ꯅꯪꯗꯤ ꯅꯪ ꯅꯁꯥꯒꯤ ꯅꯨꯄꯤ ꯍꯥꯠꯄ? ꯁꯥꯔ, ꯁꯣꯏꯕꯗꯒꯤ꯫ ꯍꯩ, ꯅꯪꯅ ꯅꯨꯄꯤ ꯍꯥꯠꯂꯤꯗꯨꯗꯤ ꯅꯪ ꯆꯍꯤ ꯀꯌꯥ ꯁꯨꯔꯕ? ꯑꯩ ꯆꯍꯤ 5-6 ꯁꯨꯔꯦ꯫ ꯑꯩ ꯃꯊꯪ ꯊꯥ 2-3 ꯂꯩꯔꯗꯤ ꯊꯣꯛꯄ ꯌꯥꯔꯅꯦꯅ ꯍꯥꯏ꯫ ꯅꯍꯥꯟ ꯁꯦꯜ ꯂꯩꯔꯗꯤ ꯁꯦꯜ ꯄꯤꯔꯒ ꯊꯣꯛꯄ ꯌꯥꯅꯦꯗꯤ ꯍꯥꯏꯕ꯫ ꯑꯩꯗꯤ ꯁꯨꯔꯒ ꯆꯦꯛꯀꯣꯟꯗ ꯊꯕꯛ ꯈꯔ ꯈꯔ ꯆꯠꯂꯒ ꯆꯥꯖꯕꯅꯤ꯫ ꯑꯗꯩꯗ ꯑꯩꯗꯤ ꯂꯧꯊꯣꯛꯅꯕ ꯃꯤꯁꯨ ꯑꯃꯠꯇ ꯂꯩꯇꯕ꯫ ꯑꯉꯥꯡꯁꯤꯡꯁꯨ ꯅꯨꯄꯤ ꯃꯄꯥꯝꯗ ꯏꯅꯦꯝꯕꯣꯛ ꯏꯀꯨꯕꯣꯛ ꯍꯣꯏꯅ ꯂꯣꯏꯅ ꯄꯨꯈ꯭ꯔꯦꯅ ꯍꯥꯏ꯫ ꯀꯩꯅꯣ ꯁꯥꯔ? ꯀꯩꯅꯣ ꯁꯥꯔ? ꯀꯔꯤꯒꯤ? ꯅꯪ ꯅꯨꯄꯤ ꯍꯥꯠꯂꯤꯗꯤ ꯀꯩꯒꯤ? ꯅꯪꯒꯤ ꯍꯦꯛ ꯅꯨꯄꯤꯗꯨꯕꯨ ꯅꯪ ꯍꯥꯠ ꯌꯥꯕ꯭ꯔꯣ? ꯁꯥꯔ, ꯀꯩꯒꯤꯅꯣ ꯁꯥꯔ? ꯑꯩꯕꯨ ꯐꯨꯕꯤꯔꯤꯁꯤ ꯀꯔꯤ? ꯑꯩ? ꯑꯩ ꯀꯅꯥꯅꯣ ꯈꯪꯕ꯭ꯔꯥ? ꯑꯩ ꯀꯅꯥꯅꯣ ꯈꯪꯕ꯭ꯔꯥ? ꯁꯥꯔ, ꯑꯩꯗꯤ ꯀꯔꯤꯝꯇ ꯈꯪꯖꯗꯦ꯫ ꯑꯩ DSP, DSP ꯗꯦꯕꯤꯠ꯫ ꯗꯦꯕꯤꯠ, ꯈꯪꯉꯕ꯭ꯔꯥ? ꯑꯩ ꯄꯨꯂꯤꯁꯅꯤ꯫ ꯑꯩ ꯗ꯭ꯔꯒ ꯌꯣꯟꯕ ꯅꯥꯞꯁꯀꯤꯗ ꯂꯩꯕꯅꯤ꯫ ꯑꯩꯕꯨ ꯗ꯭ꯔꯒꯀꯤ ꯆꯥꯔꯖꯇ ꯃꯐꯝ ꯑꯁꯤꯗ ꯑꯩꯕꯨ ꯅꯝꯊꯥꯛ ꯇꯧꯔꯒ ꯊꯥꯖꯤꯜꯂꯛꯈꯤꯕꯅꯤ꯫ ꯖꯦꯜ ꯑꯁꯤꯒꯤ ꯃꯅꯨꯡꯗ ꯂꯩꯔꯤꯕ ꯃꯤ ꯄꯨꯝꯅꯃꯛ ꯅꯪꯅ ꯂꯣꯏꯅ ꯁꯟꯗꯣꯛꯎ꯫ ꯃꯐꯝ ꯑꯁꯤꯗ DSP ꯗꯦꯕꯤꯗ ꯂꯥꯛꯈ꯭ꯔꯦ ꯍꯥꯏꯅ꯫ ꯃꯗꯨ ꯈꯛꯇꯁꯨ ꯅꯠꯇꯦ, ꯃꯐꯝ ꯑꯁꯤꯗ ꯑꯩꯒꯤ ꯍꯦꯛ ꯃꯊꯛꯇ IGP ꯀꯤꯁꯣꯔꯖꯤꯠ ꯃꯐꯝꯁꯤ ꯂꯩꯅ꯫ ꯄꯨꯂꯤꯁ ꯗꯤꯄꯥꯔꯠꯃꯦꯟꯒꯤ ꯈ꯭ꯋꯥꯏꯗꯒꯤ ꯃꯀꯣꯛ ꯊꯣꯡꯕꯅꯤ꯫ ꯖꯦꯜ ꯑꯁꯤꯗ ꯂꯩꯔꯤꯕ ꯃꯤ ꯈꯨꯗꯤꯡꯃꯛ ꯑꯩꯈꯣꯏꯒꯤ ꯃꯈꯥꯗ ꯂꯩꯒꯗꯕꯅꯤ꯫ ꯑꯩꯈꯣꯏꯅ ꯍꯥꯏꯕ ꯄꯨꯝꯅꯃꯛ ꯌꯥꯒꯗꯕꯅꯤ꯫ ꯑꯩꯈꯣꯏꯗ ꯃꯇꯦꯡ ꯄꯥꯡꯒꯗꯕꯅꯤ꯫ ꯍꯦꯛ ꯌꯥꯗꯕꯁꯤꯡ ꯑꯗꯣ ꯅꯪ ꯉꯛꯁꯝ ꯑꯗꯨ ꯁꯥꯔ, ꯁꯥꯔ, ꯑꯩ ꯀꯔꯤ ꯇꯧꯖꯈ꯭ꯔꯒꯦ, ꯁꯥꯔ? ꯑꯩ ꯀꯔꯤ ꯇꯧꯕ ꯇꯧꯗꯕ ꯂꯩꯇꯦ꯫ ꯖꯦꯜ ꯑꯁꯤꯒꯤ ꯃꯅꯨꯡꯗ ꯅꯨꯡꯁꯤꯠ ꯅꯨꯡꯁꯥ ꯁꯣꯔ ꯍꯣꯜꯂꯤꯕꯗꯨ ꯐꯥꯎꯕ ꯑꯩꯈꯣꯏꯒꯤ ꯑꯌꯥꯕ ꯌꯥꯎꯗ꯭ꯔꯗꯤ ꯀꯅꯥꯃꯠꯇ ꯍꯣꯟꯕ ꯌꯥꯔꯣꯏ꯫ ꯃꯐꯝ ꯑꯁꯤꯗ ꯂꯩꯔꯤꯕ ꯃꯤꯄꯨꯝ ꯈꯨꯗꯤꯡꯃꯛꯇ ꯆꯠ ꯆꯠꯇꯨꯅ ꯁꯟꯗꯣꯛꯎ꯫ ꯃꯐꯝ ꯑꯁꯤꯗ ꯂꯩꯔꯤꯕꯁꯤ ꯑꯩꯈꯣꯏꯒꯤ ꯃꯤꯌꯨꯝ ꯇꯨꯡꯗ ꯂꯦꯞꯂꯤꯕ ꯃꯌꯥꯝꯁꯤ ꯎꯔꯕ꯭ꯔꯥ? ꯎꯖꯔꯦ꯫ ꯍꯩ, ꯍꯩ, ꯎꯁꯤꯠꯇꯕ ꯇꯧꯅꯨ꯫ ꯍꯩ, ꯍꯩ꯫ ꯎꯔꯦꯗꯅ ꯑꯩꯈꯣꯏꯒꯤ ꯁꯥꯔ, ꯁꯥꯔ ꯗꯦꯕꯤꯗ, ꯕꯣꯁ, ꯈꯪꯉꯕ꯭ꯔꯥ? ꯚꯥꯁꯀꯔ꯫ ꯁꯥꯔ꯫ ꯅꯨꯄꯥꯁꯤ ꯆꯠꯍꯟꯈꯣ꯫ ꯑꯗꯨꯒ, ꯍꯩ꯫ ꯁꯥꯔ꯫ ꯑꯩꯅ ꯀꯧꯕ ꯃꯇꯝꯗ ꯂꯥꯛꯀꯗꯕꯅꯤ꯫ ꯑꯗꯨꯒ ꯑꯩꯅ ꯍꯥꯏꯕ ꯅꯈꯣꯏ ꯏꯟꯒꯗꯕꯅꯤ꯫ ꯍꯥꯏꯕ ꯌꯥꯗ꯭ꯔꯕ ꯈꯪꯉꯨ꯫ ꯃꯐꯝ ꯑꯁꯤꯗ ꯑꯩꯈꯣꯏ ꯃꯌꯥꯝ ꯆꯪꯁꯤꯜꯂꯒ ꯅꯪ ꯉꯛꯁꯝ ꯂꯩꯈꯥꯏꯔꯒ ꯍꯥꯠꯀꯅꯤ, ꯈꯪꯕ꯭ꯔꯥ? ꯁꯥꯔ, ꯁꯥꯔ, ꯃꯗꯨꯗꯗꯤ ꯇꯧꯕꯤꯒꯅꯨ, ꯁꯥꯔ꯫ ꯑꯩ ꯃꯐꯝ ꯑꯁꯤꯗ ꯂꯩꯔꯛꯄ ꯀꯨꯏꯖꯔꯦ, ꯁꯥꯔ꯫ ꯑꯩ ꯁꯣꯏꯕꯗꯒꯤ ꯅꯨꯄꯤ ꯍꯥꯠꯂꯨꯕꯅꯤ, ꯁꯥꯔ꯫ ꯑꯩ ꯅꯪꯒꯤ ꯅꯨꯄꯤ ꯍꯥꯠꯄ ꯍꯥꯠꯇꯕ ꯑꯩꯈꯣꯏ ꯈꯪꯗꯦ꯫ ꯑꯩꯈꯣꯏꯒꯤꯗꯤ ꯃꯐꯝ ꯑꯁꯤꯗ ꯑꯩꯈꯣꯏꯗꯒꯤ ꯍꯦꯟꯅ ꯀꯟꯕ ꯃꯐꯝꯁꯤ ꯂꯩꯕ ꯌꯥꯔꯣꯏ꯫ ꯄꯨꯝꯅꯃꯛ ꯑꯩꯈꯣꯏꯅ ꯍꯥꯏꯕ ꯇꯥꯒꯗꯕꯅꯤ꯫ ꯑꯩꯈꯣꯏꯅ ꯁꯤꯟꯕꯗ ꯌꯥꯒꯗꯕꯅꯤ꯫ ꯑꯩꯈꯣꯏꯅ ꯆꯥꯗ꯭ꯔꯤꯉꯩ ꯅꯈꯣꯏ ꯆꯥꯕ ꯌꯥꯗꯦ꯫ ꯑꯩꯈꯣꯏꯒꯤ ꯊꯕꯛ ꯄꯨꯝꯅꯃꯛ ꯅꯈꯣꯏꯅ ꯁꯨꯒꯅꯤ꯫ ꯑꯗꯨꯒ ꯋꯥꯐꯝꯁꯤꯡ ꯑꯁꯦ ꯃꯐꯝ ꯑꯁꯤꯗ ꯂꯩꯔꯤꯕ "My name is Gopi, my name is Gopi" police ꯂꯩꯔꯤꯕꯁꯤꯡ ꯑꯁꯤꯗ ꯀꯔꯤꯒꯨꯝꯕ ꯍꯥꯏꯗꯣꯛꯄ ꯇꯥꯔꯕ, ꯑꯩꯈꯣꯏ ꯆꯩꯔꯥꯛꯇꯤ ꯐꯪꯈꯤꯕ ꯌꯥꯏ꯫ ꯑꯗꯨꯕꯨ ꯑꯩꯈꯣꯏ ꯖꯦꯜꯗ ꯂꯩꯕꯅꯤ꯫ ꯑꯃꯨꯛ ꯍꯟꯅ ꯖꯦꯜꯗ ꯂꯩꯕ ꯃꯤꯕꯨ ꯖꯦꯜꯗ ꯃꯈꯣꯏꯅ ꯊꯝꯖꯤꯟꯕꯗꯤ ꯌꯥꯗꯦꯗꯅ꯫ ꯍꯦꯛ ꯅꯥꯟꯊꯣꯔꯛꯄ, ꯍꯦꯛ ꯊꯥꯗꯣꯔꯛꯄ ꯃꯇꯝ, ꯍꯦꯛ ꯊꯦꯡꯅꯕ ꯃꯇꯝꯗ ꯑꯩꯅ ꯀꯔꯤ ꯇꯧꯏ ꯍꯥꯏꯕꯗꯨ ꯅꯪ ꯈꯪꯒꯅꯤ꯫ ꯁꯥꯔ, ꯑꯩꯗꯤ ꯀꯔꯤꯝꯇ ꯌꯥꯎꯖꯔꯣꯏ, ꯁꯥꯔ꯫ ꯍꯣꯏ, ꯖꯦꯜ ꯑꯁꯤꯒꯤ ꯃꯅꯨꯡꯗ ꯆꯥꯛꯇ ꯍꯨ ꯍꯥꯞꯈꯤꯕ, ꯖꯦꯜ ꯑꯁꯤꯒꯤ ꯃꯅꯨꯡꯗ SI ꯐꯥꯔꯨꯛ ꯐꯨꯊꯈꯤꯕ, ꯃꯗꯨ ꯈꯛꯇ ꯅꯠꯇꯦ, ꯖꯦꯜ ꯑꯁꯤꯒꯤ ꯃꯅꯨꯡꯗ ꯑꯃꯔꯅ ꯃꯅꯤꯡ ꯇꯝꯗꯨꯅ ꯃꯍꯥꯛꯅ ꯃꯐꯝ ꯑꯁꯤꯗ ꯈ꯭ꯋꯥꯏꯗꯒꯤ ꯆꯥꯎꯕ ꯑꯣꯏꯔꯝꯕꯗꯣ ꯍꯧꯖꯤꯛꯇꯤ ꯑꯣꯏꯕ ꯌꯥꯔꯣꯏ꯫ ꯍꯧꯖꯤꯛꯇꯤ ꯑꯩꯈꯣꯏ ꯂꯥꯛꯏ꯫ ꯆꯠꯂꯣ, ꯅꯪꯅ ꯃꯊꯪ ꯃꯊꯪ ꯁꯟꯗꯣꯛꯑꯣ꯫ ꯄꯨꯝꯅꯃꯛꯁꯤꯡ ꯑꯁꯤ ꯁꯟꯗꯣꯛꯀꯗꯕꯅꯤ꯫ ꯐꯅꯤ ꯁꯥꯔ, ꯑꯩ ꯂꯣꯏꯅ ꯍꯥꯏꯖꯒꯦ ꯁꯥꯔ꯫ ꯅꯪ ꯃꯐꯝ ꯑꯁꯤꯗ ꯑꯃꯨꯛ ꯍꯟꯅ ꯄꯥꯎ ꯇꯝꯂꯒ ꯂꯥꯛꯀꯗꯕꯅꯤ꯫ ꯆꯠꯂꯣ, ꯀꯔꯤꯒꯨꯝꯕ ꯂꯥꯛꯇꯕ ꯇꯥꯔꯕꯗꯤ ꯅꯪ ꯑꯐꯕ ꯑꯣꯏꯔꯣꯏ꯫ ꯁꯥꯔ, ꯑꯩ ꯁꯣꯏꯗꯅ ꯂꯥꯛꯆꯒꯦ ꯁꯥꯔ, ꯁꯣꯏꯗꯅ ꯂꯥꯛꯆꯒꯦ꯫ ꯋꯥꯐꯝ ꯑꯁꯤꯒꯤꯗꯃꯛꯇ ꯃꯐꯝ ꯑꯁꯤꯗ ꯂꯥꯛꯄꯤꯔꯤꯕꯅꯤ꯫ ꯋꯥꯔꯧꯕꯤꯕ ꯌꯥꯗꯦ꯫ ꯑꯩꯒꯤꯁꯤ ꯏꯆꯥꯅꯨꯄꯥꯒꯤ ꯁꯨꯝ ꯈꯟꯖꯔꯒ, ꯏꯆꯥꯅꯨꯄꯤꯕꯨ ꯏꯃꯧ ꯑꯣꯏꯕ ꯌꯥꯒꯗ꯭ꯔꯥ ꯍꯥꯏꯗꯅ꯫ ꯌꯥꯔꯤꯅꯦ, ꯐꯅ ꯑꯗꯨꯝ ꯅꯨꯡꯉꯥꯏꯔꯤꯅꯦ꯫ ꯅꯆꯥꯅꯨꯄꯥ ꯖꯦꯜꯗ ꯂꯩꯔꯨꯕ ꯑꯗꯨꯁꯨ ꯃꯤꯍꯥꯠ꯫ ꯍꯧꯖꯤꯛꯁꯨ ꯃꯁꯥꯒꯤ ꯃꯤꯍꯥꯠ ꯂꯣꯏꯕꯁꯨ ꯅꯠꯇ꯭ꯔꯤꯕ꯫ ꯑꯗꯨꯒ ꯌꯨꯝ ꯑꯁꯤꯗ ꯏꯆꯥꯅꯨꯄꯤꯒꯤ ꯃꯈꯨꯠ ꯅꯤꯕ ꯂꯥꯛꯂꯤꯕꯅꯤ꯫ ꯑꯩ ꯆꯍꯤ ꯃꯇꯥꯡ ꯌꯦꯡꯂꯒ ꯑꯩ ꯑꯀꯟꯕ ꯋꯥꯁꯨ ꯍꯥꯏꯅꯤꯡꯗꯦ꯫ ꯑꯗꯨꯒ ꯃꯐꯝ ꯑꯁꯤꯗ ꯂꯥꯛꯂꯤꯕꯁꯤ ꯁꯥꯎꯅꯤꯡꯕꯗꯤ ꯂꯥꯏꯔꯗꯅ ꯅꯣꯛꯅꯤꯡꯕ ꯑꯗꯨꯝ ꯌꯥꯎꯏ ꯍꯥꯏꯕ ꯇꯥꯔꯦ꯫ ꯍꯣꯏ, ꯍꯣꯏ꯫ ꯅꯣꯛꯅꯤꯡꯒꯅꯤ꯫ ꯄꯨꯝꯅꯃꯛ ꯆꯨꯝꯃꯤ꯫ ꯅꯤꯡꯉꯣꯜ ꯄꯣꯛꯄꯅꯤ꯫ ꯃꯆꯥ ꯅꯤꯡꯉꯣꯜꯕꯨ ꯑꯐꯕ ꯃꯐꯝꯗ ꯊꯥꯖꯕ ꯍꯥꯏꯕꯁꯤ ꯃꯃꯥ ꯃꯄꯥꯒꯤ ꯃꯪꯂꯥꯟ ꯑꯣꯏꯒꯅꯤ, ꯆꯨꯝꯃꯤ꯫ ꯑꯗꯨꯕꯨ ꯑꯩꯁꯨ ꯑꯩꯒꯤ ꯏꯆꯥꯅꯨꯄꯥ ꯉꯁꯤ ꯉꯁꯤꯃꯛ ꯖꯦꯜꯗꯒꯤ ꯊꯣꯔꯛꯇꯨꯅ ꯂꯩꯕꯗꯤ ꯅꯠꯇꯦ꯫ ꯑꯗꯨꯕꯨ ꯋꯥꯐꯝ ꯑꯁꯤ ꯃꯍꯥꯛ ꯑꯩꯈꯣꯏ ꯕꯦꯜꯗ ꯊꯣꯛꯅꯅꯕ ꯌꯥꯝꯅ ꯀꯟꯅ ꯑꯗꯨꯝ ꯍꯣꯠꯅꯔꯤ꯫ ꯍꯟꯗꯛ ꯊꯣꯔꯛꯂꯤꯕꯁꯤꯁꯨ ꯄꯦꯔꯣꯜꯗꯅꯤ꯫ ꯃꯍꯥꯛꯀꯤ ꯊꯣꯛꯈꯤꯕ ꯊꯧꯗꯣꯛ ꯑꯗꯨꯁꯨ ꯃꯍꯥꯛꯅ ꯅꯨꯡꯁꯤꯖꯕꯤ ꯁꯣꯅꯤꯌꯥ ꯀꯧꯕ ꯅꯨꯄꯤ ꯑꯃꯈꯛꯀꯤ ꯃꯤꯑꯣꯏ ꯈꯔꯅ ꯏꯖꯠ ꯃꯥꯡꯍꯟꯈꯤꯕꯗꯨꯗꯒꯤ ꯂꯃꯟ ꯁꯤꯡꯕ ꯑꯣꯏꯅ ꯃꯥꯅ ꯃꯤꯑꯣꯏꯁꯤꯡ ꯑꯗꯨ ꯖꯦꯜ ꯃꯅꯨꯡꯗ ꯆꯪꯉꯒ ꯀ꯭ꯔꯥꯏꯝ ꯃꯆꯥ ꯑꯃ ꯇꯧꯁꯤꯟꯅꯔꯒ ꯖꯦꯜ ꯃꯅꯨꯡꯗ ꯂꯩꯔꯤꯉꯩꯗ ꯃꯈꯣꯏꯁꯤꯡ ꯑꯗꯨ ꯍꯥꯠꯈꯤꯕꯅꯤ꯫ ꯑꯗꯨꯕꯨ ꯍꯧꯖꯤꯛꯇꯤ ꯃꯍꯥꯛ ꯊꯣꯔꯛꯂꯦ꯫ ꯏꯆꯥꯒꯤꯗꯃꯛ ꯏꯈꯨꯠ ꯆꯥꯕ ꯏꯃꯧ ꯑꯃ ꯊꯤꯕ ꯍꯥꯏꯕꯁꯤ ꯑꯩꯒꯤ ꯏꯆꯥꯅ ꯖꯦꯜꯗ ꯂꯩꯔꯨꯕꯅꯤꯅ ꯃꯇꯤꯛ ꯆꯥꯗꯦ ꯍꯥꯏꯕꯕꯨꯗꯤ ꯈꯪꯖꯩ꯫ ꯑꯗꯨꯕꯨ ꯅꯨꯡꯁꯤꯕꯤꯔꯒꯗꯤ ꯏꯆꯥꯅꯁꯨ ꯄꯥꯝꯖꯕ, ꯑꯗꯨꯒ ꯏꯆꯥꯅꯨꯄꯤꯅꯁꯨ ꯈꯣꯏꯗꯥꯖꯕ ꯑꯣꯏꯅ ꯀꯔꯤ ꯍꯥꯏꯕ? ꯅꯆꯥꯅꯨꯄꯥꯅ ꯄꯥꯝꯖꯕ, ꯑꯗꯨꯒ ꯑꯩꯒꯤ ꯏꯆꯥꯅꯨꯄꯤꯅ ꯈꯣꯏꯗꯥꯖꯕ ꯍꯥꯏꯕ? ꯁꯣꯝꯒꯤ ꯋꯥꯐꯝꯁꯤꯗꯤ ꯑꯩꯗꯤ ꯌꯥꯝꯅ ꯅꯣꯛꯅꯤꯡꯒꯗꯧꯔꯤ꯫ ꯁꯨꯃꯥꯡ ꯑꯁꯤꯗꯁꯨ ꯉꯁꯥꯏꯗꯒꯤ ꯑꯃ ꯉꯥꯏꯗꯅ ꯂꯩꯔꯤ꯫ ꯏꯇꯥꯎ, ꯉꯥꯏꯍꯥꯛꯇꯪ ꯉꯥꯏꯕꯤꯌꯨꯀꯣ꯫ ꯑꯩ ꯁꯣꯝꯒꯤꯁꯨ ꯂꯣꯏꯁꯤꯟꯈꯤꯒꯦ꯫ ꯌꯥꯅꯤ, ꯌꯥꯅꯤ꯫ ꯑꯩ ꯄꯨꯝꯅꯃꯛ ꯇꯥꯖꯔꯤ, ꯄꯨꯝꯅꯃꯛ ꯇꯥꯖꯔꯤ꯫ ꯏꯇꯥꯎ, ꯉꯥꯏꯍꯥꯛꯇꯪ ꯉꯥꯏꯕꯤꯌꯨ, ꯑꯗꯨ ꯋꯥꯔꯤ ꯁꯥꯟꯅꯁꯤꯀꯣ꯫ ꯌꯥꯅꯤ, ꯌꯥꯅꯤ, ꯍꯣꯠꯅꯕꯤꯌꯨ, ꯍꯣꯠꯅꯕꯤꯌꯨ, ꯍꯣꯠꯅꯕꯤꯌꯨ꯫ ꯋꯥꯔꯧꯕꯤꯕ ꯌꯥꯗꯦ꯫ ꯃꯔꯨꯞ ꯃꯄꯥꯡ ꯈꯔꯁꯨ ꯂꯥꯛꯇꯅ ꯑꯗꯨꯝ ꯂꯩꯔꯤ꯫ ꯁꯣꯝꯒꯤ ꯋꯥꯐꯝꯗꯨ ꯑꯩꯒꯤ ꯏꯆꯥꯅꯨꯄꯤꯒꯤ ꯈꯨꯠ ꯅꯤꯕ ꯂꯥꯛꯄꯅꯤ ꯍꯥꯏꯗꯅ ꯑꯩꯅ ꯂꯧꯖꯗ꯭ꯔꯦ꯫ ꯉꯥꯏꯍꯥꯛ ꯂꯩꯔꯕꯗꯤ ꯑꯩꯈꯣꯏꯕꯨ ꯀꯔꯦꯝꯅꯕꯅꯤ ꯍꯥꯏꯗꯅ ꯑꯩꯈꯣꯏꯅ ꯁꯣꯏꯗꯅ ꯍꯥꯏꯔꯛꯄ ꯌꯥꯏ꯫ ꯉꯛꯁꯝ ꯄꯥꯏꯔꯒ ꯂꯥꯛꯇꯅ ꯏꯜꯂꯛꯇ꯭ꯔꯤꯉꯩꯗ ꯌꯨꯝ ꯑꯁꯤꯗꯒꯤꯅꯦ ꯌꯥꯝꯅ ꯌꯥꯡꯅ, ꯍꯧꯖꯤꯛꯃꯛ ꯌꯥꯝꯅ ꯌꯥꯡꯅ ꯑꯃꯨꯛꯇꯪ ꯆꯠꯄꯤꯈꯣ꯫ ꯐꯅꯤ, ꯐꯅꯤ, ꯐꯅꯤ꯫ ꯍꯥꯏꯖꯐꯝ ꯊꯣꯛꯄ ꯍꯥꯏꯖꯔꯕꯅꯤ꯫ ꯑꯋꯥꯡꯕ ꯊꯥꯛꯇ ꯊꯝꯖꯩ, ꯏꯀꯥꯏ ꯈꯨꯝꯅꯖꯩ꯫ ꯏꯆꯥ ꯅꯤꯉꯣꯟꯅꯁꯨ ꯈꯣꯏꯗꯥꯖꯕ, ꯏꯆꯥ ꯅꯨꯄꯥꯅꯁꯨ ꯄꯥꯝꯖꯕ, ꯃꯈꯣꯏ ꯃꯁꯦꯟꯁꯨ ꯌꯥꯅꯖꯕ ꯍꯥꯏꯅ ꯐꯣꯡꯗꯣꯛꯂꯨꯕ, ꯑꯁꯣꯏ ꯑꯔꯥꯟ ꯌꯥꯎꯔꯕꯁꯨ ꯉꯥꯛꯄꯤꯒꯅꯤ꯫ ꯑꯩ, ꯅꯪ ꯋꯥꯉꯥꯡ ꯀꯝꯖꯥꯎ ꯌꯥꯝ ꯍꯣꯜꯂꯤ꯫ ꯌꯨꯝ ꯑꯃꯗ ꯂꯥꯛꯄ ꯑꯇꯤꯊꯤꯅꯤ ꯈꯜꯂꯒ ꯑꯩ ꯅꯉꯣꯟꯗ ꯋꯥ ꯌꯥꯝ ꯊꯤꯅ ꯉꯥꯡꯅꯤꯡꯗꯦ꯫ ꯅꯪꯒꯤ ꯅꯆꯥꯅꯨꯄꯥ ꯃꯤꯍꯥꯠꯄ ꯀ꯭ꯔꯤꯃꯤꯅꯦꯜ ꯑꯗꯨꯗ ꯑꯩꯒꯤ ꯏꯆꯥꯅꯨꯄꯤꯅ ꯃꯇꯧ ꯀꯔꯝꯅ ꯅꯨꯡꯁꯤꯒꯗꯧꯔꯤꯕꯅꯣ? ꯍꯥ? ꯑꯩꯒꯤ ꯏꯆꯥꯅꯨꯄꯤꯅ ꯀꯔꯝ ꯅꯨꯡꯁꯤꯒꯗꯧꯔꯤꯕꯅꯣ? ꯇꯞꯊꯕꯤꯌꯨ, ꯇꯞꯊꯕꯤꯌꯨ꯫ ꯄꯨꯝꯅꯃꯛ ꯑꯗꯨꯗꯤ ꯑꯉꯥꯡꯁꯤꯡꯗ ꯑꯗꯨꯝ ꯂꯩꯖꯔꯁꯅꯨ꯫ ꯑꯩꯒꯤꯗꯤ ꯃꯐꯝ ꯑꯁꯤꯗ ꯊꯧꯒꯜꯂꯣꯟ ꯕꯦꯕꯥꯔꯁꯨ ꯀꯥꯏꯖꯕ ꯑꯩ ꯂꯥꯛꯆꯕ ꯅꯠꯆꯗꯦ꯫ ꯏꯆꯝ ꯆꯝꯅ ꯈꯨꯠ ꯅꯤꯕ ꯂꯥꯛꯆꯕꯅꯤ꯫ ꯌꯥꯕꯤꯅꯤꯡꯗ꯭ꯔꯒꯅ ꯑꯩ ꯑꯗꯨꯃꯛ ꯆꯠꯆꯈꯤꯒꯦ꯫ ꯑꯗꯨꯕꯨ ꯄꯨꯝꯅꯃꯛ ꯁꯣꯏꯈꯤꯕ ꯂꯥꯟꯈꯤꯕ ꯂꯩꯔꯁꯨ, ꯌꯥꯔꯦ, ꯌꯥꯝ ꯊꯨꯅ ꯆꯠꯈ꯭ꯔꯣ, ꯌꯥꯝ ꯊꯨꯅ ꯆꯠꯈ꯭ꯔꯣ, ꯆꯠꯂꯣ꯫ ꯑꯩꯅ ꯉꯁꯥꯏꯅ ꯍꯥꯏꯔꯦꯗꯅ, ꯅꯪꯒꯤ ꯋꯥꯐꯝꯗꯨꯗ ꯑꯩ ꯅꯣꯛꯅꯤꯡꯂꯝꯕꯅꯤ꯫ ꯃꯃꯩꯊꯪꯗ ꯑꯁꯥꯎꯕ ꯑꯣꯜꯂꯛꯀꯅꯤ꯫ ꯑꯩꯒꯤ ꯑꯁꯥꯎꯕꯅ ꯃꯩꯊꯛꯇ ꯍꯩꯊꯔꯒ ꯅꯪ ꯅꯉꯛꯁꯝ ꯇꯠꯂꯛꯀꯅꯤ꯫ ꯑꯩꯕꯨ ꯐꯠꯇꯕ ꯈꯣꯡꯊꯥꯡ ꯊꯥꯡꯍꯟꯒꯅꯨ꯫ ꯆꯠꯈ꯭ꯔꯣ, ꯆꯠꯂꯣ! ꯆꯠꯈ꯭ꯔꯣ, ꯆꯠꯂꯣ! ꯅꯆꯥꯅꯨꯄꯥ ꯃꯤ ꯍꯥꯠꯄꯗꯨ ꯋꯥꯔꯛ ꯋꯥꯇꯦꯝꯒꯦ ꯂꯩꯇ꯭ꯔꯒ, ꯑꯩ ꯊꯣꯡꯒꯥꯟ ꯑꯁꯤꯗ ꯀꯥꯇꯨ ꯀꯥꯔꯟ ꯆꯠꯇꯅ ꯏꯆꯥꯒꯤ ꯊꯃꯣꯏꯕꯨ ꯀꯥꯏꯍꯧꯅꯔꯕ ꯍꯣꯠꯅꯔꯕ, ꯃꯗꯨꯗ ꯊꯣꯛꯂꯛꯄ ꯑꯐ ꯐꯠꯇ ꯄꯨꯝꯅꯃꯛꯇꯣ ꯅꯁꯥꯅ ꯄꯨꯖꯒꯗꯕꯅꯤ꯫ ꯈꯪꯂꯕ꯭ꯔꯥ? ꯅꯁꯥꯅ ꯄꯨꯖꯒꯗꯕꯅꯤ, ꯍꯣꯏ! ꯐꯅꯤ, ꯐꯅꯤ꯫ ꯑꯗꯨꯗꯤ ꯑꯃꯨꯛ ꯆꯠꯆꯔꯨꯈꯤꯒꯦ꯫ ꯂꯥꯛꯑꯣ, ꯂꯥꯛꯑꯣ, ꯅꯥꯎꯕ꯫ ꯆꯠꯁꯤ ꯂꯥꯛꯑꯣ꯫ ꯄꯥꯕꯨꯡ, ꯃꯣꯏꯒꯤ ꯋꯥꯍꯩ ꯈꯣꯟꯗꯥꯁꯤꯗꯤ ꯑꯁ, ꯌꯥꯝꯅ ꯃꯑꯣꯡ ꯇꯥꯗꯦꯗ꯫ ꯂꯥꯛꯑꯣꯅꯦ, ꯂꯥꯛꯑꯣꯅꯦ ꯏꯕꯨꯡꯉꯣ, ꯂꯥꯛꯑꯣ, ꯂꯥꯛꯑꯣ, ꯂꯥꯛꯑꯣ꯫ ꯑꯩꯅ ꯍꯥꯏꯗ꯭ꯔꯣ, ꯃꯤꯅ ꯑꯩꯈꯣꯏꯕꯨ ꯀꯔꯤꯁꯨ ꯈꯜꯂꯣꯏ ꯍꯥꯏꯗꯅ꯫ ꯐꯔꯦ, ꯐꯔꯦ, ꯐꯔꯦ꯫ ꯑꯁ, ꯄꯥꯕꯨꯡ, ꯑꯣꯟꯊꯣꯛꯅ ꯏꯀꯥꯏꯖꯈ꯭ꯔꯦꯗ꯫ ꯃꯥꯒꯤ ꯃꯑꯣꯡ ꯃꯇꯧꯁꯤꯗꯤ, ꯑꯁ, ꯍꯣꯔꯦꯟꯃꯛ ꯑꯃꯔꯗ ꯇꯝꯃꯒ ꯈꯨꯗꯥꯡ ꯄꯥꯏꯔꯒ ꯁꯣꯔꯣ ꯁꯣꯔꯣ ꯆꯤꯡꯉ ꯄꯨꯔꯒ ꯂꯥꯛꯑꯝ꯫ ꯌꯥꯗꯦ, ꯌꯥꯗꯦ, ꯌꯥꯗꯦ꯫ ꯂꯥꯛꯑꯣ, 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 ꯂꯥꯛꯑꯣ꯫ ꯃꯄꯥ ꯃꯃꯥꯅ ꯌꯥꯗꯕꯅꯤ꯫ ꯃꯄꯥ ꯃꯃꯥꯅ ꯌꯥꯗ꯭ꯔꯕꯁꯨ ꯃꯈꯣꯏ ꯃꯁꯦꯟ ꯌꯥꯅꯔꯗꯤ ꯀꯔꯤꯁꯨ ꯂꯩꯕ ꯅꯠꯇꯦꯗ꯫ ꯍꯥꯏꯐꯝ ꯊꯣꯛꯄ ꯍꯥꯏꯕꯅꯤ꯫ ꯅꯪꯅ ꯍꯥꯏꯌꯨ ꯍꯥꯏꯕꯗꯨ ꯑꯩ ꯍꯥꯏꯔꯦꯗꯅ꯫ ꯋꯥꯐꯝ ꯑꯁꯤ ꯅꯪꯅ ꯑꯃꯔꯗ ꯑꯃꯨꯛ ꯇꯝꯂꯣ꯫ ꯑꯗꯨꯒ ꯑꯃꯔꯅ ꯑꯃꯨꯛ ꯀꯔꯤ ꯍꯥꯏꯔꯦ ꯍꯥꯏꯕꯗꯨ ꯌꯦꯡꯕ ꯇꯥꯔꯦꯗꯅ꯫ ꯂꯥꯛꯑꯣ, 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 ꯆꯠꯁꯤ ꯂꯥꯛꯑꯣ, ꯆꯠꯁꯤ ꯂꯥꯛꯑꯣ꯫ ꯑꯁ, ꯄꯥꯕꯨꯡ, ꯃꯣꯏꯒꯤ ꯃꯑꯣꯡ ꯃꯇꯧꯁꯤꯗꯤ ꯌꯥꯝ ꯄꯦꯟꯗꯦꯗ꯫ ꯑꯩ ꯉꯁꯤꯅꯦ, ꯑꯩ ꯉꯁꯤ꯫ ꯂꯥꯎꯅꯦ, ꯂꯥꯎꯅꯦ, ꯃꯤꯒꯤ ꯃꯌꯨꯝꯅꯦ, ꯂꯥꯎꯅꯦ꯫ ꯅꯥꯎꯕ, ꯂꯥꯎꯅꯦ, ꯒꯥꯔꯤ ꯊꯧꯔꯨ ꯂꯥꯎꯅꯦ꯫ ꯍꯣꯏ, ꯄꯥꯕꯨꯡ꯫ ꯑꯁ, ꯀꯌꯥꯗꯅꯣꯅꯦ ꯇꯧꯔꯤꯁꯤ? ꯀꯌꯥ ꯎꯁꯤꯠꯇ꯭ꯔꯤꯅꯣ ꯌꯦꯡꯉꯨꯅꯦ꯫ ꯏꯇꯥꯎꯕꯤ, ꯀꯥꯈꯠꯂꯣ, ꯀꯥꯈꯠꯂꯣ, ꯀꯥꯈꯠꯂꯣ꯫ ꯁꯣꯝꯗ ꯂꯦꯡꯈꯠꯄꯤꯔꯣ, ꯁꯣꯝꯗ꯫ ꯀꯔꯤꯅꯣ ꯏꯇꯥꯎꯕꯤ, ꯌꯥꯝ ꯊꯥꯖꯗꯅ ꯌꯨꯝ ꯑꯁꯤꯗ ꯂꯥꯛꯄꯤꯔꯤꯁꯤꯕꯨ? ꯑꯩꯈꯣꯏꯒꯤꯁꯤ ꯍꯧꯖꯤꯛ ꯂꯥꯛꯂꯝꯕꯗꯨꯒ ꯍꯥꯏꯐꯦꯠ ꯃꯥꯟꯅꯩ꯫ ꯑꯗꯨꯕꯨ ꯏꯇꯥꯎꯕꯤ, ꯋꯥꯐꯝꯁꯤ ꯍꯧꯗꯣꯛꯂꯨꯕꯗ ꯏꯇꯥꯎꯕꯤꯒ ꯃꯇꯤꯛ ꯃꯄꯥ ꯆꯥꯗꯦ ꯍꯥꯏꯔꯛꯀꯗꯧꯔꯤꯕ꯭ꯔꯥ? ꯋꯥꯐꯝ ꯑꯁꯤ, ꯑꯣ, ꯑꯩ ꯈꯪꯖꯔꯦ, ꯑꯩ ꯈꯪꯖꯔꯦ꯫ ꯏꯆꯥꯅꯨꯄꯥ, ꯃꯥꯅꯤ, ꯃꯥꯅꯤ꯫ ꯄꯨꯝꯅꯃꯛꯁꯤ ꯑꯩꯒꯤꯗꯤ ꯏꯆꯥꯅꯨꯄꯥ ꯕꯨꯕꯣꯟ ꯃꯉꯥꯏꯔꯦ꯫ ꯅꯤꯉꯣꯜ ꯑꯅꯤꯈꯛ ꯌꯥꯎꯕꯗꯨꯗꯤ ꯃꯌꯨꯝ ꯉꯟꯅ ꯉꯟꯅ ꯂꯣꯏꯅ ꯄꯥꯟꯈ꯭ꯔꯦ꯫ ꯂꯩꯍꯧꯔꯤꯕꯁꯤꯡ ꯑꯁꯤꯗꯤ ꯅꯤꯉꯣꯜꯁꯤꯡꯒꯤ ꯄꯤꯐꯝ ꯊꯣꯛꯄ ꯈꯔ ꯄꯤꯔꯒ, ꯂꯦꯝꯍꯧꯔꯤꯕ ꯃꯌꯥꯝ ꯑꯁꯤꯗꯤ ꯏꯆꯥꯅꯨꯄꯥ ꯕꯨꯕꯣꯟꯅ ꯂꯣꯏꯅ ꯁꯦꯟꯅꯍꯧꯒꯗꯕꯅꯤ꯫ ꯏꯇꯥꯎꯈꯣꯏꯁꯨ ꯄꯪꯅꯣꯞ ꯅꯣꯞꯄ ꯅꯠꯇꯦ꯫ ꯑꯩꯈꯣꯏꯒ ꯁꯪꯒ ꯇꯧꯕꯗ ꯀꯥ ꯍꯦꯟꯅ ꯑꯋꯥꯠ ꯑꯄꯥ ꯂꯩꯅꯔꯣꯏꯗꯧꯕ ꯉꯥꯛꯇꯅꯤ ꯍꯥꯏꯖꯔꯤꯕ꯫ ꯑꯗꯣ ꯄꯨꯝꯅꯃꯛꯁꯤꯡ ꯑꯁꯤ ꯑꯩꯗꯤ ꯊꯣꯏꯅꯕꯨ ꯈꯜꯂꯨꯗꯕꯅꯤ꯫ ꯏꯆꯥꯅꯨꯄꯥꯒ ꯇꯤꯟꯅꯕ ꯒꯧꯔꯣꯅ ꯋꯥꯐꯝ ꯑꯁꯤ ꯇꯝꯃꯤ꯫ ꯅꯍꯥꯟ ꯅꯣꯡꯃꯁꯨ ꯈꯠꯅ ꯆꯩꯅꯕꯒꯤ ꯊꯧꯗꯣꯛ ꯑꯃ ꯊꯣꯛꯑꯦꯅ ꯇꯧꯔꯦ꯫ ꯑꯩꯁꯨ ꯃꯗꯨꯗꯒꯤ ꯍꯦꯛ ꯑꯥ ꯌꯧꯅ ꯏꯀꯥꯏꯈ꯭ꯔꯦ꯫ ꯑꯗꯨꯕꯨ ꯄꯨꯝꯅꯃꯛꯁꯤꯡ ꯑꯁꯤ ꯃꯨꯟꯅ ꯈꯟꯊꯔꯨꯔꯀꯥꯟꯗ, ꯑꯩꯅ ꯂꯥꯛꯆꯔꯤꯕꯁꯤꯅ ꯊꯣꯛꯈꯤꯕ ꯊꯧꯗꯣꯛ ꯑꯗꯨ ꯏꯆꯥꯅꯨꯄꯤꯒꯤ ꯍꯥꯀꯟꯗ ꯑꯣꯏꯔꯕꯁꯨ, ꯐꯠꯇꯕ ꯃꯤꯠꯌꯦꯡ ꯂꯥꯟꯅ ꯂꯧꯅꯗꯕꯤꯗ, ꯄꯨꯝꯅꯃꯛꯁꯤꯡ ꯑꯁꯤ ꯏꯆꯥ ꯑꯅꯤꯒꯤ ꯌꯦꯡꯂꯒ ꯃꯈꯣꯏ ꯑꯅꯤꯒꯤ ꯑꯐꯕ ꯅꯨꯃꯤꯠ ꯑꯃ ꯂꯦꯞꯊꯣꯛꯅꯔꯦ ꯍꯥꯏꯔꯦꯔꯒ, ꯃꯇꯝ ꯑꯃ ꯂꯦꯞꯅꯔꯦ ꯍꯥꯏꯔꯦꯔꯒ, ꯃꯁꯤꯗꯩꯗ ꯃꯔꯨꯞ ꯃꯄꯥꯡ ꯑꯣꯏꯕꯒꯤ ꯃꯔꯤꯁꯤꯗꯒꯤ ꯁꯥꯒꯩ ꯅꯥꯇꯩꯒꯤ ꯑꯣꯏꯕ, ꯏꯃꯨꯡ ꯃꯅꯨꯡꯒꯤ ꯑꯣꯏꯕ ꯃꯔꯤ ꯑꯃꯗ ꯅꯛꯁꯤꯟꯅꯔꯒ ꯄꯨꯟꯅ ꯂꯩꯃꯤꯟꯅꯕꯗ ꯀꯔꯤ ꯀꯥꯏꯕꯒꯦꯅꯦ? ꯏꯇꯥꯎꯕꯤ, ꯀꯔꯤ ꯀꯥꯏꯒꯦꯅꯦ? ꯃꯗꯨꯗ ꯂꯨꯔꯤꯕꯗꯤ ꯋꯥꯐꯝ ꯑꯁꯤ ꯏꯆꯥꯅꯨꯄꯤꯒ, ꯃꯗꯨꯒꯤꯗꯤ ꯏꯇꯥꯎꯕꯤꯅ ꯍꯥꯏꯔꯒ ꯂꯣꯏꯔꯦꯗꯅꯅꯦ꯫ ꯋꯥꯐꯝ ꯑꯁꯤꯗ ꯍꯦꯟꯅ ꯆꯥꯎꯊꯣꯛꯅꯤꯡꯉꯥꯏꯕꯨ ꯀꯔꯤꯕꯨ ꯂꯩꯔꯤꯒꯦꯅꯦ, ꯏꯇꯥꯎꯕꯤ? ꯏꯇꯥꯎꯕꯤꯅ ꯍꯥꯏꯔꯤꯕꯗꯨ ꯌꯥꯝꯅ ꯆꯨꯝꯃꯤ꯫ ꯑꯗꯨꯕꯨ ꯏꯇꯥꯎꯕꯤ, ꯍꯣꯏ, ꯏꯇꯥꯎꯕꯤꯁꯨ ꯄꯪꯅꯣꯞ ꯅꯣꯞꯄꯗꯤ ꯅꯠꯇꯦ꯫ ꯁꯣꯝ ꯅꯥꯀꯟꯗ ꯔꯘꯨꯃꯅꯤꯒꯤ ꯃꯆꯥꯅꯨꯄꯥ MBBSꯇꯨꯒꯤꯁꯨ, ꯃꯗꯨꯒꯤ MBBSꯇꯨꯗꯤ ꯇꯣꯉꯥꯟꯅ ꯗꯣꯛꯇꯔꯒ ꯗꯣꯛꯇꯔ ꯃꯁꯦꯟꯒ ꯆꯥꯟꯅꯖꯔꯁꯅꯨ꯫ ꯁꯣꯝꯗ ꯌꯨꯝꯗ ꯂꯩꯕ ꯏꯆꯥꯅꯨꯄꯤꯁꯤꯒꯗꯤ ꯏꯆꯥꯅꯨꯄꯥꯒ ꯍꯦꯛꯇ ꯆꯥꯟꯅꯍꯜꯂꯁꯤ꯫ ꯃꯁꯣꯝꯗ ꯑꯣꯏꯅ ꯈꯟꯅ ꯅꯩꯅꯕꯅ ꯍꯦꯟꯅ ꯐꯔꯗ꯭ꯔꯥ ꯈꯜꯂꯤꯗ ꯏꯇꯥꯎ꯫ ꯑꯃꯨꯛꯇ ꯃꯨꯟꯅ ꯇꯤꯂꯥꯡ ꯌꯣꯠꯊꯕꯤꯔ ꯈꯟꯊꯕꯤꯌꯨꯗ꯫ ꯏꯇꯥꯎꯕꯤ, ꯃꯗꯨꯗ ꯋꯥꯐꯝ ꯑꯁꯤ ꯃꯃꯥ ꯑꯩꯈꯣꯏꯒ ꯑꯃꯨꯛꯇꯪ ꯇꯥꯟꯅꯔꯒ, ꯀꯔꯤꯅꯣꯅꯦ ꯍꯥꯏꯔꯤꯁꯤꯕꯨ? ꯑꯩꯈꯣꯏꯕꯨ ꯌꯥꯅꯤꯡꯉꯣꯏꯗꯧꯕꯒꯤ ꯃꯔꯝꯁꯤꯕꯨ ꯀꯔꯤꯅꯤ ꯍꯥꯏꯅ ꯈꯟꯖꯗꯧꯔꯤ? ꯑꯩꯈꯣꯏ ꯃꯪꯂꯦꯝꯕꯤꯅꯗꯤ ꯃꯍꯧꯁꯥ ꯏꯂꯦꯛꯁꯟꯗ ꯈꯔ ꯈꯔ ꯀꯔꯤꯅꯣ ꯂꯥꯎꯅ ꯈꯣꯠꯅꯕꯒꯤ ꯉꯥꯡꯅꯈꯤꯕꯁꯨ ꯂꯩꯕꯗꯨꯗ, ꯑꯩꯈꯣꯏꯕꯨ ꯍꯦꯛꯇ ꯏꯟꯊꯣꯛꯄꯤꯔꯛꯀꯗꯕ ꯃꯥꯟꯕ ꯍꯥꯏꯕ ꯇꯥꯔꯦ꯫ ꯑꯩꯒꯤ ꯋꯥꯐꯝꯁꯤ ꯂꯥꯟꯅꯗꯤ ꯂꯧꯕꯤꯒꯅꯨꯀꯣ꯫ ꯋꯥꯐꯝꯁꯤ ꯑꯩꯗꯤ ꯌꯥꯔꯦ ꯍꯥꯏꯅ ꯍꯦꯛꯇ ꯂꯧꯖꯔꯒ, ꯍꯦꯛꯇ ꯍꯣꯔꯦꯟꯗꯒꯤ ꯃꯃꯥ ꯑꯩꯈꯣꯏ ꯀꯔꯤꯈꯣꯏ ꯇꯧꯔꯒ ꯍꯦꯛꯇ ꯁꯥꯒꯩꯒꯤ ꯃꯌꯥꯝ ꯍꯦꯛꯇ ꯆꯥꯛ ꯈꯥꯡꯕ ꯍꯧꯔꯒꯗꯕꯅꯤ꯫ ꯌꯥꯏ ꯍꯥꯏꯕꯗꯨꯗꯪ ꯈꯪꯖꯔꯒꯗꯤ꯫ ꯏꯇꯥꯎꯕꯤ, ꯄꯨꯝꯅꯃꯛꯁꯤ ꯀꯨꯊꯤ ꯌꯦꯡꯈꯤꯁꯤ, ꯆꯥꯟꯅꯕꯁꯨ ꯌꯦꯡꯈꯤꯁꯤ, ꯅꯨꯃꯤꯠ ꯑꯐꯕꯁꯨ ꯌꯦꯡꯈꯤꯁꯤ꯫ ꯃꯥꯒꯤ ꯃꯥꯒꯤ ꯃꯔꯥꯏꯕꯛꯇ ꯆꯥꯟꯅꯖꯔꯝꯃꯒꯗꯤ ꯀꯔꯤꯅꯣ ꯍꯥꯏꯕꯗꯨ ꯍꯦꯛꯇ ꯈꯟꯅꯔꯒ ꯂꯣꯏꯔꯦ꯫ ꯑꯗꯨꯗꯤ ꯌꯥꯝꯅ ꯐꯔꯦ꯫ ꯂꯥꯛꯂꯤꯉꯩꯗ ꯑꯩ ꯀꯨꯊꯤꯁꯨ ꯀꯔꯤꯁꯨ ꯍꯦꯛꯇ ꯂꯣꯏꯅ ꯍꯦꯛꯇ ꯄꯨꯖꯔꯕꯅꯤ꯫ ꯁꯤ ꯍꯦꯛꯇ ꯌꯦꯡꯕꯤꯔꯒ, ꯑꯩꯈꯣꯏꯅ ꯌꯦꯡꯖꯔꯣ ꯍꯥꯏꯕ꯭ꯔꯥ? ꯅꯠꯇ꯭ꯔꯒ ꯏꯆꯥꯅꯨꯄꯤꯒꯤꯗꯣ ꯑꯩꯈꯣꯏꯗ ꯄꯤꯕꯤꯔꯣ꯫ ꯑꯩꯈꯣꯏ ꯌꯦꯡꯖꯔꯁꯨ꯫ ꯏꯇꯥꯎꯕꯤ, ꯀꯨꯊꯤꯗꯨ ꯊꯝꯕꯤꯔꯝꯃꯣ꯫ ꯑꯗꯨꯒ ꯑꯩꯈꯣꯏ ꯑꯣꯏꯅ ꯌꯦꯡꯉꯒ, "ꯑꯦ, ꯐꯔꯦꯅꯦ ꯑꯗꯨꯗꯤ, ꯑꯗꯨꯗꯤ ꯌꯥꯝ ꯐꯕ ꯋꯥꯅꯤ꯫ ꯌꯥꯝꯅ ꯅꯨꯡꯉꯥꯏꯕ ꯋꯥꯐꯝꯅꯤ꯫ ꯌꯥꯝꯅ ꯐꯔꯦ꯫ ꯑꯗꯨꯗꯤ ꯑꯩꯈꯣꯏ ꯑꯃꯨꯛ ꯍꯦꯛꯇ ꯆꯠꯆꯔꯒꯦ꯫ ꯑꯗꯨꯗꯤ ꯏꯇꯥꯎꯕꯤ, ꯄꯥꯎ ꯑꯃꯨꯛ ꯐꯥꯎꯅꯔꯁꯤꯅꯦ ꯑꯗꯨꯗꯤ꯫ ꯍꯣꯔꯦꯟꯅꯦ, ꯃꯃꯥꯡꯗ ꯍꯧꯈꯤꯕꯁꯤꯡ ꯑꯗꯨ ꯍꯦꯛꯇ ꯄꯥꯎꯗꯨ ꯏꯅꯥꯎꯅꯨꯄꯤꯗ ꯇꯝꯕꯤꯔꯣ꯫ ꯑꯃ ꯑꯣꯏꯔꯦ, ꯑꯃ ꯑꯣꯏꯔꯦ꯫ ꯍꯥꯟꯅꯒꯤꯗꯨ ꯀꯥꯎꯊꯣꯛꯅꯔꯒ ꯑꯅꯧꯕ ꯄꯨꯟꯁꯤꯒꯤ ꯃꯔꯤ ꯃꯇꯥ ꯑꯣꯏꯕꯒꯤ ꯂꯝꯕꯤ ꯑꯁꯤꯗ ꯆꯪꯁꯤꯜꯂꯁꯤ ꯍꯥꯏꯗꯅ꯫" ꯏꯇꯥꯎꯕꯤ, ꯄꯨꯝꯅꯃꯛꯇꯨ ꯑꯃꯨꯛꯇꯪꯗꯤ ꯇꯥꯟꯅꯔꯒ ꯌꯥꯅꯅꯕ ꯁꯤꯟꯅꯔꯒ ꯂꯣꯏꯔꯦ꯫ ꯀꯨꯊꯤ ꯂꯧꯖꯔꯤꯕꯁꯤꯅ ꯃꯁꯤꯗ ꯑꯗꯨꯝ ꯊꯥꯖꯕꯤꯔꯣ꯫ ꯌꯥꯝꯅ ꯅꯨꯡꯉꯥꯏꯔꯦ, ꯏꯇꯥꯎꯕꯤ꯫ ꯑꯗꯨꯗꯤ ꯑꯩꯈꯣꯏ ꯑꯃꯨꯛ ꯌꯧꯖꯈ꯭ꯔꯒꯦ꯫ ꯌꯥꯔꯦ ꯍꯥꯏꯅ ꯈꯟꯖꯕꯒ ꯄꯨꯝꯅꯃꯛꯁꯤ ꯁꯥꯒꯩ ꯅꯥꯇꯩ, ꯃꯔꯤ ꯃꯇꯥ ꯄꯨꯝꯅꯃꯛꯇ ꯄꯥꯎ ꯑꯁꯤ ꯄꯨꯝꯅꯃꯛ ꯊꯨꯡꯅꯅꯕ ꯃꯊꯪ ꯃꯊꯪ ꯌꯧꯍꯟꯖꯈ꯭ꯔꯒꯦ꯫ ꯌꯥꯝ ꯅꯨꯡꯉꯥꯏꯔꯦ꯫ ꯑꯩꯗꯤ ꯅꯤꯡꯕ ꯊꯨꯡꯒꯗꯧꯔꯦꯗꯅ꯫ ꯏꯆꯥ ꯅꯨꯄꯥ ꯋꯥꯈꯜ ꯇꯥꯔꯅꯤ꯫ ꯁꯤꯗꯒꯤꯗꯤ ꯂꯩꯖꯔꯤꯕ ꯂꯟ ꯊꯨꯝ ꯄꯨꯝꯅꯃꯛ ꯂꯣꯏꯅ ꯀꯠꯊꯣꯛꯂꯅꯤ꯫ ꯂꯥꯛꯑꯣ, ꯂꯥꯛꯑꯣ, ꯆꯠꯁꯤ ꯂꯥꯛꯑꯣ, ꯆꯠꯁꯤ ꯂꯥꯛꯑꯣ, ꯆꯠꯁꯤ ꯂꯥꯛꯑꯣ꯫ ꯂꯥꯛꯑꯣꯅꯦ ꯍꯦ꯫ ꯋꯥꯔꯤ ꯑꯁꯤꯒꯤ ꯃꯈꯥ ꯍꯌꯦꯡ ꯑꯃꯨꯛ ꯇꯥꯕꯤꯔꯁꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯊꯌꯥꯏ 1459ꯁꯨꯕ ꯇꯥꯡꯀꯛ ꯇꯥꯕꯤꯔꯤꯕꯁꯤꯡ꯫ ꯆꯠꯊꯖꯔꯛꯂꯤꯕ ꯋꯥꯔꯤ ꯑꯁꯤꯒꯤꯅ ꯊꯥꯖꯕ ꯃꯉꯥꯁꯨꯕ ꯇꯥꯡꯀꯛꯇ꯫ ꯉꯁꯤꯒꯤ ꯋꯥꯔꯤ ꯀꯝꯗꯧꯕꯤꯕꯒꯦ? ꯋꯥꯔꯤ ꯑꯁꯤꯒꯤ ꯄꯔꯤꯡ ꯑꯃ ꯀꯟꯅ ꯑꯗꯨꯝ ꯆꯠꯊꯖꯔꯛꯂꯤ, ꯂꯣꯏꯅꯅꯕꯒꯤ ꯄꯔꯤꯡ ꯑꯃꯗ ꯑꯗꯨꯝ ꯆꯪꯁꯤꯜꯂꯛꯏ꯫ ꯆꯪꯁꯤꯜꯂꯛꯂꯤꯕ ꯋꯥꯔꯤ ꯄꯔꯤꯡꯁꯤ ꯃꯨꯟꯅ ꯇꯥꯕꯤꯕꯁꯤꯡꯅ ꯋꯥꯔꯤ ꯑꯁꯤꯒꯤ ꯇꯥꯡꯀꯛ ꯃꯨꯟꯅ ꯈꯪꯉꯒ ꯑꯗꯨꯃꯛ ꯇꯥꯕꯤꯔꯝꯒꯅꯤ ꯍꯥꯏꯕꯒꯤ ꯊꯥꯖꯕ ꯂꯩꯖꯩ꯫ ꯃꯔꯛꯇ ꯇꯥꯕꯁꯤꯡꯅꯗꯤ ꯋꯥꯔꯤꯁꯤ ꯈꯪꯉꯝꯗꯕ ꯌꯥꯏ꯫ ꯄꯔꯤꯡ ꯅꯥꯏꯅ ꯆꯠꯊꯖꯔꯀꯥꯟꯗ ꯋꯥꯔꯤꯁꯤꯒꯤ ꯅꯨꯡꯉꯥꯏꯕ ꯃꯍꯥꯎ ꯑꯃꯗꯤ ꯑꯗꯨꯝ ꯁꯣꯏꯗꯅ ꯂꯩꯒꯅꯤꯅ ꯈꯜꯂꯤ, ꯏꯁꯥ ꯏꯊꯟ ꯊꯥꯒꯠꯆꯔꯕꯗ꯫ ꯑꯗꯨꯅ ꯋꯥꯔꯤ ꯄꯔꯤꯡꯁꯤꯗ ꯃꯔꯛꯇꯩ ꯇꯥꯔꯛꯄꯅꯗꯤ ꯈꯪꯉꯣꯏꯗꯣꯔꯤꯕꯅꯦꯕ꯫ ꯑꯗꯨꯕꯨ ꯊꯥꯒꯠꯆꯔꯤ ꯍꯟꯅ ꯍꯟꯅ ꯇꯥꯕꯤꯔꯤꯕ ꯃꯌꯥꯝ ꯄꯨꯝꯅꯃꯛꯀꯤ ꯀꯣꯃꯦꯟ ꯁꯦꯛꯁꯟꯗ ꯀꯣꯃꯦꯟ ꯄꯤꯕꯤꯔꯛꯄ ꯈꯔ ꯇꯦꯟꯇꯛꯅ ꯄꯥꯖꯒꯦ꯫ ꯑꯗꯨꯒ ꯊꯥꯒꯠꯆꯔꯤ ꯁꯅꯥꯏꯕꯤ ꯋꯥꯈꯥ ꯂꯥꯏꯚ ꯌꯥꯎꯕꯤꯔꯛꯄ, ꯅꯤꯈꯤꯜ ꯀꯛꯆꯤꯡ ꯂꯥꯏꯚ ꯌꯥꯎꯕꯤꯕꯒꯤꯗꯃꯛ ꯊꯥꯒꯠꯆꯔꯤ, ꯃꯨꯇꯨꯝ ꯂꯥꯡꯂꯦꯝꯕꯤ ꯊꯥꯒꯠꯆꯔꯤ ꯄꯨꯝꯅꯃꯛ ꯂꯥꯏꯚ ꯌꯥꯎꯕꯤꯔꯤꯕꯁꯤꯡ, ꯔꯤꯅꯥ ꯍꯤꯗꯥ ꯃꯨꯇꯨꯝ ꯂꯥꯡꯂꯦꯝꯕꯤ, ꯑꯗꯨꯒ ꯂꯥꯏꯁ꯭ꯔꯝ ꯔꯥꯙꯥ꯫ ꯊꯥꯖꯕ ꯃꯉꯥꯁꯨꯕ ꯌꯥꯝꯅ ꯐꯖꯩ, ꯅꯥꯎꯕꯒ ꯊꯝꯕꯥꯜꯒꯅ ꯑꯃꯔꯒ ꯁꯟꯙ꯭ꯌꯥꯒꯒꯤ ꯋꯥꯖꯔꯤꯕ꯫ ꯁꯣꯝꯗ ꯂꯨꯍꯣꯡꯈꯤꯅꯕꯒꯤ ꯄ꯭ꯂꯥꯟ ꯑꯃ ꯀꯟꯅ ꯁꯤꯟꯖꯤꯜꯂꯛꯏ꯫ ꯀꯝꯗꯧꯗꯣꯏꯅꯣ ꯈꯪꯗ꯭ꯔꯦ꯫ ꯏꯕꯦꯝꯃꯜ ꯅꯤꯡꯊꯧꯈꯣꯡ ꯃꯦꯗꯥꯝ ꯊꯥꯒꯠꯆꯔꯤ, ꯊꯧꯔꯝ ꯑꯁꯤꯗ ꯁꯔꯨꯛ ꯌꯥꯕꯤꯕ ꯌꯥꯎꯕꯤꯕ꯫ ꯂꯨꯁꯤꯌꯥ ꯁꯣꯝ ꯊꯥꯒꯠꯆꯔꯤ, ꯋꯥꯔꯤ ꯃꯈꯥ ꯉꯥꯏꯖꯔꯝꯒꯦꯅ ꯇꯥꯛꯄꯤꯔꯛꯄ ꯁꯣꯏꯗꯅ ꯉꯥꯏꯕꯤꯌꯨ꯫ ꯃꯨꯇꯨꯝ ꯂꯥꯡꯂꯦꯝꯕꯤ ꯊꯥꯒꯠꯆꯔꯤ꯫ ꯑꯣꯂꯦꯟ ꯏꯕꯥꯅꯤꯅ ꯄꯥꯡꯊꯣꯛꯀꯗꯕ ꯔꯦꯗꯤꯑꯣꯒꯤ ꯁꯣ ꯑꯅꯤꯈꯛ ꯂꯩꯕꯅꯦ, ꯑꯗꯨ ꯁꯣ ꯑꯅꯤꯁꯦ ꯕꯟ ꯃꯅꯨꯡꯁꯤꯗ ꯄꯥꯡꯊꯣꯛꯎꯔꯁꯤꯔꯅ ꯈꯟꯅꯕꯗꯁꯨ ꯂꯩꯕꯅꯦ꯫ ꯑꯗꯨꯁꯨ ꯌꯦꯡꯖꯒꯦ꯫ ꯑꯗꯨꯅ 1350ꯗ ꯀꯣꯃꯦꯟ ꯄꯤꯈꯤꯕ, 1450ꯗ ꯀꯣꯃꯦꯟ ꯄꯤꯈꯤꯕ ꯀꯣꯃꯦꯟ ꯁꯦꯛꯁꯟꯗꯨꯗꯒꯤ ꯀꯣꯃꯦꯟꯁꯤꯡꯗꯨ ꯈꯟꯒꯠꯆꯔꯒꯅꯤ꯫ ꯑꯗꯨꯒ ꯔꯦꯗꯤꯑꯣ ꯑꯃꯃꯝꯈꯛꯇ ꯑꯣꯠꯆꯒꯦꯅ, 50 50 ꯁꯨꯔꯛꯄ, ꯍꯥꯟꯅꯗꯤ 56,000ꯀ ꯊꯝꯗꯅ ꯗꯣꯅꯔ ꯃꯌꯥꯝ ꯊꯣꯛꯄꯤꯔꯝꯕꯅꯤ, ꯑꯗꯣ ꯍꯧꯖꯤꯛꯇꯤ ꯗꯣꯅꯔꯁꯤꯡꯁꯨ ꯂꯥꯟꯒꯤ ꯆꯩꯊꯦꯡꯗꯒꯤ ꯍꯥꯏꯇꯥꯔꯦ, ꯗꯣꯅꯔꯁꯤꯡꯁꯨ ꯑꯋꯥꯕ ꯂꯩꯕꯅꯤꯅ ꯑꯗꯨꯝ ꯑꯩꯈꯣꯏꯒ ꯋꯥꯕꯒ ꯄꯨꯟꯅ ꯑꯗꯨꯝ ꯋꯥꯃꯤꯟꯅꯔꯦ ꯍꯥꯏꯇꯥꯔꯦ꯫ ꯑꯗꯨꯅ ꯄꯨꯛꯆꯦꯜ ꯆꯥꯎꯕꯁꯤꯡ ꯊꯣꯛꯂꯛꯄꯗ ꯌꯦꯡꯃꯤꯟꯅꯁꯤ꯫ ꯑꯗꯨꯕꯨ 1450ꯁꯤ ꯅꯠꯇꯕ, 1500ꯁꯨꯕꯒꯤ ꯏꯄꯤꯁꯣꯗꯇꯨꯗꯤ ꯌꯥꯝꯅ ꯁ꯭ꯄꯦꯁꯦꯜ ꯑꯣꯏꯕ ꯏꯄꯤꯁꯣꯗ ꯑꯃ ꯑꯣꯏꯕ ꯉꯝꯅꯕ ꯍꯣꯠꯅꯖꯒꯦ꯫ ꯌꯥꯝꯅ ꯃꯤꯌꯥꯝꯗ ꯈꯨꯗꯣꯜ ꯀꯌꯥꯃꯔꯨꯝ ꯊꯝꯃꯒ ꯃꯇꯨꯡꯗ ꯍꯣꯠꯅꯖꯒꯦ꯫ ꯑꯗꯨꯒ ꯊꯥꯒꯠꯆꯔꯤ꯫ ꯁꯟꯖꯔꯕꯝ ꯇꯣꯝꯕꯤꯁꯅꯥ, ꯁꯨꯁꯤꯂꯥ ꯑꯣꯀ꯭ꯔꯝ, ꯊꯥꯒꯠꯆꯔꯤ꯫ ꯋꯥꯔꯤ ꯐꯖꯩ ꯇꯥꯛꯄꯤꯔꯛꯄ ꯁꯔ ꯖꯌꯟꯇ꯫ ꯋꯥꯔꯤ ꯑꯁꯤ ꯌꯥꯝꯅ ꯐꯖꯈꯤ ꯇꯥꯛꯄꯤꯔꯛꯄ ꯉꯁꯤ ꯏꯟꯁꯄꯦꯛꯇꯔ ꯇꯌꯥꯏꯒꯤ ꯋꯥꯔꯤ꯫ ꯊꯥꯒꯠꯆꯔꯤ꯫ ꯏꯃꯥ ꯃꯅꯤꯇꯣꯝꯕꯤ ꯑꯁꯦꯝ, ꯊꯥꯒꯠꯆꯔꯤ꯫ ꯅꯤꯁꯥꯟ ꯈꯦꯇ꯭ꯔꯤꯃꯌꯨꯝ, ꯋꯥꯔꯤꯁꯦ ꯌꯥꯝꯅ ꯐꯖꯩ, ꯗꯥ ꯖꯦꯝꯁ ꯇꯥꯛꯄꯤꯔꯦ, ꯊꯥꯒꯠꯆꯔꯤ ꯅꯤꯁꯥꯟ꯫ ꯑꯗꯨꯒ ꯔꯣꯅꯤꯇꯥ ꯒꯨꯔꯨ ꯑꯔꯤꯕꯝ, ꯁꯔ ꯋꯥꯔꯤꯁꯦ ꯑꯃꯔ ꯁꯟꯙ꯭ꯌꯥ ꯅꯨꯡꯉꯥꯏꯗꯧꯔꯤ, ꯁꯟꯙ꯭ꯌꯥꯒ ꯑꯃꯔꯒꯤꯗꯃꯛꯇ ꯂꯦꯞꯂꯤ꯫ ꯖꯦꯜꯗꯁꯨ ꯗꯦꯕꯤꯠ ꯐꯥꯎꯕ ꯍꯟꯗ꯭ꯔꯤ꯫ ꯑꯃꯔ ꯑꯃꯨꯛ ꯖꯦꯜ ꯆꯪꯂꯛꯂꯒ꯫ ꯁꯤꯅꯤ ꯃꯈꯥ, ꯃꯈꯥ, ꯃꯈꯥ ꯑꯗꯨꯝ ꯌꯦꯡꯃꯤꯟꯅꯁꯦ ꯍꯥꯏꯇꯥꯔꯦ꯫ ꯋꯥꯡꯈꯦꯝ ꯁꯥꯟꯇꯤꯀꯨꯃꯥꯔ, ꯍꯌꯦꯡꯗꯒꯤ ꯌꯥꯅꯗꯧ ꯃꯥꯟꯗꯦ, ꯉꯁꯤ ꯋꯥꯔꯤꯁꯤ ꯐꯖꯔꯤ ꯅ ꯇꯥꯛꯄꯤꯔꯦ꯫ Thank you so much, ꯏꯌꯥꯝꯕ꯫ ꯁꯔ ꯖꯌꯟꯇ ꯊꯥꯒꯠꯆꯔꯤ, ꯋꯥꯔꯤ ꯐꯖꯈꯤꯅ ꯇꯥꯛꯄꯤꯔꯛꯄ ꯉꯁꯤ꯫ ꯑꯗꯨꯒ ꯑꯣꯖꯥ ꯗꯣꯔꯦꯟꯗ꯭ꯔꯣ ꯌꯨꯝꯅꯥꯝ ꯊꯥꯒꯠꯆꯔꯤ, ꯉꯁꯤꯒꯤ ꯏꯄꯤꯁꯣꯗ ꯊꯥꯖꯕ ꯏꯟꯇꯔꯦꯁꯇꯤꯡ ꯑꯣꯏ ꯅ ꯇꯥꯛꯄꯤꯔꯛꯑꯦ꯫ ꯊꯥꯒꯠꯆꯔꯤ ꯑꯣꯖꯥ꯫ ꯕ꯭ꯔꯖꯦꯁꯣꯔꯤ ꯇꯈꯦꯜꯁꯪꯕꯝ ꯊꯥꯒꯠꯆꯔꯤ, ꯁꯔ ꯊꯥꯖꯕ ꯃꯉꯥꯁꯨꯕ ꯍꯟꯅꯤꯡꯉꯥꯏ ꯂꯩꯇ ꯅꯨꯡꯉꯥꯏꯅ ꯇꯥꯛꯄꯤꯔꯛꯄ꯫ ꯔꯣꯁꯟ ꯑꯣꯏꯅꯥꯝ, DSP ꯗꯦꯕꯤꯠꯁꯦ ꯍꯟꯕ ꯀꯧꯕ ꯂꯩꯇꯦ, ꯐꯠꯇꯕꯒꯤ ꯋꯥꯈꯜꯁꯦꯅ꯫ ꯃꯈꯨꯠ ꯅꯥꯝꯃꯁꯨ ꯅꯣꯡꯃꯩ ꯄꯥꯜꯂꯤꯅꯤ ꯃꯈꯣꯡꯁꯨ꯫ ꯖꯦꯜ ꯃꯅꯨꯡꯗ ꯉꯁꯥꯏ ꯃꯥꯁꯨ ꯄꯨꯂꯤꯁꯇ ꯑꯐꯥꯎꯕ ꯑꯃ ꯑꯣꯏꯔꯝꯃꯤꯕꯅꯤꯅ, DSP ꯑꯃ ꯑꯣꯏꯔꯝꯕꯅꯤ꯫ ꯖꯦꯜꯗꯒ ꯆꯪꯉꯛꯄꯗ ꯃꯥꯅ ꯑꯃꯨꯛ ꯃꯤꯆꯪ ꯈꯣꯝꯕꯩ ꯋꯥꯅꯤꯗ꯫ "ꯅꯪ ꯆꯪꯉꯛꯏꯁꯦ ꯀꯩꯗꯧꯕꯅꯣ?" ꯃꯥ ꯅꯨꯄꯤ ꯍꯥꯠꯂꯨꯕꯩ ꯂꯩꯕꯅꯦ, ꯃꯤ ꯃꯃꯥꯏꯗ ꯊꯥꯖꯤꯜꯂꯒ, "ꯆꯠꯂꯣ, ꯑꯩꯈꯣꯏ ꯂꯩꯌꯨ ꯁꯤꯗꯩꯗ, ꯑꯩꯈꯣꯏ ꯂꯩꯅ" ꯃꯤꯁꯦ ꯙꯞ ꯇꯧꯕ ꯍꯧꯈ꯭ꯔꯦ꯫ ꯖꯦꯜꯗ ꯂꯩꯕ ꯃꯤꯁꯦ ꯃꯣꯏ ꯃꯊꯪ ꯃꯊꯪ ꯑꯣꯠꯊꯔꯛꯀꯗꯧꯔꯤꯕ ꯃꯣꯏ꯫ ꯀꯔꯤꯒꯤꯅꯣ ꯑꯗꯨ ꯑꯃꯨꯛ ꯌꯦꯡꯃꯤꯟꯅꯁꯤ꯫ ꯉꯁꯥꯏꯒꯤ ꯍꯟꯕ ꯀꯧꯕ ꯂꯩꯇ꯭ꯔꯤ꯫ ꯑꯗꯨꯅ ꯃꯈꯥ ꯃꯈꯥ ꯌꯦꯡꯃꯤꯟꯅꯈꯤꯁꯤ꯫ ꯑꯗꯨꯅ ꯀꯔꯤ ꯇꯧꯔꯛꯀꯗꯣꯏꯅꯣ ꯑꯗꯨ ꯋꯥꯔꯤ ꯃꯌꯥꯝꯁꯨ ꯑꯗꯨꯝ ꯈꯪꯕꯤꯔꯝꯃꯅꯤ꯫ ꯑꯗꯨ ꯊꯥꯒꯠꯆꯔꯤ ꯁꯤꯡꯒꯝ ꯇꯃꯥ, ꯏꯟꯁꯄꯦꯛꯇꯔ ꯇꯌꯥꯏ ꯋꯥꯔꯤ ꯃꯈꯥ ꯉꯥꯏꯖꯔꯤ ꯇꯥꯛꯄꯤꯔꯛꯏ꯫ ꯏꯃꯥ ꯕꯦꯃꯣꯂꯥ ꯊꯥꯒꯠꯆꯔꯤ꯫ ꯍꯔꯤꯄ꯭ꯔꯤꯌꯥ ꯆꯅꯨ ꯊꯥꯒꯠꯆꯔꯤ, ꯋꯥꯔꯤ ꯉꯁꯤꯒꯤ ꯐꯖꯩꯅ ꯇꯥꯛꯄꯤꯔꯛꯄ꯫ ꯚꯣꯒꯤꯔꯣꯠ ꯑꯣꯏꯅꯥꯝ ꯊꯥꯒꯠꯆꯔꯤ꯫ ꯍꯥꯟꯅ ꯍꯩꯒ꯭ꯔꯨꯖꯝ ꯁꯣꯕꯤꯇꯥ, ꯅꯤꯈꯤꯜ ꯀꯛꯆꯤꯡ, ꯑꯉꯧꯕꯤ ꯏꯃꯥ ꯁꯒꯣꯜꯕꯟ ꯊꯥꯒꯠꯆꯔꯤ꯫ ꯌꯨꯝꯈꯥꯏꯕꯝ ꯍꯦꯂꯦꯟ, ꯉꯁꯤꯒꯤ ꯋꯥꯔꯤ ꯏꯄꯤꯁꯣꯗ ꯅꯨꯡꯉꯥꯏꯖꯩ, ꯐꯖꯩꯅ ꯇꯥꯛꯄꯤꯔꯛꯏ꯫ ꯏꯃꯥ ꯃꯅꯤꯇꯣꯝꯕꯤ ꯑꯁꯦꯝ ꯊꯥꯒꯠꯆꯔꯤ꯫ ꯈꯪꯍꯧꯗꯅ ꯁꯨꯝꯅ ꯆꯠꯈꯤꯕ ꯀꯣꯃꯦꯟ ꯁꯦꯛꯁꯟꯁꯤꯡ ꯃꯔꯤ ꯃꯔꯤ ꯆꯠꯈꯤꯕ ꯄꯥꯕ ꯆꯥꯎꯔꯥꯛꯄ ꯑꯗꯨꯝ ꯂꯣꯏꯁꯤꯟꯖꯔꯦ꯫ ꯕꯨꯙꯤꯄꯇꯤ ꯍꯤꯗꯥꯝ ꯊꯥꯒꯠꯆꯔꯤ, ꯃꯦꯗꯥꯝ꯫ ꯁꯥꯔ ꯖꯌꯟꯇ ꯄꯨꯝꯅꯃꯛ ꯊꯥꯒꯠꯆꯔꯤ꯫ ꯑꯗꯨꯒ ꯐꯦꯁꯕꯨꯛ ꯂꯥꯏꯚꯇ ꯂꯩꯕꯤꯔꯤꯕꯁꯤꯡ ꯊꯥꯒꯠꯆꯔꯤ꯫ ꯍꯟꯅ ꯍꯟꯅ ꯈꯨꯃꯟ ꯆꯅꯨ, ꯇꯥꯔꯤꯛ ꯂꯩꯃ, ꯊꯥꯒꯠꯆꯔꯤ꯫ ꯔꯥꯙꯤꯀꯥ ꯆꯅꯦꯂꯥꯡꯕꯝ, ꯊꯥꯒꯠꯆꯔꯤ꯫ ꯏꯕꯤ, ꯊꯥꯒꯠꯆꯔꯤ, ꯏꯕꯤ꯫ ꯃꯤꯀꯞ ꯊꯣꯔꯛꯄꯅ ꯇꯥꯛꯄꯤꯔꯤ꯫ Thank you so much. Dialogue ꯃꯌꯥꯝꯁꯦ ꯀꯃꯥꯏꯅ ꯈꯨꯗꯛꯇ ꯏꯔꯤꯅꯣꯅ ꯇꯥꯛꯄꯤꯔꯤ꯫ ꯋꯥꯔꯤꯗꯨ ꯑꯅꯧꯕ ꯅꯠꯇ꯭ꯔꯦ, ꯈꯨꯃꯟꯆꯅꯨ꯫ ꯆꯍꯤ 5 ꯁꯨꯔꯛꯀꯗꯧꯔꯦ ꯍꯥꯏꯖꯔꯤꯕꯀꯣ, ꯏꯟꯁꯄꯦꯛꯇꯔ ꯇꯌꯥꯏꯒꯤ ꯑꯩꯅ ꯍꯣꯠꯅꯖꯔꯛꯏꯁꯦ꯫ ꯑꯗꯣ ꯁꯤꯁꯨ ꯑꯃꯨꯛ ꯂꯥꯏꯔꯤꯛ ꯑꯣꯏꯅ ꯐꯣꯡꯅꯅꯕ ꯏꯄꯤꯁꯣꯗ 20ꯅ ꯂꯥꯏꯔꯤꯛ ꯑꯃ ꯑꯣꯏꯅꯕ ꯍꯣꯠꯅꯖꯔꯤ꯫ ꯂꯥꯏꯔꯤꯛꯁꯤ ꯄꯥꯔꯠ 1 ꯐꯣꯡꯅꯅꯕ ꯁꯦꯝ ꯁꯥꯕ ꯍꯧꯖꯔꯦ꯫ ꯃꯩꯇꯩ ꯃꯌꯦꯛꯇ ꯑꯃ, ꯑꯗꯨꯒ ꯕꯦꯡꯒꯣꯂꯤꯗ ꯑꯃ ꯑꯣꯏꯒꯅꯤ, ꯇꯪꯈꯥꯏ ꯇꯪꯈꯥꯏ꯫ ꯑꯗꯨꯒ ꯂꯥꯏꯔꯤꯛꯁꯦ ꯐꯣꯡꯖꯒꯅꯤ꯫ ꯂꯥꯏꯔꯤꯛꯁꯦ ꯁꯨꯞꯅꯇꯪꯒꯤ ꯅꯝꯕꯒꯤ ꯃꯃꯜ ꯍꯟꯖꯜꯂꯒ ꯂꯣꯏꯔꯦꯅ ꯑꯗꯨ ꯇꯧꯔꯀꯥꯟꯗ ꯍꯥꯏꯇꯥꯔꯦ, ꯇꯨꯡꯒꯤ ꯃꯤꯔꯣꯜ ꯐꯥꯎꯕꯅ ꯑꯗꯨꯝ ꯄꯥꯍꯧꯕ ꯌꯥꯕ, ꯈꯪꯍꯧꯕ ꯌꯥꯕꯗ ꯍꯥꯏꯇꯥꯔꯦ, ꯂꯩꯖꯍꯧꯔꯁꯅꯨ ꯍꯥꯏꯅ ꯈꯟꯕꯒ ꯂꯣꯏꯅꯅ ꯏꯄꯤꯁꯣꯗ 1, ꯏꯄꯤꯁꯣꯗ 1ꯁꯤ ꯑꯩꯈꯣꯏꯒꯤ ꯂꯥꯏꯔꯤꯛꯁꯤꯒꯤ ꯏꯄꯤꯁꯣꯗ ꯏꯟꯁꯄꯦꯛꯇꯔ ꯇꯌꯥꯏ 1ꯁꯤ ꯑꯩꯈꯣꯏ ꯚꯣꯂꯨꯝ ꯋꯥꯔꯤ 20ꯅ ꯁꯥꯅꯦꯕ, ꯋꯥꯔꯤ 20ꯅ ꯑꯗꯨꯃꯥꯏꯅ ꯑꯃ ꯁꯥꯕ, ꯃꯊꯪ ꯋꯥꯔꯤ 40 ꯐꯥꯎꯗ ꯑꯃ, ꯑꯗꯨꯃꯥꯏꯅ ꯁꯨꯝ ꯇꯞꯅ ꯇꯞꯅ ꯆꯪꯁꯤꯟꯖꯔꯤ꯫ Thank you so much. ꯑꯗꯨꯒ ꯋꯥꯔꯤꯗꯨꯃ ꯂꯩꯔꯒꯗꯤ, ꯂꯥꯏꯔꯤꯛꯇꯨꯃ ꯂꯩꯔꯒꯗꯤ, ꯑꯗꯨ ꯃꯊꯪꯗꯒꯤꯗꯤ ꯑꯃꯨꯛ ꯍꯌꯦꯡꯋꯥꯏ ꯑꯃꯨꯛ ꯉꯝꯃꯗꯤ ꯍꯥꯏꯇꯥꯔꯦ, ꯏꯪꯂꯤꯁꯇ ꯑꯃꯨꯛ ꯏꯕ, ꯀꯅꯥꯅ ꯈꯪꯅꯤꯀꯣ, ꯍꯤꯟꯗꯤꯗ ꯑꯃꯨꯛ ꯏꯕ, ꯑꯗꯨꯒꯨꯝꯕ ꯃꯇꯝ ꯑꯃꯒ ꯑꯗꯨꯝ ꯏꯁꯣꯔꯅ ꯄꯤꯅꯕꯤꯕ ꯑꯣꯏꯁꯅꯨ꯫ ꯑꯗꯨꯒ ꯌꯥꯝꯅ ꯐꯖꯔꯨꯕꯒꯤ ꯋꯥ ꯅꯠꯇꯦ, ꯑꯗꯨꯕꯨ ꯀ꯭ꯔꯥꯏꯝꯒꯤ ꯋꯥꯔꯤꯅꯤ, ꯃꯌꯥꯝꯅ ꯄꯥꯝꯕꯤꯕꯅꯤ, ꯇꯥꯕꯤꯕꯅꯤꯀꯣ꯫ ꯑꯗꯨꯅ ꯃꯥꯡꯍꯟꯖꯅꯤꯡꯗꯗꯅ ꯍꯣꯠꯅꯖꯔꯤꯕꯅꯤ ꯍꯥꯏꯇꯥꯔꯦ꯫ ꯍꯣꯠꯅꯖꯔꯤ, ꯋꯥꯔꯤ ꯃꯌꯥꯝ ꯑꯃ ꯂꯩꯔꯤ, ꯀꯣꯛꯇ ꯃꯌꯥꯝ ꯑꯃ ꯆꯪꯉꯤ, ꯑꯗꯨ ꯃꯇꯝ ꯆꯪꯉꯤ ꯋꯥꯔꯤ ꯏꯕꯗ꯫ ꯁꯤ ꯋꯥꯔꯤꯁꯤ ꯏꯅꯕ ꯍꯣꯠꯅꯕꯗ, ꯋꯥꯔꯤ ꯁꯨꯡꯕꯗ ꯄꯨꯡ 9, 10ꯗꯒꯤ ꯋꯥ ꯉꯥꯡꯗꯦ, ꯇꯨꯃꯤꯟꯅ ꯑꯗꯨꯝ ꯂꯩ꯫ ꯏꯕ ꯑꯃ ꯆꯪꯉꯤ꯫ ꯀꯥ ꯃꯅꯨꯡꯗ ꯐꯝꯃꯤ, ꯐꯝꯕꯗꯗ ꯈꯣꯡꯒ ꯄꯨꯡꯄꯣꯝ ꯄꯣꯝꯈꯩ ꯐꯝꯃꯦ ꯍꯥꯏꯗꯨꯅꯤ꯫ ꯐꯝꯃꯟꯗꯅ꯫ ꯑꯗꯨꯅ ꯂꯤꯂꯥ ꯆꯠꯇꯦꯅ ꯇꯧꯔꯒ ꯑꯩꯅ, "ꯀꯩꯅꯣ ꯉꯁꯤꯁꯤꯕꯨ ꯏꯁꯥꯁꯤ ꯈꯣꯡ ꯈꯨꯠꯁꯤꯕꯨ ꯂꯨꯝꯃꯤꯁꯤꯕꯣ?" ꯇꯧꯔꯒ ꯑꯌꯨꯛꯇꯒꯤ ꯉꯁꯥꯏꯐꯥꯎꯗ ꯀꯩꯊꯦꯜꯐꯥꯎ ꯊꯣꯛꯇꯕꯒꯤ ꯑꯣꯏ ꯂꯩꯔꯝꯃꯦꯕ꯫ ꯑꯗ ꯉꯁꯤꯗꯤ ꯉꯥꯏꯍꯥꯛꯇꯪ ꯊꯣꯛꯀꯦꯅ ꯊꯣꯛꯑꯦ ꯀꯩꯊꯦꯜꯗ꯫ ꯕꯟ ꯑꯣꯏꯕꯅꯤꯅ ꯀꯩꯊꯦꯜꯗ ꯃꯤꯐꯥꯎ ꯊꯦꯡꯅꯗꯦ ꯑꯗꯨꯅ꯫ Anyway, thank you so much, ꯊꯥꯒꯠꯆꯔꯤ, ꯌꯥꯝ ꯅꯨꯡꯉꯥꯏꯖꯔꯦ꯫ ꯀꯣꯟꯖꯦꯡꯕꯝ, ꯇꯣꯝꯊꯦꯟ ꯉꯥꯟꯕ, ꯕ꯭ꯔꯖꯦꯁꯣꯔꯤ, ꯅꯤꯈꯤꯜ ꯀꯛꯆꯤꯡ, ꯃꯌꯥꯝ ꯄꯨꯝꯅꯃꯛ ꯊꯥꯒꯠꯆꯔꯤ꯫ ꯍꯣꯠꯅꯖꯔꯤ ꯑꯗꯨꯃꯥꯏꯅ ꯇꯧꯗꯅꯀꯣ꯫ ꯑꯗꯣ ꯁꯤꯗꯤ ꯏꯁꯩ ꯑꯃ ꯈꯨꯗꯣꯜ ꯇꯝꯖꯒꯦ꯫ ꯏꯁꯩꯁꯤ ꯅꯍꯥꯟꯈꯩ ꯑꯗꯨꯝ ꯊꯥꯗꯕ ꯏꯁꯩꯅꯤ ꯍꯥꯏꯇꯥꯔꯦ꯫ ꯑꯩꯈꯣꯏꯒꯤ ꯏꯟꯁꯄꯦꯛꯇꯔ ꯇꯌꯥꯏꯗ ꯊꯥꯕ ꯌꯥꯕ, ꯏꯟꯁꯄꯦꯛꯇꯔ ꯇꯌꯥꯏꯗ ꯌꯥꯎꯕ ꯏꯁꯩꯁꯤꯡ ꯍꯥꯏꯗꯅ ꯏꯁꯩꯁꯤꯡ ꯂꯩꯌꯦꯕ ꯃꯌꯥꯝ ꯑꯃ꯫ ꯂꯩꯔꯤꯕ ꯏꯁꯩꯁꯤꯡ ꯑꯗꯨꯒꯤ ꯃꯅꯨꯡꯗꯒꯤ ꯏꯁꯩꯅꯤ ꯉꯁꯤꯒꯤ ꯏꯁꯩꯁꯤꯁꯨ꯫ ꯈꯨꯗꯣꯜ ꯇꯝꯖꯒꯦ꯫ ꯑꯩ ꯏꯁꯥꯃꯛꯅ ꯏꯕ ꯃꯌꯦꯛꯅꯤ, ꯏꯁꯥꯅ ꯇ꯭ꯌꯨꯟ ꯇꯧꯖꯕꯅꯤ꯫ ꯕꯤꯅꯣꯗ ꯀꯨꯃꯥꯔ ꯁꯔꯃꯅ ꯑꯩꯒꯤ ꯑꯦꯁꯤꯁꯇꯦꯟꯅ ꯃ꯭ꯌꯨꯖꯤꯛ ꯄꯤꯕꯤꯕꯅꯤ꯫ ꯏꯟꯁꯄꯦꯛꯇꯔ ꯇꯌꯥꯏꯗ ꯅ꯭ꯌꯨ ꯌꯔꯒꯤ ꯃꯇꯝꯗ ꯒꯥꯡꯃꯩꯅ ꯁꯛꯈꯤꯕ ꯏꯁꯩꯅꯤ, ꯅꯨꯡꯁꯤꯖꯩ ꯅꯪꯕꯨ ꯊꯃꯣꯏ ꯁꯦꯡꯅ꯫ ꯈꯨꯗꯣꯜ ꯇꯝꯖꯔꯤ꯫ ꯇꯥꯕꯤꯔꯤꯕ ꯃꯌꯥꯝ ꯄꯨꯝꯅꯃꯛꯇ ꯀꯠꯊꯣꯛꯆꯔꯤ꯫ ꯂꯣꯏꯅꯅ 90.0 ꯋꯥꯍꯣꯡ ꯔꯦꯗꯤꯑꯣꯗ ꯇꯥꯕꯤꯔꯤꯕ, ꯌꯨꯝꯊꯣꯡ ꯈꯨꯗꯤꯡꯗ ꯇꯥꯕꯤꯔꯤꯕ, ISCOMꯗ TV ꯆꯦꯅꯦꯜꯗ ꯌꯦꯡꯕꯤꯔꯤꯕ, GTPL cable, Elite TVꯗ ꯌꯦꯡꯕꯤꯔꯤꯕꯁꯤꯡ, ꯃꯅꯤꯄꯨꯔ ꯑꯣꯟꯂꯥꯏꯟ ꯔꯦꯗꯤꯑꯣꯗ ꯇꯥꯕꯤꯔꯤꯕꯁꯤꯡꯗ ꯀꯠꯊꯣꯛꯆꯔꯤ꯫ ꯇꯥꯃꯤꯟꯅꯁꯤ ꯃꯤꯀꯨꯞ ꯈꯔꯗꯪ꯫ ꯅꯨꯡꯁꯤꯖꯩ ꯅꯪꯕꯨ ꯊꯃꯣꯏ ꯁꯦꯡꯅ, ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯍꯥꯏꯔꯣ ꯅꯨꯡꯁꯤ ꯑꯃꯨꯛꯇ ꯑꯩꯒꯤ ꯄꯥꯎꯈꯨꯝ ꯄꯤꯕꯤꯌꯨ, ꯍꯥꯏꯕꯤꯌꯨ ꯑꯩꯕꯨ ꯅꯨꯡꯁꯤ ꯍꯥꯏꯅ, ꯅꯨꯡꯁꯤꯕꯤ ꯅꯪꯒꯤ ꯆꯤꯟꯕꯥꯟꯅ꯫ ꯅꯨꯡꯁꯤꯖꯩ ꯅꯪꯕꯨ ꯊꯃꯣꯏ ꯁꯦꯡꯅ꯫ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯃꯪꯂꯥꯟ ꯇꯥꯏꯕꯪ ꯑꯅꯤꯗ ꯅꯪꯕꯨ ꯄꯨꯗꯨꯅꯇ ꯂꯩꯔꯦ꯫ ꯃꯪꯂꯥꯟ ꯇꯥꯏꯕꯪ ꯑꯅꯤꯗ ꯅꯪꯕꯨ ꯄꯨꯗꯨꯅꯇ ꯂꯩꯔꯦ꯫ ꯑꯩꯒꯤ ꯏꯅꯥꯛꯇ ꯂꯦꯞꯄꯤꯔꯣ ꯅꯪꯅ ꯄꯨꯟꯁꯤꯒꯤ ꯑꯣꯏꯅ꯫ ꯑꯩꯒꯤ ꯏꯅꯥꯛꯇ ꯂꯦꯞꯄꯤꯔꯣ ꯅꯪꯅ ꯄꯨꯟꯁꯤꯒꯤ ꯑꯣꯏꯅ꯫ ꯅꯨꯡꯁꯤꯖꯩ ꯅꯪꯕꯨ ꯊꯃꯣꯏ ꯁꯦꯡꯅ꯫ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯅꯪꯒꯤ ꯅꯨꯡꯁꯤꯕ ꯃꯤꯅꯣꯛꯇ ꯉꯥꯎꯔꯦ, ꯑꯩꯗꯤ ꯄꯨꯡꯉꯥꯎ ꯉꯥꯎꯔꯦ꯫ ꯅꯪꯒꯤ ꯅꯨꯡꯁꯤꯕ ꯋꯥꯍꯩꯗ ꯄꯨꯝꯁꯨꯝ ꯁꯨꯝꯍꯠꯄꯤꯔꯦ ꯑꯩꯕꯨ꯫ ꯑꯣꯏꯖꯒꯦ ꯅꯪꯁꯦ ꯑꯩꯇꯒꯤ, ꯅꯪꯕꯨ ꯄꯨꯟꯁꯤꯒꯤ ꯑꯣꯏꯅ ꯑꯣꯏꯖꯒꯦ꯫ ꯅꯪꯁꯦ ꯑꯩꯇꯒꯤ, ꯅꯪꯕꯨ ꯄꯨꯟꯁꯤꯒꯤ ꯑꯣꯏꯅ꯫ ꯅꯨꯡꯁꯤꯖꯩ ꯅꯪꯕꯨ ꯊꯃꯣꯏ ꯁꯦꯡꯅ꯫ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯅꯨꯡꯁꯤꯕꯤ ꯅꯪꯒꯤ ꯆꯤꯟꯕꯥꯜꯅ꯫ ꯅꯨꯡꯁꯤꯖꯩ ꯅꯪꯕꯨ ꯊꯃꯣꯏ ꯁꯦꯡꯅ꯫ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯊꯥꯒꯠꯆꯔꯤ ꯍꯟꯅ ꯍꯟꯅ ꯊꯧꯔꯝꯁꯤꯗ ꯌꯥꯎꯕꯤꯔꯤꯕ ꯇꯥꯕꯤꯔꯤꯕꯁꯤꯡ, ꯉꯁꯤꯒꯤ ꯊꯝꯖꯔꯤꯕ ꯊꯧꯔꯝ ꯑꯁꯤꯗ ꯃꯄꯨꯡ ꯐꯥꯅ ꯁꯔꯨꯛ ꯌꯥꯕꯤꯕꯒꯤꯗꯃꯛ ꯍꯟꯅ ꯍꯟꯅ ꯊꯥꯒꯠꯆꯔꯤ꯫ ꯁꯟꯗꯣꯛꯆꯔꯤꯕ ꯊꯧꯔꯝ 90.0 ꯃꯦꯒꯥꯍꯔꯠꯖꯇ ꯂꯥꯟꯊꯣꯛꯆꯔꯤꯕ ꯋꯥꯍꯣꯡ ꯔꯦꯗꯤꯑꯣ, ꯂꯣꯏꯅꯅ ꯇꯤꯚꯤ ꯆꯦꯅꯦꯜꯗꯅ ꯗꯥꯏꯃꯟ ꯇꯤꯚꯤ꯫ ꯁꯟꯗꯣꯛꯆꯔꯤꯕ ꯔꯦꯗꯤꯑꯣ ꯆꯦꯅꯦꯜ ꯑꯁꯤꯒꯤ ꯊꯧꯔꯝꯗꯤ ꯂꯣꯏꯁꯤꯟꯖꯕꯒꯤ ꯇꯥꯟꯖꯥ ꯇꯥꯡꯀꯛ ꯌꯧꯁꯤꯜꯂꯛꯂꯦ꯫ ꯊꯥꯒꯠꯆꯔꯤ ꯏꯃꯥ ꯋꯥꯡꯈꯩꯔꯥꯛꯄꯝ ꯃꯦꯝꯃ, ꯑꯣꯖꯥ ꯗꯣꯔꯦꯟꯗ꯭ꯔꯣ, ꯊꯥꯒꯠꯆꯔꯤ꯫ One of the most evergreen song and romantic rhythmic song ꯑꯅ ꯇꯥꯛꯄꯤꯔꯦ, ꯊꯥꯒꯠꯆꯔꯤ꯫ ꯑꯗꯨꯒ ꯃꯦꯗꯥꯝ ꯂꯂꯤꯇꯥꯅ ꯃꯩꯔꯥꯐꯝ, thank you so much live ꯌꯥꯎꯕꯤꯕꯒꯤꯗꯃꯛ꯫ ꯇꯥꯕꯤꯔꯤꯕꯁꯤꯡ ꯄꯨꯝꯅꯃꯛꯄꯨꯁꯨ ꯍꯟꯅ ꯍꯟꯅ ꯊꯥꯒꯠꯆꯔꯤ꯫ ꯑꯗꯨꯒ ꯃꯌꯥꯝꯅ ꯃꯄꯨꯡ ꯐꯥꯍꯟꯕꯤꯕꯅꯤ, ꯃꯌꯥꯝꯅ ꯇꯥꯕꯤꯕꯒꯤ, ꯃꯌꯥꯝꯅ ꯁꯄꯣꯔꯠ ꯇꯧꯕꯤꯕꯒꯤ ꯏꯟꯁꯄꯦꯛꯇꯔ ꯇꯌꯥꯏ ꯂꯩꯖꯔꯤꯕꯅꯤ꯫ ꯇꯥꯕꯤꯅꯕ ꯂꯩꯇ꯭ꯔꯕꯗꯤ ꯎꯄꯥꯏ ꯂꯩꯇꯦ, ꯏꯟꯁꯄꯦꯛꯇꯔ ꯇꯌꯥꯏꯒ ꯗ ꯑꯦꯟ ꯊꯥꯒꯗꯣꯏꯅꯦꯕ꯫ ꯑꯗꯨꯕꯨ ꯌꯥꯎꯕꯤꯔꯤꯕ ꯇꯥꯕꯤꯔꯤꯕꯁꯤꯡꯅ ꯄꯨꯝꯅꯃꯛ ꯑꯩꯈꯣꯏꯕꯨ ꯍꯤꯡꯍꯟꯕꯤꯕꯅꯤ꯫ ꯗꯥꯏꯃꯟ ꯇꯤꯚꯤꯒꯤ ꯍꯤꯡꯅꯕꯒꯤ ꯈ꯭ꯋꯥꯏꯗꯒꯤ ꯃꯆꯥꯛ ꯑꯃ ꯍꯥꯏꯔꯒꯗꯤ ꯏꯟꯁꯄꯦꯛꯇꯔ ꯇꯌꯥꯏ, ꯀ꯭ꯔꯥꯏꯝ ꯑꯞꯗꯦꯠ, ꯑꯗꯨꯒ ꯂꯦꯠ ꯅꯥꯏꯠ ꯁ꯭ꯇꯣꯔꯤ, ꯃꯌꯥꯝ ꯂꯦꯠ ꯅꯥꯏꯠ ꯁ꯭ꯇꯣꯔꯤꯁꯨ ꯈꯔ ꯈꯔ ꯇꯥꯕꯤꯌꯨ꯫ ꯑꯗꯨꯒ ꯊꯧꯔꯝꯁꯤꯗ ꯃꯌꯥꯝꯅ ꯁꯄꯣꯔꯠ ꯇꯧꯕꯤꯌꯨ꯫ ꯑꯅꯧ ꯑꯅꯧꯕ ꯀ꯭ꯔꯥꯏꯝ ꯑꯞꯗꯦꯠꯁꯤꯡꯁꯨ ꯃꯔꯛꯇ ꯇꯧꯅꯕ ꯍꯣꯠꯅꯖꯔꯛꯀꯦ꯫ ꯑꯐꯕ ꯌꯥꯏꯐꯕ ꯄꯨꯝꯅꯃꯛ ꯑꯣꯏꯃꯤꯟꯅꯔꯁꯤ꯫ ꯁꯤꯒꯤ ꯂꯥꯏꯚꯇ ꯌꯥꯎꯕꯤꯔꯤꯕꯁꯤꯡ, ꯍꯌꯦꯡ ꯋꯥꯔꯤꯁꯤ ꯃꯈꯥ ꯑꯃꯨꯛ ꯄꯨꯗꯨꯅ ꯂꯥꯛꯆꯒꯦ꯫ ꯄꯨꯛꯅꯤꯡꯒꯤ ꯋꯥꯔꯣꯜꯗ ꯑꯃꯨꯛ ꯊꯦꯡꯅꯃꯤꯟꯅꯁꯤ꯫ ꯂꯣꯏꯅ ꯑꯐꯕ ꯌꯥꯏꯐꯕ ꯑꯣꯏꯃꯤꯟꯅꯁꯤ꯫ ꯉꯁꯤꯒꯤꯗꯤ ꯃꯇꯥꯡ ꯑꯁꯤꯗ ꯂꯣꯏꯁꯤꯟꯖꯕꯒꯤ ꯑꯌꯥꯕ ꯃꯌꯥꯝꯗꯒꯤ ꯂꯧꯖꯔꯤ꯫ ꯑꯗꯨꯒ ꯊꯥꯒꯠꯆꯔꯤ꯫ ꯍꯔꯤꯄ꯭ꯔꯤꯌꯥ ꯉꯁꯥꯏꯅ ꯄꯥꯈ꯭ꯔꯦ, ꯑꯗꯣ ꯍꯔꯤꯄ꯭ꯔꯤꯌꯥ ꯇꯥꯍꯧꯗꯕ ꯃꯥꯜꯂꯦ꯫ ꯑꯩ ꯍꯔꯤꯄ꯭ꯔꯤꯌꯥ ꯑꯅꯤꯔꯛ ꯁꯨꯔꯦ ꯄꯥꯖꯕ꯫ Thank you so much. ꯃꯌꯥꯝ ꯄꯨꯝꯅꯃꯛ ꯆꯦꯟꯈꯠꯈꯤꯕꯅꯤꯅ ꯄꯥꯕ ꯅꯪꯍꯧꯗꯕ ꯑꯗꯨꯝ ꯌꯥꯎꯏ꯫ ꯐꯕ ꯌꯥꯏꯐꯕ ꯑꯣꯏꯃꯤꯟꯅꯔꯁꯤ꯫ ꯄꯨꯝꯅꯃꯛꯄꯨ ꯊꯥꯒꯠꯆꯔꯤ ꯌꯥꯎꯕꯤꯕꯒꯤꯗꯃꯛ, ꯄꯨꯝꯅꯃꯛ ꯏꯀꯥꯏ ꯈꯨꯝꯅꯖꯔꯤ꯫ ꯍꯌꯦꯡ ꯑꯃꯨꯛ ꯋꯥꯔꯤ ꯃꯈꯥ ꯄꯨꯖꯔꯛꯀꯦ꯫ ꯏꯃꯥ ꯂꯩꯕꯥꯛꯅ ꯌꯥꯏꯐꯔꯦ, ꯁꯅꯥ ꯂꯩꯕꯥꯛꯅ ꯌꯥꯏꯐꯔꯦ꯫ ꯏꯃꯥ ꯂꯩꯕꯥꯛꯀꯤꯗꯃꯛ ꯍꯤꯡꯃꯤꯟꯅꯁꯤ, ꯆꯞ ꯃꯥꯟꯅꯅ ꯂꯦꯞꯃꯤꯟꯅꯁꯤ꯫ ꯏꯃꯥ ꯂꯩꯕꯥꯛꯀꯤꯗꯃꯛ ꯑꯩꯈꯣꯏ ꯄꯨꯝꯅꯃꯛ ꯑꯃꯠꯇ ꯑꯣꯏꯅ ꯊꯥꯒꯠꯆꯔꯤ, ꯄꯨꯝꯅꯃꯛꯄꯨ ꯈꯨꯔꯨꯝꯖꯔꯤ꯫